ꯊꯥꯏꯅ ꯃꯃꯥꯡꯉꯩꯒꯤ ꯂꯣꯌꯥꯂꯝꯒꯤ ꯃꯐꯝ ꯑꯃꯗ ꯈꯨꯟ ꯃꯆꯥ ꯑꯃ ꯂꯩꯔꯝꯃꯤ꯫ ꯈꯨꯜ ꯑꯗꯨꯒꯤ ꯑꯋꯥꯡ ꯊꯪꯕ ꯃꯥꯏꯀꯩꯗꯅ ꯆꯤꯡꯂꯣꯟ ꯑꯍꯨꯝ ꯂꯩꯔꯝꯃꯤ꯫ ꯍꯥꯏꯔꯤꯕ ꯆꯤꯡꯂꯣꯟꯁꯤꯡ ꯑꯁꯤ ꯂꯥꯟꯊꯣꯛꯂꯒ ꯑꯇꯣꯞꯄ ꯌꯥꯝꯅ ꯏꯅꯥꯛ ꯀꯩꯔꯥꯛ ꯈꯨꯟꯕ ꯂꯩꯕꯥꯛ ꯑꯃꯁꯨ ꯂꯩꯔꯝꯃꯤ꯫ ꯈꯨꯜ ꯑꯁꯤꯒꯤ ꯅꯨꯄꯥꯁꯤꯡ ꯍꯥꯏꯔꯤꯕ ꯆꯤꯡꯂꯣꯟ ꯑꯁꯤ ꯂꯥꯟꯊꯣꯛꯂꯒ ꯈꯔ ꯍꯦꯟꯅ ꯏꯅꯥꯛ ꯀꯩꯔꯥꯛ ꯈꯨꯟꯕ ꯂꯩꯕꯥꯛ ꯑꯁꯤꯗ ꯂꯪꯐꯩ ꯆꯠꯅꯩ, ꯂꯝ ꯀꯣꯏꯕꯣꯏ ꯀꯔꯤꯑꯣꯏ꯫ ꯍꯥꯏꯔꯤꯕ ꯈꯨꯜ ꯑꯁꯤꯗ ꯈꯣꯡꯅꯦꯝ ꯀꯧꯕ ꯌꯥꯝꯅ ꯋꯥꯡ ꯆꯥꯎꯕ ꯅꯤꯡꯊꯧꯒꯤ ꯑꯆꯥꯟꯕ ꯃꯅꯥꯏ ꯑꯃ ꯂꯩꯔꯝꯃꯤ꯫ ꯈꯣꯡꯅꯦꯝ ꯂꯥꯟ ꯆꯠꯄꯗ ꯌꯥꯝꯅ ꯍꯩꯁꯤꯡꯉꯤ꯫ ꯌꯦꯛꯅꯕ ꯍꯥꯠꯄ ꯍꯩꯕꯗ ꯃꯤꯌꯥꯝꯅ ꯁꯛ ꯈꯪꯉꯤ꯫ ꯅꯤꯡꯊꯧꯅꯁꯨ ꯌꯥꯝꯅ ꯂꯨꯅ ꯆꯥꯟꯅ ꯇꯧꯕꯤ꯫ ꯅꯤꯡꯊꯧꯅ ꯆꯥꯟꯕꯒ ꯑꯣꯏꯔꯦ, ꯃꯤꯕꯨꯗꯤ ꯍꯥꯏꯐꯦꯠ ꯎꯁꯤꯠꯇꯦ꯫ ꯃꯥꯒꯤ ꯅꯨꯄꯤꯅ ꯈꯔ ꯐꯥꯊꯒꯗ꯭ꯔꯥ ꯍꯥꯏꯔꯒ ꯃꯥꯒꯤ ꯅꯨꯄꯤꯅꯕꯨ ꯑꯃꯨꯛꯀ ꯍꯦꯜꯂꯤ꯫ ꯃꯆꯥꯁꯤꯡꯁꯨ ꯑꯗꯨ ꯃꯉꯥꯏ꯫ ꯅꯣꯡꯃ ꯅꯨꯃꯤꯗꯥꯡ ꯋꯥꯏꯔꯝ ꯑꯃ ꯈꯣꯡꯅꯦꯝꯒꯤ ꯅꯨꯄꯤ ꯊꯥꯖꯃꯥꯟꯕꯤ ꯈꯨꯜꯒꯤ ꯀꯩꯊꯦꯜ ꯃꯆꯥꯗ ꯉꯥ ꯂꯩꯕ ꯊꯣꯛꯂꯛꯏ꯫ ꯀꯩꯊꯦꯜ ꯑꯗꯨ ꯃꯤꯁꯨ ꯈꯔ ꯇꯤꯜꯂꯝꯃꯤ꯫ ꯃꯗꯨꯅꯤ ꯊꯥꯖꯃꯥꯟꯕꯤꯅ ꯍꯔꯥꯎꯖꯔꯤꯕ꯫ ꯃꯤ ꯌꯥꯝꯕ ꯃꯐꯝꯗ ꯋꯥꯖꯥꯎ ꯉꯥꯡꯕ ꯅꯨꯡꯉꯥꯏ, ꯃꯤ ꯌꯥꯝꯗ꯭ꯔꯕꯗꯤ ꯅꯨꯡꯉꯥꯏꯇꯦ꯫ ꯉꯥꯌꯣꯟꯕꯤ ꯑꯍꯨꯝ ꯃꯔꯤꯁꯨ ꯁꯨꯔꯝꯃꯤ꯫ ꯂꯩꯕ ꯂꯥꯛꯄ ꯈꯔꯒ ꯋꯥꯊꯤ ꯉꯥꯡꯉꯤ꯫ ꯃꯤꯁꯨ ꯐꯅ ꯌꯥꯝꯅ ꯌꯥꯝꯃꯤ ꯍꯥꯏꯕꯗꯨꯅꯤ꯫ ꯂꯦꯝꯕꯤ ꯃꯃꯤꯡ ꯈꯛꯇꯅꯤ, ꯂꯦꯝꯕꯗꯤ ꯁꯨꯡꯂꯦꯝ ꯂꯦꯝꯗ꯭ꯔꯦ꯫ ꯀꯩꯊꯦꯜ ꯃꯆꯥꯗꯨꯒꯤ ꯃꯅꯥꯛꯇ ꯃꯥꯒꯤ ꯃꯌꯨꯝꯅꯤ, ꯄꯣꯠ ꯂꯩꯕꯁꯨ ꯅꯠꯇꯦ꯫ ꯑꯗꯨꯝ ꯀꯩꯊꯦꯜ ꯃꯆꯥ ꯑꯁꯤꯗ ꯆꯥꯛꯇꯥꯗꯨꯅ ꯂꯩꯔꯤꯕꯅꯤ꯫ ꯂꯦꯝꯕꯤꯒ ꯊꯥꯖꯃꯥꯟꯕꯤꯒ ꯄꯨꯟꯈ꯭ꯔꯕꯗꯤ ꯅꯨꯡꯉꯥꯏꯖꯕꯤꯅꯤ꯫ ꯊꯥꯖꯃꯥꯟꯕꯤ ꯂꯥꯛꯄ ꯎꯕꯗ ꯂꯦꯝꯕꯤꯅ, "ꯍꯩꯃꯥ, ꯏꯆꯦ, ꯉꯔꯥꯡꯗꯤ ꯀꯩꯊꯦꯜꯗꯒ ꯊꯣꯛꯂꯛꯇ꯭ꯔꯦꯅ, ꯀꯌꯥꯗꯤ ꯅꯨꯡꯉꯥꯏꯇ꯭ꯔꯦ꯫ ꯏꯆꯦ ꯍꯦꯛ ꯆꯤꯛꯄꯒꯨꯝ ꯇꯧꯏ꯫" ꯊꯥꯖꯃꯥꯟꯕꯤ ꯌꯥꯝꯅ ꯂꯦꯝꯅ ꯅꯣꯛꯐꯦꯠ ꯇꯧꯔꯒ, "ꯉꯔꯥꯡꯗꯤ ꯅꯨꯡꯊꯤꯜꯗꯒꯤ ꯀꯣꯅꯨꯡꯒꯤ ꯑꯉꯝ ꯑꯊꯧ ꯈꯔ ꯂꯥꯛꯇꯅ ꯅꯨꯃꯤꯗꯥꯡ ꯋꯥꯏꯔꯝ ꯐꯥꯎꯕ ꯋꯥꯔꯤ ꯋꯥꯇꯥꯏ ꯑꯔꯨꯕ ꯈꯔ ꯑꯩꯈꯣꯏ ꯅꯨꯄꯥꯒ ꯁꯥꯟꯅꯕꯗꯨꯗ ꯁꯨꯝ ꯆꯠꯊꯣꯛꯄ ꯉꯝꯗ꯭ꯔꯕ꯫" "ꯀꯔꯤꯅꯣ ꯍꯥꯏꯔꯤꯁꯤꯕꯣ? ꯇꯥꯗꯕꯨ ꯀꯣꯅꯨꯡ ꯀꯥꯗ꯭ꯔꯕꯣ? ꯅꯠꯇ꯭ꯔꯒ ꯀꯣꯅꯨꯡꯗ ꯂꯣꯏꯗꯕ ꯋꯥꯔꯤꯒ ꯌꯨꯝꯗ ꯂꯥꯛꯂꯒ ꯁꯥꯔꯤꯕ꯭ꯔꯣ?" "ꯍꯣ, ꯅꯣꯏ ꯇꯥꯗꯗꯣ ꯃꯁꯥ ꯅꯨꯡꯉꯥꯏꯇꯦ ꯍꯥꯏꯗꯨꯅ ꯅꯍꯥꯟꯗꯒꯤ ꯆꯠꯇ꯭ꯔꯦ ꯀꯣꯅꯨꯡꯗꯀ꯫ ꯑꯗꯨꯒꯤ ꯑꯩꯁꯦ ꯉꯥ ꯑꯃꯇ ꯌꯦꯡꯁꯤꯔꯦ ꯍꯥꯏꯗꯨꯅ ꯊꯣꯛꯂꯛꯏꯕꯅꯤ꯫" ꯂꯦꯝꯕꯤꯅ ꯉꯥ ꯌꯣꯜꯂꯤꯕꯤ ꯃꯥꯒꯤ ꯃꯧ ꯃꯁꯦꯟ ꯃꯅꯥꯎ ꯊꯣꯛꯄꯤ ꯄꯁꯣꯠꯇ ꯑꯣꯟꯁꯤꯜꯂꯒ, "ꯍꯥꯏ ꯄꯁꯣꯠ, ꯅꯪꯒꯤ ꯉꯥꯗꯣ ꯑꯆꯧꯕꯒ ꯌꯥꯎꯔꯤꯕ ꯅꯠꯇ꯭ꯔꯣ? ꯌꯦꯡꯍꯜꯂꯨꯅꯦ ꯑꯝꯇ, ꯏꯆꯦ ꯊꯥꯖꯗ꯫" ꯊꯥꯖ ꯃꯥꯟꯕꯤꯗ ꯑꯃꯨꯛ ꯑꯣꯟꯁꯤꯜꯂꯛꯏ꯫ "ꯏꯆꯦ, ꯉꯥꯁꯤꯡꯁꯦ ꯆꯥꯎꯗꯤ ꯆꯥꯎꯕꯅꯤ꯫ ꯏꯆꯦꯅ ꯈꯣꯏꯗꯥꯒꯗ꯭ꯔꯥ ꯈꯪꯗꯦ, ꯑꯃꯨꯛꯇ ꯌꯦꯡꯕꯤꯌꯨꯁꯦ꯫" ꯇꯟꯖꯥ ꯑꯗꯨꯗ ꯂꯩꯁꯥꯕꯤ ꯅꯨꯄꯤ ꯃꯆꯥ ꯑꯃ ꯂꯣꯡꯊ꯭ꯔꯥꯏ ꯈꯣꯜꯂꯨꯔꯒ ꯄ꯭ꯔꯞ ꯄ꯭ꯔꯞ ꯀꯥꯔꯛꯏ꯫ ꯃꯥꯁꯨ ꯀꯩꯊꯦꯜ ꯑꯗꯣꯝꯗ ꯂꯥꯛꯏ, ꯆꯪꯂꯛꯏ꯫ ꯊꯕꯥꯅ, "ꯍꯧꯖꯤꯛꯇ ꯐꯥꯔꯛꯄ ꯉꯥꯔꯥ ꯏꯕꯦꯝꯃ ꯅꯪꯒꯤꯗꯣ?" ꯅꯨꯄꯤ ꯃꯆꯥ ꯑꯗꯨꯅ ꯈꯨꯝꯕ ꯅꯪꯗ꯭ꯔꯤꯉꯩ ꯂꯦꯝꯕꯤꯅ ꯁꯠ ꯂꯥꯎꯅ, "ꯍꯩꯃꯥ, ꯏꯆꯦ, ꯏꯅꯥꯎ ꯄꯁꯣꯠꯀꯤꯁꯦ ꯍꯥꯟꯅ ꯌꯦꯡꯉꯨꯔꯕꯅꯤꯅ ꯃꯥꯒꯤꯁꯦ ꯑꯣꯏꯅ ꯂꯩꯕꯤꯔꯣ꯫ ꯅꯨꯡꯉꯥꯏꯔꯣꯏꯗ, ꯏꯅꯥꯎ ꯄꯁꯣꯠꯅ ꯑꯃꯨꯛ ꯏꯆꯦꯅ ꯂꯩꯕꯤꯗꯧꯔꯦ, ꯍꯣꯔꯦꯟꯗꯤ ꯆꯔꯥ ꯅꯣꯡꯈꯪꯅꯔꯅꯤ ꯍꯥꯏꯗꯨꯅ ꯍꯔꯥꯎꯖꯔꯨꯔꯒ ꯂꯧꯕꯤꯗ꯭ꯔꯕꯗꯤ ꯅꯨꯡꯉꯥꯏꯔꯔꯣꯏ ꯃꯤ꯫" ꯊꯥꯖ ꯃꯥꯟꯕꯤ ꯅꯣꯛꯂꯒ, "ꯍꯣꯏꯅꯦꯍꯦ, ꯑꯗꯨꯁꯨ ꯆꯨꯝꯃꯤꯅꯦ꯫ ꯏꯕꯦꯝꯃ, ꯅꯪꯒꯤꯗꯨꯕꯨ ꯄꯤꯔꯨꯛꯂꯥ? ꯑꯗꯨ ꯑꯣꯏꯅ ꯂꯧꯔꯒꯦ꯫ ꯃꯁꯥ ꯉꯝꯗꯕꯒꯤꯅꯦ ꯄꯤꯊꯛꯀꯦ꯫" ꯉꯥꯗꯨ ꯂꯧꯔꯔꯣꯏ ꯇꯥꯕꯗ ꯃꯊ꯭ꯋꯥꯏ ꯋꯥꯔꯨꯔꯕꯤ ꯅꯨꯄꯤ ꯃꯆꯥꯗꯨ ꯄꯦꯔꯨꯛꯇꯨ ꯑꯣꯏꯅ ꯂꯧꯒꯦ ꯍꯥꯏꯔꯛꯄꯗꯒꯤ ꯈꯔꯗꯤ ꯍꯔꯥꯎꯖꯔꯝꯃꯤ꯫ ꯍꯔꯥꯎ ꯍꯔꯥꯎ ꯆꯪꯖꯔꯛꯏ꯫ ꯊꯥꯖ ꯃꯥꯟꯕꯤꯅ, "ꯐꯅꯌꯥꯝꯗꯤ ꯌꯥꯝꯃꯤꯅꯦ ꯅꯪꯒꯤ ꯄꯦꯔꯨꯛꯁꯦ꯫ ꯆꯦꯡ ꯄꯥꯝꯕ꯭ꯔꯥ? ꯐꯤꯔꯣꯟ ꯄꯥꯝꯕ꯭ꯔꯥ? ꯍꯩꯃꯥ, ꯅꯪꯒꯤ ꯉꯥꯁꯤꯡ ꯑꯁꯤꯗꯤ ꯃꯆꯥ ꯉꯥꯛꯇꯅꯤꯅ꯫ ꯉꯥꯈꯥ, ꯐꯥꯕꯧ ꯉꯥ, ꯉꯥꯕꯦꯝꯃ ꯉꯥꯛꯇꯅꯤꯅꯦ꯫ ꯑꯩꯈꯣꯏꯗꯤ ꯉꯥ ꯃꯆꯥꯗꯤ ꯆꯥꯗꯦꯅꯦ꯫ ꯐꯔꯦ ꯐꯔꯦ, ꯄꯦꯔꯨꯛꯁꯦ ꯑꯣꯏꯅ ꯂꯧꯔꯒꯦ꯫ ꯅꯪ ꯀꯔꯤ ꯑꯣꯏꯅ ꯄꯥꯝꯃꯤ ꯍꯥꯏꯔꯤꯅꯣ?" ꯂꯩꯁꯥꯕꯤ ꯃꯆꯥꯗꯨꯅ ꯇꯞꯅ, "ꯆꯦꯡ ꯆꯔꯥ ꯑꯝꯇꯗꯤ ꯄꯤꯕꯤꯌꯣ꯫" ꯂꯦꯝꯕꯤ ꯂꯥꯎꯈꯠꯂꯛꯏ꯫ "ꯆꯠꯂꯣꯍꯦ, ꯄꯦꯔꯨꯛꯄꯨ ꯄꯪꯍꯧꯗ ꯍꯧꯕꯁꯤꯕꯣ? ꯆꯦꯡ ꯆꯔꯥ ꯑꯃꯒ ꯑꯣꯟꯅꯅꯤ ꯍꯥꯏꯔꯤꯕꯗꯨꯕꯨ ꯅꯪꯕꯨ ꯉꯥꯎꯔꯕꯣ? ꯉꯥꯗꯣ ꯑꯣꯏꯅ ꯌꯣꯜꯂꯨꯔꯣ꯫ ꯑꯗꯨꯒꯅꯦ, ꯋꯥꯠꯂꯣ ꯅꯪꯒꯤ ꯆꯦꯡꯗꯣ꯫ ꯌꯥꯔꯦ, ꯅꯪꯒꯤ ꯄꯦꯔꯨꯛꯇꯨꯗꯤꯅꯦ, ꯁꯦ ꯁꯦ, ꯏꯆꯦ ꯊꯕꯥꯇꯣꯟꯒꯤ ꯃꯄꯨꯔꯣꯏꯕ, ꯂꯩꯕꯥꯛꯀꯤ ꯂꯥꯟꯃꯤ ꯃꯀꯣꯛ ꯇꯥꯗ ꯈꯣꯡꯅꯦꯝꯗꯣ ꯃꯁꯥ ꯉꯝꯗꯦ ꯍꯥꯏ꯫ ꯍꯤꯗꯥꯛꯀꯤꯅꯤ, ꯃꯃꯜ ꯂꯧꯗ꯭ꯔꯕꯁꯨ ꯀꯣꯛ ꯄꯤꯊꯣꯛꯈ꯭ꯔꯣ꯫ ꯑꯗꯨ ꯐꯥꯎꯕ ꯃꯇꯦꯡ ꯄꯥꯡꯅꯤꯡꯗ꯭ꯔꯕꯗꯤ ꯌꯥꯔꯔꯣꯏ꯫ ꯅꯣꯏ ꯅꯣꯏꯅ ꯅꯌꯨꯝ ꯅꯌꯨꯝꯗ ꯅꯨꯡꯉꯥꯏꯅ ꯇꯨꯝꯗꯨꯅ ꯆꯥꯔꯒ ꯂꯩꯔꯤꯕꯗꯣ ꯂꯥꯟꯃꯤꯁꯤꯡꯒꯤ ꯌꯥꯝꯅ ꯆꯥꯎꯕ ꯃꯄꯥꯟꯅꯅꯤ꯫ ꯃꯣꯏꯅ ꯂꯥꯟꯊꯦꯡꯅꯔꯒ ꯌꯦꯛꯅꯕꯁꯤꯡ ꯃꯥꯏꯊꯤꯕ ꯄꯤꯕꯗꯒꯤꯅꯤ꯫ ꯄꯦꯔꯨꯛ ꯄꯥꯝꯕꯤ ꯑꯃ ꯑꯅꯤꯗꯨꯗꯤ ꯅꯪꯁꯨ ꯀꯠꯊꯣꯛꯄ ꯌꯥꯏꯅ꯫" ꯀꯔꯤꯕꯨꯗꯤ ꯈꯨꯝꯂꯨꯅꯤ, ꯋꯥꯍꯩ ꯑꯃꯠꯇ ꯐꯥꯎꯕ ꯍꯥꯏꯔꯝꯗꯅ ꯊꯣꯔꯛꯂꯦ ꯅꯨꯄꯤ ꯃꯆꯥꯗꯨ꯫ ꯃꯥꯒꯤ ꯄꯦꯔꯨꯛꯇꯨꯗꯤ ꯑꯗꯨꯃꯛ ꯊꯝꯂꯝꯂꯦ꯫ ꯈꯣꯡꯀꯥꯞ ꯈꯔ ꯊꯥꯡꯗꯨꯅ ꯆꯠꯂꯕ ꯇꯨꯡ, ꯇꯨꯡꯂꯣꯝꯗꯒꯤ, "ꯏꯕꯦꯝꯃ ꯊꯥꯒꯣꯏ, ꯑꯃꯨꯛꯇ ꯉꯥꯏꯈꯣꯅꯦ ꯅꯪꯕꯣ꯫ ꯅꯪꯒꯤ ꯉꯥꯁꯤꯡ ꯑꯗꯣ ꯈꯤꯇ ꯂꯧꯒꯦꯃꯤ ꯑꯩꯕꯣ꯫" ꯂꯩꯁꯥꯕꯤ ꯃꯆꯥꯗꯨꯒꯤ ꯃꯃꯤꯡ ꯊꯥꯒꯣꯏ ꯀꯧꯏ꯫ ꯑꯣꯟꯊꯣꯔꯛꯂꯒ, "ꯍꯣꯏ ꯏꯗꯣꯝꯆꯥ, ꯑꯗꯣ ꯑꯩꯗꯤ ꯑꯆꯧꯕꯗꯤ ꯅꯠꯇꯤꯌꯦ, ꯉꯥ ꯃꯆꯥ ꯉꯥꯛꯇꯅꯤ꯫ ꯇꯨ, ꯌꯦꯡꯉꯣ, ꯉꯥꯈꯥꯒꯨꯝꯕ ꯉꯥꯛꯇꯅꯤ꯫ ꯂꯣꯡꯊ꯭ꯔꯥꯏ ꯈꯣꯟꯕꯅꯤꯅ ꯑꯆꯧꯕꯗꯤ ꯀꯌꯥ ꯐꯥꯗꯦꯗ꯫" ꯅꯨꯄꯤ ꯑꯗꯨꯅ ꯅꯣꯛꯂꯒ, "ꯍꯩꯃꯥ, ꯍꯧꯖꯤꯛꯇ ꯐꯥꯔꯛꯄ ꯐ꯭ꯔꯪ ꯐ꯭ꯔꯪ ꯆꯣꯡꯕꯗꯨꯅꯤ ꯑꯩꯅ ꯄꯥꯝꯂꯤꯕꯁꯦ꯫ ꯉꯥ ꯃꯆꯥꯗꯨꯅꯤ ꯑꯩꯅ ꯊꯑꯣꯏꯅ ꯊꯤꯔꯛꯂꯤꯕꯁꯦ, ꯉꯥꯅꯝ ꯆꯥꯒꯦ ꯍꯥꯏꯗꯨꯅ꯫ ꯑꯩꯅꯦ ꯂꯣꯏꯅ ꯂꯧꯔꯒꯦ꯫ ꯂꯥꯛꯑꯣ ꯂꯥꯛꯑꯣ, ꯌꯨꯝꯗ ꯆꯪꯉꯨꯔꯁꯤ꯫ ꯃꯃꯟꯗꯣ ꯏꯆꯥꯅ ꯄꯥꯝꯕꯗꯣ ꯍꯥꯏꯔꯣ, ꯄꯤꯔꯒꯦ꯫ ꯆꯦꯡ ꯆꯔꯥ ꯑꯅꯤ ꯑꯍꯨꯝꯁꯨ ꯍꯥꯞꯄꯤꯔꯒꯦ꯫" ꯊꯥꯒꯣꯏ ꯍꯔꯥꯎ ꯍꯔꯥꯎ ꯅꯨꯄꯤ ꯑꯗꯨꯒ ꯆꯠꯃꯤꯟꯅꯈ꯭ꯔꯦ꯫ ꯂꯦꯝꯕꯤꯅ ꯊꯕꯥꯗ ꯑꯣꯟꯁꯤꯟꯗꯨꯅ, "ꯏꯆꯦ, ꯑꯁꯤꯒꯤ ꯏꯅꯥꯛ ꯈꯨꯟꯕꯤ ꯍꯥꯏꯕꯤ ꯑꯁꯦ ꯃꯔꯟ ꯃꯊꯨꯝ ꯍꯥꯏꯔ ꯋꯥꯠꯇ ꯄꯥꯗꯅ ꯂꯩꯔꯤꯕꯅꯤ꯫ ꯌꯦꯡꯉꯨ, ꯆꯥꯕ ꯊꯛꯄꯗꯅꯦ ꯌꯥꯝꯅ ꯏꯆꯨ ꯇꯥꯖꯗꯕꯅꯤ, ꯂꯤꯛꯄꯅ ꯂꯤꯛꯄꯅ꯫ ꯑꯔꯤꯛꯄꯒꯤ ꯃꯔꯟ ꯃꯊꯨꯝ ꯁꯨꯝꯅ ꯆꯥꯏ ꯍꯥꯏꯕ ꯑꯃꯁꯨ ꯂꯩꯕꯅꯤ꯫ ꯈꯪꯗ ꯃꯥꯜꯂꯤꯅꯦ ꯃꯥꯁꯦ꯫ ꯉꯥꯁꯤꯅꯅꯦ ꯑꯆꯧꯕ ꯁꯨꯡꯆꯥ ꯍꯦꯛ ꯆꯥꯔꯣꯏ꯫ ꯃꯆꯥ ꯃꯁꯨ ꯑꯍꯣꯡꯕ ꯊꯤꯔꯒ ꯆꯥꯗꯣꯔꯤꯕꯅꯤ꯫ ꯅꯨꯡꯁꯤꯗꯦꯍꯦ ꯂꯥꯏꯃ꯫ ꯂꯩꯔꯤꯕ ꯃꯥꯟꯖꯪ ꯃꯌꯥꯝ ꯑꯗꯣ ꯁꯤꯕꯗ ꯄꯨꯕ ꯌꯥꯒꯗꯧꯕꯁꯨ ꯑꯃꯠꯇ ꯅꯠꯇꯦ꯫ ꯑꯁꯨꯛ ꯌꯥꯝꯅ ꯂꯤꯛꯂꯤꯕꯁꯤꯕꯨ ꯀꯔꯤꯒꯤꯅꯣ ꯈꯪꯗꯦꯃꯤ꯫" ꯑꯐꯕ, ꯌꯥꯝꯅ ꯄꯨꯛꯆꯦꯜ ꯆꯥꯎꯕ ꯁꯥꯗꯨꯅ ꯉꯥꯡ ꯁꯛꯂꯤ꯫ ꯊꯥꯖꯃꯥꯟꯕꯤꯅ ꯂꯦꯝꯕꯤꯗ ꯑꯣꯟꯁꯤꯜꯂꯒ ꯍꯪꯂꯛꯏ, "ꯉꯥꯏꯈꯣꯅꯦ ꯅꯪꯕꯣ, ꯀꯔꯤ ꯂꯩꯔꯝꯃꯤꯅꯣ?" ꯂꯦꯝꯕꯤ ꯇꯞꯁꯤꯟꯅꯔꯛꯏ꯫ "ꯏꯆꯦ, ꯅꯅꯥꯎ ꯅꯨꯄꯥꯗꯣ ꯍꯌꯦꯡꯗꯒꯤ ꯂꯥꯡꯐꯩ ꯆꯠꯈ꯭ꯔꯅꯤ꯫ ꯉꯥ ꯈꯔ ꯆꯥꯎꯕ ꯑꯃꯇ ꯌꯦꯡꯒꯦ ꯇꯧꯕꯅꯤ꯫" ꯊꯥꯖꯃꯥꯟꯕꯤ ꯉꯥꯌꯣꯟꯕꯤꯁꯤꯡ ꯑꯗꯨꯒꯤ ꯉꯥꯁꯤꯡ ꯑꯗꯨꯗ ꯌꯦꯡꯂꯒ, "ꯑꯁ, ꯏꯕꯦꯝꯃ, ꯑꯩꯒꯤꯗꯤꯅꯦ ꯁꯤ ꯑꯣꯏꯅ ꯂꯧꯔꯒꯦ꯫ ꯂꯦꯝꯕꯤ, ꯅꯪꯒꯤꯁꯨ ꯑꯃ ꯈꯜꯂꯣ, ꯑꯩ ꯂꯩꯕꯤꯔꯝꯂꯒꯦ꯫" "ꯌꯥꯔꯅꯤꯗ ꯏꯆꯦ꯫" "ꯌꯥꯗꯦ, ꯌꯥꯗꯦ, ꯅꯪ ꯊꯦꯡꯅꯗꯨꯅ ꯄꯦꯔꯨꯛ ꯑꯁꯤꯁꯨ ꯐꯅꯌꯥꯝ ꯂꯧꯍꯧꯔꯦ꯫ ꯌꯥꯝꯅ ꯀꯥꯟꯅꯔꯗꯧꯕꯅꯤ꯫ ꯉꯥ ꯑꯃꯈꯛꯇꯤ ꯑꯩꯅ ꯂꯩꯕ ꯌꯥꯏꯗꯅ꯫ ꯈꯜꯂꯣꯅꯦ ꯑꯃ, ꯑꯩꯁꯨ ꯆꯪꯈ꯭ꯔꯒꯦ꯫ ꯅꯣꯏ ꯇꯥꯗꯗꯣ ꯃꯁꯥ ꯉꯝꯗꯕꯅꯤꯅ ꯀꯨꯏꯅ ꯂꯩꯊꯕꯁꯨ ꯅꯨꯡꯉꯥꯏꯇ꯭ꯔꯦ꯫" ꯊꯥꯖꯃꯥꯟꯕꯤ ꯃꯥꯒꯤ ꯑꯆꯧꯕ ꯉꯥ ꯑꯃ ꯂꯩꯈ꯭ꯔꯦ, ꯑꯗꯨꯒ ꯂꯦꯝꯕꯤꯒꯤꯁꯨ ꯑꯃ ꯂꯩꯕꯤꯔꯝꯂꯦ꯫ ꯑꯁꯨꯝꯅ ꯈꯔ ꯊꯥꯛ ꯋꯥꯡꯕ ꯃꯤꯁꯤꯡꯗꯒꯤ ꯅꯤꯔꯒ ꯑꯗꯨꯝ ꯆꯥꯔꯒ ꯂꯩꯔꯕꯅꯤ ꯂꯦꯝꯕꯤꯗꯤ꯫ ꯑꯁꯨꯝꯅ ꯈꯔ ꯊꯥꯛ ꯋꯥꯡꯕ ꯃꯤꯁꯤꯡꯗꯒꯤ ꯅꯤꯔꯒ ꯑꯗꯨꯝ ꯆꯥꯔꯒ ꯂꯩꯔꯕꯤ ꯂꯦꯝꯕꯤꯅꯤ꯫ ꯈꯔ ꯉꯥꯡꯁꯤꯟ, ꯈꯔ ꯊꯥꯒꯠꯅ ꯇꯧꯗꯨꯅ꯫ ꯁꯣꯝꯗ ꯊꯥꯒꯣꯏ ꯏꯅꯥꯛ ꯈꯨꯟꯕꯤꯒꯤ ꯃꯌꯨꯝ ꯌꯧꯔꯦ꯫ ꯏꯅꯥꯛ ꯈꯨꯟꯕꯤꯅ ꯃꯆꯥꯅꯨꯄꯥ ꯃꯅꯤꯕꯨ ꯀꯧꯔꯒ, "ꯏꯕꯨꯡꯉꯣ, ꯀꯔꯣꯝꯗ ꯂꯩꯔꯤꯕꯅꯣ ꯅꯪꯕꯣ? ꯃꯥꯡꯒꯣꯟꯗꯅꯦ ꯑꯃꯨꯛꯇ ꯊꯣꯔꯛꯎ꯫ ꯉꯥꯁꯤꯡ ꯑꯁꯦ ꯍꯥꯞꯅꯕ ꯄꯥꯇ꯭ꯔ ꯑꯝꯇ ꯌꯥꯎꯔꯛꯎ꯫" ꯏꯅꯥꯛ ꯈꯨꯟꯕꯤꯅ, "ꯅꯕꯨꯡ ꯃꯅꯤꯗꯤꯅꯦ, ꯉꯥ ꯃꯆꯥ ꯉꯥꯅꯝꯁꯦ ꯌꯥꯝꯅ ꯄꯥꯝꯃꯤ꯫ ꯉꯥ ꯑꯆꯧꯕ ꯊꯣꯡꯕꯗꯒꯤꯗꯤ ꯉꯥ ꯃꯆꯥ ꯆꯥꯕꯁꯦ ꯁꯤꯅ ꯍꯦꯟꯅ ꯄꯥꯝꯃꯤ꯫ ꯃꯥꯗꯤꯅꯦ, ꯉꯥ ꯃꯆꯥ ꯆꯥꯗꯦ ꯀꯥꯏꯅ ꯍꯥꯏꯕ ꯃꯤꯁꯤꯡ ꯑꯁꯦ ꯊꯑꯣꯏꯅ ꯍꯦꯛ ꯈꯠꯅꯕ ꯉꯝꯃꯤꯅꯤ, ꯅꯨꯄꯤꯗꯧꯅ꯫" ꯃꯥꯅꯤ, ꯏꯅꯥꯛ ꯈꯨꯟꯕꯤꯒꯤ ꯑꯃꯠꯇ ꯄꯣꯛꯆꯕ ꯃꯆꯥꯅꯨꯄꯥꯅꯤ꯫ ꯏꯅꯥꯛ ꯀꯩꯔꯥꯛ ꯈꯨꯟꯕ ꯏꯃꯨꯡꯒꯤ ꯃꯆꯥ ꯑꯣꯏꯖꯔꯕꯁꯨ ꯌꯥꯝꯅ ꯆꯝꯃꯤ꯫ ꯀꯨꯆꯨ ꯀꯨꯃꯦꯟꯗꯤ ꯅꯨꯄꯥꯒꯤ ꯀꯨꯆꯨꯅꯤ꯫ ꯃꯨꯇꯛ ꯃꯒꯨꯟꯅ ꯍꯦꯜꯂꯤ ꯍꯥꯏꯗꯨꯅꯤ꯫ ꯊꯥꯒꯣꯏꯕꯨ ꯃꯥꯅ ꯌꯥꯝꯅꯗꯤ ꯈꯟꯖꯕꯅꯤ, ꯐꯣꯡꯕꯗꯤ ꯐꯣꯡꯗꯣꯛꯇꯦ꯫ ꯏꯪꯈꯣꯜꯗ ꯎꯔꯦ ꯊꯥꯒꯣꯏ ꯂꯥꯛꯄꯗꯣ꯫ ꯃꯃꯥꯅ ꯀꯧꯔꯛꯄꯗꯒꯤ ꯌꯦꯡꯊꯣꯛꯂꯨꯕꯅꯤ꯫ ꯃꯣꯟꯗ꯭ꯔꯪ ꯁꯥꯟꯅꯕ ꯍꯧꯈ꯭ꯔꯦ꯫ "ꯑꯦ, ꯊꯥꯒꯣꯏꯅꯤꯅꯦ꯫ ꯍꯩꯁ, ꯀꯔꯤ ꯅꯨꯃꯤꯠꯇ ꯐꯧ ꯁꯨꯒꯗꯕ ꯂꯩꯕꯖꯥꯠꯅꯣ? ꯑꯝꯇ ꯍꯪꯂꯨꯈꯤꯒꯦ꯫ ꯅꯨꯡꯁꯤꯕꯤꯅ ꯑꯩꯈꯣꯏ ꯌꯨꯝꯗ ꯂꯥꯎꯊꯣꯛꯇꯅ ꯂꯥꯛꯄꯁꯤꯗꯤ ꯀꯌꯥꯗꯤ ꯄꯦꯟꯖꯔꯦ ꯊꯃꯣꯏ ꯑꯁꯦ꯫" ꯅꯣꯛꯐꯦꯠ ꯅꯣꯛꯐꯦꯠ ꯃꯣꯟꯗꯥ ꯑꯃꯗꯅꯤ ꯃꯥꯅ ꯂꯥꯛꯂꯤꯕꯁꯦ꯫ ꯄ꯭ꯔꯞ ꯄ꯭ꯔꯞ ꯌꯧꯁꯤꯜꯂꯛꯏ꯫ ꯃꯃꯥꯒ ꯊꯥꯒꯣꯏꯒ ꯂꯩꯔꯤꯕ ꯃꯅꯥꯛ ꯑꯗꯣꯝꯗ ꯃꯃꯥꯅ, "ꯍꯩꯃꯥ, ꯉꯥ ꯍꯥꯞꯅꯕ ꯄꯥꯇ꯭ꯔ ꯑꯃꯇ ꯄꯨꯔꯛꯎ ꯍꯥꯏꯔꯒ ꯅꯣꯛꯐꯦꯠ ꯅꯣꯛꯐꯦꯠ ꯇꯧꯔꯒ ꯐꯝꯊꯔꯛꯏꯅꯦ ꯃꯁꯤꯗꯤꯕꯀꯣ꯫" ꯃꯅꯤ ꯏꯉꯛ ꯉꯛꯅ, "ꯑꯦ, ꯀꯔꯝ ꯀꯥꯟꯗ ꯍꯥꯏꯈ꯭ꯔꯤꯕ? ꯍꯥꯏꯁꯨ ꯍꯥꯏꯗꯅ꯫ ꯍꯩꯃꯥ, ꯌꯥꯔꯦ ꯌꯥꯔꯦ, ꯑꯩ ꯑꯗꯨꯝ ꯂꯧꯖꯔꯨꯔꯒꯦ꯫ ꯃꯁꯤꯗꯤꯅꯦ꯫ ꯊꯥꯒꯣꯏ, ꯅꯕꯨꯡꯒ ꯋꯥꯔꯤ ꯁꯥꯔꯝꯃꯨꯀꯣ꯫" ꯃꯃꯥ ꯍꯦꯛ ꯆꯪꯈꯤꯕꯒ ꯃꯅꯤꯅ ꯊꯥꯒꯣꯏꯗ ꯇꯞꯅ, "ꯃꯤꯅ ꯉꯥ ꯑꯆꯧ ꯑꯆꯧꯕ ꯐꯥꯅꯩ, ꯅꯪꯅ ꯉꯥ ꯃꯆꯥ ꯃꯆꯥ ꯉꯥꯛꯇ ꯐꯥꯔꯤꯁꯤ ꯀꯔꯤꯒꯤꯅꯣ?" "ꯑꯩꯗꯤ ꯂꯣꯡꯊ꯭ꯔꯥꯏ ꯈꯣꯟꯕ ꯈꯛꯇꯅꯤꯅ ꯉꯥ ꯑꯆꯧꯕꯗꯤ ꯐꯥꯔꯨꯏ꯫ ꯏꯟꯒꯨꯝꯕ, ꯂꯣꯡꯎꯞꯀꯨꯝꯕ ꯑꯣꯏꯔꯕꯗꯤ ꯉꯥ ꯑꯆꯧꯕꯁꯨ ꯐꯥꯒꯗꯕ꯫ ꯑꯩꯒꯤꯗꯤ ꯏꯟꯁꯨ ꯂꯩꯇꯦ꯫ ꯂꯥꯏꯕꯛ ꯐꯕ ꯅꯨꯃꯤꯠꯇ ꯂꯣꯡꯄꯥꯛꯇ ꯄꯨꯡꯀꯛ ꯆꯥꯎꯕ ꯉꯥ ꯌꯥꯎꯔꯛꯄꯒꯨꯝꯕ ꯑꯗꯨꯅꯤ꯫" ꯃꯅꯤ ꯃꯨꯔꯨꯝ ꯃꯨꯔꯨꯝ ꯁꯣꯜꯂꯤ ꯇꯞꯅ, "ꯏꯁ, ꯑꯩꯅ ꯉꯥ ꯃꯆꯥ ꯄꯥꯝꯕꯁꯤꯗ ꯉꯥ ꯃꯆꯥ ꯐꯥꯔꯤꯅꯤ ꯍꯥꯏꯗꯤ ꯍꯥꯏꯅꯤꯡꯗꯦ꯫ ꯁꯤꯗꯕꯨ ꯅꯪꯅ ꯑꯩꯕꯨ ꯅꯨꯡꯁꯤꯗꯦ ꯍꯥꯏꯕ ꯌꯥꯔꯤꯕ꯭ꯔꯕ? ꯀꯔꯤ ꯍꯥꯏꯕ ꯇꯥꯃꯅꯤ? ꯀꯩꯁꯨ ꯅꯠꯇꯦꯗ꯫ ꯅꯣꯏꯒꯤ ꯀꯔꯤ ꯅꯨꯃꯤꯠꯇ ꯐꯧ ꯁꯨꯒꯗꯕ ꯂꯩꯒꯦ ꯍꯪꯒꯦ ꯇꯧꯕ꯫ ꯑꯩꯈꯣꯏꯁꯨ ꯄꯥꯈꯪꯅꯤꯅ ꯁꯨꯝ ꯆꯠꯅꯤꯡꯕ ꯍꯥꯏꯇꯥꯔꯦ꯫ ꯍꯥꯡꯆꯤꯠ ꯅꯨꯃꯤꯗꯥꯡ ꯋꯥꯏꯔꯝ ꯁꯨꯗꯣꯏꯅꯦ꯫ ꯑꯗꯨ ꯀꯩꯒꯤꯅꯣ ꯏꯅꯥꯛ ꯑꯗꯨ ꯌꯥꯝ ꯈꯨꯜꯂꯒ ꯃꯤꯒꯤ ꯐꯧ ꯁꯨꯕꯗ ꯆꯠꯅꯤꯡꯉꯤꯁꯤꯕꯣ? ꯑꯩꯅ ꯍꯧꯖꯤꯛꯇ ꯍꯥꯏꯈꯤꯕꯗꯣ ꯅꯪ ꯇꯥꯍꯧꯗꯦ? ꯑꯩꯈꯣꯏꯁꯨ ꯄꯥꯈꯪꯅꯤ ꯀꯩꯅꯣ, ꯁꯛ ꯊꯤꯖꯔꯁꯨ꯫ ꯑꯣ, ꯍꯣꯏ꯫ ꯍꯥꯡꯆꯤꯠꯇꯣ ꯅꯨꯃꯤꯗꯥꯡ ꯏꯃꯥꯟꯅꯕꯤ ꯃꯌꯥꯝ ꯑꯃꯁꯨ ꯀꯕꯣꯛꯁꯨ ꯄꯣꯛꯀꯅꯤ꯫ ꯍꯌꯦꯡ ꯆꯨꯍꯤ ꯁꯨꯝꯗꯣꯏꯅꯦꯕ꯫ ꯑꯗꯨꯒ ꯀꯕꯣꯛ ꯆꯥꯗꯣꯏꯅꯤ꯫ ꯅꯨꯃꯤꯗꯥꯡꯗ ꯂꯥꯛꯑꯣ꯫ ꯁꯛ ꯊꯤꯔꯁꯨ ꯄꯥꯈꯪꯅꯤꯅ ꯑꯗꯨꯝ ꯂꯥꯛꯇꯣꯏꯅꯤ꯫ ꯍꯣꯏ꯫ ꯃꯅꯤ ꯈꯣꯏꯗꯧ ꯁꯥꯎꯒꯠꯅ ꯃꯨꯔꯨꯝ ꯃꯨꯔꯨꯝ ꯁꯣꯜꯂꯤ꯫ ꯇꯥꯃꯅꯤꯕꯨ ꯀꯅꯥꯅ ꯊꯤ ꯍꯥꯏꯔꯤꯅꯣ? ꯑꯁꯨꯛ ꯃꯒꯨꯟ ꯂꯩꯔꯤꯁꯤꯗꯤ ꯀꯥꯏꯅ ꯍꯥꯏꯔꯛꯇꯦꯅꯦ꯫ ꯃꯁꯤꯒꯤ ꯅꯨꯄꯤ ꯃꯆꯥꯁꯦ ꯈꯨꯄꯥꯛꯅꯤ ꯊꯥꯖꯤꯟꯗꯅ꯫ ꯃꯀꯣꯛꯇ ꯃꯈꯨꯠ ꯑꯣꯏꯗꯨꯅ ꯍꯥꯏꯐꯦꯠ ꯅꯥꯜꯂꯒ ꯅꯣꯛꯐꯦꯠ ꯇꯧꯔꯒ ꯈꯟꯖꯩ꯫ ꯏꯁ, ꯈꯨꯄꯥꯛꯅ ꯊꯥꯖꯤꯟꯕ ꯀꯥꯏꯅ ꯉꯝꯁꯨ ꯉꯝꯃꯣꯏꯗꯕꯗ ꯋꯥꯊꯤꯗꯤꯕ꯫ ꯇꯥꯟꯖꯥꯗꯨꯗ ꯏꯅꯥꯛ ꯈꯨꯟꯕꯤꯁꯨ ꯊꯣꯔꯛꯂꯤ꯫ ꯏꯕꯦꯝꯃ, ꯁꯦ ꯁꯦ, ꯉꯥꯒꯤ ꯃꯃꯜ ꯑꯁꯦ ꯋꯥꯠꯄ꯭ꯔꯥ ꯍꯥꯄꯛꯈꯣꯔꯥ? ꯁꯦ, ꯁꯤꯅ ꯆꯦꯅꯤ꯫ ꯅꯕꯣꯛꯇꯤ ꯑꯅꯥ ꯑꯌꯦꯛ ꯌꯥꯎꯗꯦꯀꯣ? ꯍꯌꯦꯡꯂ ꯍꯪꯆꯤꯠꯂ ꯑꯃ ꯑꯩꯁꯨ ꯂꯥꯛꯀꯦ꯫ ꯍꯣꯏ, ꯏꯗꯣꯝꯆꯥ꯫ ꯃꯅꯤꯅ ꯉꯥꯒꯤ ꯃꯃꯜꯗꯣ ꯌꯥꯔꯕ ꯍꯥꯏꯔꯒ ꯀꯔꯤꯝꯇ ꯈꯨꯝꯗꯦꯅꯦ꯫ ꯌꯥꯔꯅꯤꯌꯦ꯫ ꯏꯅꯥꯛ ꯈꯨꯟꯕꯤꯅ ꯅꯣꯛꯂꯒ, "ꯍꯪꯆꯤꯠꯇꯣ ꯅꯕꯨꯡꯁꯦ ꯉꯟꯇꯥꯅ ꯊꯥꯔꯛꯀꯦ ꯏꯕꯦꯝꯃ꯫ ꯌꯨꯝꯗꯒꯗꯤ ꯆꯦꯡ ꯆꯔꯥ ꯑꯃꯠꯇꯅꯦ ꯁꯨꯝꯕꯟꯗ ꯁꯨ ꯍꯥꯏꯕꯁꯦ ꯌꯥꯕꯤꯄꯣꯠ ꯅꯠꯇꯦ꯫ ꯑꯗꯣ ꯈꯔ ꯌꯥꯝ ꯁꯨꯍꯜꯂꯨꯀꯣ꯫ ꯃꯥꯅꯦ, ꯐꯧ ꯁꯪꯃꯥꯏꯕ ꯁꯨꯍꯜꯂꯨꯀꯣ꯫" ꯊꯥꯒꯣꯏ ꯅꯣꯛꯐꯦꯠ ꯇꯧꯔꯒ, "ꯍꯣꯏ, ꯏꯗꯣꯝꯆꯥ꯫" ꯃꯅꯤꯅ, "ꯑꯦ, ꯈꯨꯕꯥꯛꯁꯦ ꯏꯁꯤꯡ ꯍꯥꯜꯂꯒ ꯄꯣꯛꯊꯣꯛꯑꯗꯤ? ꯑꯉꯥꯡ ꯅꯪꯅ ꯆꯥꯛ ꯏꯟꯕ ꯇꯥꯕ꯫ ꯁꯤꯗꯗꯤ ꯍꯣꯏ ꯍꯥꯏꯔꯛꯑꯣꯏꯅꯦ꯫" "ꯑꯣ, ꯑꯩꯈꯣꯏꯗꯤꯅꯦ ꯐꯧ ꯁꯪꯕꯥꯏ ꯁꯪꯕꯥꯏ ꯁꯨꯔꯛꯏ, ꯀꯩꯁꯨ ꯇꯧꯗꯦꯀꯣ꯫" ꯏꯅꯥꯛ ꯈꯨꯟꯕꯤꯅ ꯍꯥꯏꯔꯛꯄꯅꯤ꯫ ꯊꯥꯒꯣꯏꯅ ꯑꯃꯨꯛ, "ꯏꯗꯣꯝꯆꯥ, ꯑꯩ ꯑꯃꯨꯛ ꯆꯠꯂꯒꯦ, ꯊꯦꯡꯉꯦ꯫" ꯏꯅꯥꯛ ꯈꯨꯟꯕꯤ ꯊꯥꯒꯣꯏꯕꯨ ꯊꯤꯟꯗꯣꯛꯄꯤꯔꯛꯏ꯫ ꯃꯅꯤ ꯇꯞꯂꯤ ꯇꯞꯂꯤ ꯏꯟꯅꯔꯛꯏ꯫ "ꯏꯕꯨꯡꯉꯣ, ꯅꯆꯟꯁꯦ ꯄꯣꯠ ꯆꯩꯁꯨ ꯌꯥꯝꯃꯤ, ꯌꯨꯝ ꯐꯥꯎꯗ ꯊꯤꯟꯕꯤꯌꯨꯁꯦ, ꯅꯪ ꯇꯟꯕ꯭ꯔꯥ?" ꯃꯅꯤ ꯊꯃꯣꯏꯗ ꯄ꯭ꯔꯣꯛ ꯄ꯭ꯔꯣꯛ ꯆꯥꯛꯄꯒ ꯂꯣꯏꯅꯅ ꯍꯔꯥꯎꯖꯩ, ꯈꯟꯖꯩ, "ꯑꯁ, ꯑꯩꯈꯣꯏ ꯃꯥꯁꯤꯗꯤꯕꯀꯣ, ꯇꯟꯕ ꯍꯥꯏꯗ꯭ꯔꯁꯨ ꯊꯤꯟꯕꯤꯔꯨꯆꯣ ꯍꯥꯏꯕꯗ ꯂꯣꯏꯁꯤꯟꯕ ꯌꯥꯕꯁꯦ꯫" ꯄꯥꯝꯗꯤ ꯄꯥꯝꯕ, ꯄꯥꯝꯗꯕ ꯁꯥꯔꯒ ꯃꯅꯤꯅ ꯍꯥꯏꯔꯛꯏ, "ꯏꯪꯈꯣꯜꯗꯕꯨꯗꯤ ꯊꯕꯛꯇꯤ ꯂꯩꯍꯧꯕꯅꯤ꯫ ꯍꯣꯏ, ꯊꯤꯟꯕꯤꯔꯨꯔꯒꯦ꯫" ꯊꯥꯒꯣꯏꯅ, "ꯌꯥꯔꯅꯤꯗ꯫" "ꯌꯥꯗꯦ, ꯑꯩꯈꯣꯏꯗꯤ ꯍꯥꯏꯕ ꯌꯥꯝ ꯏꯟꯖꯕꯗꯣ꯫ ꯏꯃꯥꯅꯕꯨ ꯍꯥꯏꯔꯕꯗꯤ ꯑꯩꯈꯣꯏꯗꯤ ꯍꯌꯦꯡꯋꯥꯏ ꯅꯨꯄꯤꯒꯁꯦ ꯇꯞ ꯇꯥꯈꯩ ꯐꯨꯗꯗꯣꯏꯅꯤ꯫" "ꯍꯣ, ꯌꯥꯔꯦ, ꯌꯥꯔꯦ, ꯈꯪꯖꯔꯦ, ꯈꯪꯖꯔꯦ, ꯂꯦꯡꯕꯤꯔꯣ꯫" "ꯑꯦ, ꯇꯥꯜꯂꯦ ꯍꯦꯛꯇ꯫" ꯃꯅꯤꯒ ꯊꯥꯒꯣꯏꯒꯗꯨ ꯂꯥꯛꯃꯤꯟꯅꯔꯦ꯫ ꯉꯁꯥꯏ ꯃꯈꯩꯗꯤ ꯃꯃꯥ ꯌꯥꯎꯕꯒꯤ ꯋꯥ ꯈꯔ ꯉꯥꯡꯖꯕꯒꯤ ꯋꯥꯅꯤ꯫ ꯍꯧꯖꯤꯛꯇꯤ ꯇꯨꯃꯤꯟ ꯇꯨꯃꯤꯟ ꯆꯠꯅꯩ ꯑꯅꯤꯗꯣ꯫ ꯊꯥꯒꯣꯏꯕꯨꯗꯤ ꯏꯆꯝ ꯆꯝꯅ ꯑꯗꯨꯝ ꯆꯠꯂꯤ꯫ ꯃꯅꯤꯗꯤ ꯋꯥꯈꯜ ꯈꯟꯕ ꯂꯦꯞꯇꯦ꯫ "ꯑꯩꯈꯣꯏꯅꯤꯈꯛ ꯆꯠꯂꯤꯉꯩꯁꯤꯗ ꯋꯥꯔꯤ ꯈꯔꯗꯤ ꯁꯥꯕ ꯌꯥꯕꯅꯤ꯫ ꯑꯗꯨꯕꯨ ꯀꯔꯤ ꯋꯥꯔꯤꯅꯣ ꯁꯥꯗꯣꯏꯁꯤꯕꯣ? ꯑꯗꯨꯅꯤꯅꯦ ꯂꯨꯔꯤꯁꯦ꯫" ꯃꯅꯤꯅ ꯊꯥꯒꯣꯏꯗ ꯐꯥꯒꯤ ꯑꯣꯏ ꯀꯔꯤ ꯑꯣꯏ ꯅꯣꯛꯐꯦꯠ ꯇꯧꯔꯒ, "ꯊꯥꯒꯣꯏ, ꯑꯩꯁꯦ ꯁꯛ ꯌꯥꯝ ꯊꯤꯕ꯭ꯔꯣ?" ꯊꯥꯒꯣꯏ ꯃꯃꯥꯏꯗꯤ ꯂꯩꯁꯤꯜꯂꯛꯇꯦ, ꯂꯝꯕꯤꯗ ꯑꯗꯨꯝ ꯌꯦꯡꯂꯒ ꯍꯥꯏꯔꯛꯏ, "ꯊꯤꯗꯦꯗ꯫" "ꯏꯁ, ꯌꯦꯡꯁꯨ ꯌꯦꯡꯗꯅ꯫ ꯁꯦ, ꯑꯩꯉꯣꯟꯗ ꯌꯦꯡꯉꯨ, ꯑꯗꯨꯒ ꯍꯥꯏꯔꯛꯑꯣꯕ꯫ ꯑꯁꯦꯡꯕꯗꯤ ꯍꯥꯏꯔꯛꯎꯀꯣ꯫ ꯑꯣꯏꯗꯕ ꯉꯥꯡꯉꯗꯤꯅꯦ, ꯑꯩꯗꯤ ꯌꯥꯝ ꯁꯥꯎꯅꯤ꯫" ꯊꯥꯒꯣꯏ ꯐꯠ ꯌꯦꯡꯁꯤꯜꯂꯛꯏ, ꯑꯗꯨꯒ, "ꯊꯤꯗꯦꯗ꯫ ꯀꯨꯆꯨꯕꯨꯗꯤ ꯃꯨꯏ, ꯑꯗꯣ ꯃꯇꯤꯛ ꯃꯒꯨꯟꯗꯤ ꯂꯩ꯫ ꯔꯤꯄꯤꯠ꯫ ꯊꯤꯗꯦꯗ꯫ ꯀꯨꯆꯨꯕꯨꯗꯤ ꯃꯨꯏ, ꯑꯗꯣ ꯃꯇꯤꯛ ꯃꯒꯨꯟꯗꯤ ꯂꯩꯌꯦ꯫ ꯀꯨꯆꯨ ꯉꯧꯔꯕꯁꯨ ꯇꯤꯟꯊ꯭ꯔꯣꯛ ꯑꯁꯤꯕ ꯃꯥꯟꯕ ꯃꯤꯁꯨ ꯑꯗꯨꯝ ꯂꯩ꯫ ꯇꯥ ꯃꯅꯤꯗꯤ ꯑꯊꯤꯕ ꯆꯤꯡꯗꯦꯗ꯫" ꯃꯅꯤ ꯌꯥꯇꯣꯟꯗꯤ ꯎꯠꯇꯦ, ꯍꯔꯥꯎꯅ ꯅꯣꯛꯐꯦꯠ ꯇꯧꯔꯒ, "ꯍꯥ, ꯑꯁꯦꯡꯕꯒꯤ? ꯍꯌꯦꯡꯋꯥꯏ ꯅꯨꯡꯁꯤꯅ ꯊꯝꯕꯤꯒꯦ꯫ ꯑꯗꯨ ꯑꯣꯏꯔꯗꯤ ꯁꯤꯗꯕꯨ ꯅꯪꯅ ꯑꯩ ꯅꯨꯡꯁꯤꯗꯦ ꯍꯥꯏꯕ ꯌꯥꯕ꯭ꯔꯕ?" ꯊꯥꯒꯣꯏ ꯃꯃꯤꯠꯇꯨ ꯂꯥꯎꯊꯣꯛꯂꯒ, "ꯀꯔꯤꯕꯨꯅꯣ ꯍꯥꯏꯁꯦ?" "ꯑꯉꯥꯡꯅ ꯈꯪꯉꯔꯣꯏ ꯁ꯭ꯋꯥꯏ ꯃꯇꯥꯡꯁꯤꯗꯤ꯫ ꯇꯨꯃꯤꯟꯅ ꯑꯗꯨꯝ ꯇꯥꯔꯣ꯫ ꯑꯩꯅ ꯍꯥꯏꯗꯤ ꯏꯆꯝ ꯆꯝꯅ ꯅꯕꯨꯡ ꯑꯃ ꯑꯣꯏꯅ ꯑꯩꯅ ꯊꯤꯕ꯭ꯔꯥ ꯀꯥꯏꯅꯀ ꯄꯨꯛꯅꯤꯡ ꯅꯨꯡꯁꯤꯅ ꯍꯪꯖꯕꯗ, ꯏꯆꯜ ꯏꯕꯦꯝꯃꯅ ꯃꯕꯨꯡꯁꯦ ꯃꯊ꯭ꯋꯥꯏ ꯅꯨꯡꯉꯥꯏꯈꯤꯔꯣꯏ ꯈꯟꯗꯨꯅ ꯊꯤꯗꯦꯗ ꯀꯥꯏꯅ ꯍꯥꯏꯔꯛꯄꯗꯣ ꯅꯨꯡꯁꯤꯕꯒꯤ ꯅꯠꯇ꯭ꯔꯣ? ꯑꯗꯨ ꯍꯥꯏꯕꯅꯤꯗ꯫" ꯌꯥꯔꯅꯤ꯫ ꯑꯩ ꯌꯨꯝ ꯌꯧꯔꯦ꯫ ꯑꯩ ꯆꯪꯈ꯭ꯔꯒꯦ꯫" "ꯆꯪꯍꯧꯔꯣ, ꯆꯪꯍꯧꯔꯣ꯫" ꯊꯣꯡꯒꯥꯜꯗ ꯃꯁꯨ ꯅꯨꯄꯤ ꯍꯜꯂꯛꯄ ꯉꯥꯏꯔꯝꯕꯤ ꯃꯕꯣꯛꯅ, "ꯍꯩꯃꯥ, ꯃꯥꯕꯨꯁꯨ ꯊꯤꯟꯕꯤꯔꯛꯂꯒ ꯉꯥꯏꯍꯥꯛꯇ ꯆꯪꯉꯨꯁꯤ, ꯐꯝꯈꯣ ꯀꯥꯏꯅ ꯍꯥꯏꯗꯦꯅꯦ ꯃꯁꯤꯗꯤ꯫" ꯃꯅꯤ ꯊꯥꯒꯣꯏꯒꯤ ꯃꯕꯣꯛꯇ ꯑꯃꯨꯛ ꯑꯣꯟꯁꯤꯜꯂꯛꯏ꯫ "ꯑꯗꯨꯅꯤꯕꯣ, ꯅꯁꯨ ꯅꯨꯄꯤꯁꯦ ꯃꯕꯨꯛ ꯌꯥꯝ ꯐꯠꯇꯦ, ꯌꯥꯝ ꯂꯤꯛꯏ꯫" ꯊꯥꯒꯣꯏꯗ ꯈꯛꯇꯅꯤ ꯃꯅꯤꯅ ꯋꯥ ꯉꯥꯡꯕꯗ ꯀꯟꯅ ꯉꯥꯡꯕ ꯉꯝꯗ꯭ꯔꯤꯕꯁꯦ꯫ ꯑꯇꯩꯗꯗꯤ ꯀꯕꯣꯛ ꯄꯣꯛꯄꯅꯤ ꯃꯥꯒꯤ ꯃꯆꯤꯟꯁꯦ꯫ ꯃꯕꯣꯛꯅ, "ꯂꯥꯛꯑꯣ, ꯂꯥꯛꯑꯣ, ꯏꯁꯤꯡꯅꯦ ꯈꯨꯖꯥꯏ ꯑꯃꯇ ꯑꯣꯏꯔꯕꯁꯨ ꯊꯛꯈꯣ꯫" ꯑꯁꯨꯝꯅ ꯉꯥꯏꯍꯥꯛ ꯐꯝꯃꯤ꯫ ꯊꯥꯒꯣꯏ ꯏꯁꯤꯡ ꯂꯧꯕ ꯆꯪꯈ꯭ꯔꯦ꯫ ꯏꯁꯤꯡ ꯑꯗꯨ ꯄꯨꯊꯣꯔꯛꯇꯨꯅ ꯃꯅꯤꯗ ꯄꯤ꯫ ꯁꯣꯝꯗ ꯃꯅꯤꯗꯤ ꯍꯔꯥꯎꯕꯗ ꯏꯁꯤꯡ ꯑꯗꯨ ꯌꯥꯝꯅ ꯍꯥꯎꯅ ꯊꯛꯂꯒ, "ꯑꯕꯣꯛ, ꯈꯣꯡꯅ ꯁꯥꯡꯅ ꯂꯥꯛꯄꯒꯤꯔ ꯀꯔꯤꯅꯣ ꯈꯪꯗꯦ, ꯍꯥꯎꯈ꯭ꯔꯦ ꯏꯁꯤꯡꯁꯦ꯫" ꯉꯥꯏꯍꯥꯛ ꯋꯥꯔꯤ ꯋꯥꯇꯥꯏ ꯁꯥꯟꯅꯔꯕ ꯇꯨꯡꯗ ꯃꯅꯤꯁꯨ ꯆꯠꯈ꯭ꯔꯦ꯫ ꯁꯣꯝꯗ ꯈꯣꯡꯅꯦꯝꯍꯣꯏꯒꯤ ꯏꯃꯨꯡꯗꯁꯨ ꯊꯥꯖꯃꯥꯟꯕꯤꯅ ꯃꯥꯒꯤ ꯅꯨꯄꯥꯒꯤꯗꯃꯛꯇ ꯄꯦꯔꯨꯛꯇꯨ ꯐꯨꯠꯂꯤ꯫ ꯃꯥꯒꯤ ꯅꯨꯄꯥꯅ, "ꯅꯪꯒꯤ ꯄꯦꯔꯨꯛꯇꯣ ꯑꯣꯟꯊꯣꯛꯅꯁꯨ ꯌꯥꯝꯈ꯭ꯔꯦ꯫ ꯃꯃꯜꯕꯨ ꯐꯅꯌꯥꯝ ꯂꯧꯔꯝꯃꯅꯤꯅꯦ꯫" ꯊꯕꯥ ꯅꯣꯛꯂꯒ, "ꯀꯗꯥꯏꯗꯒꯤꯅꯣꯗ? ꯂꯦꯝꯕꯤ ꯊꯦꯡꯅꯗꯨꯅ ꯃꯥꯅ ꯍꯥꯏꯅꯕꯗꯒꯤ ꯑꯅꯥꯕꯒꯤꯅꯤ ꯍꯥꯏꯗꯨꯅ ꯃꯃꯜꯒ ꯑꯃꯠꯇ ꯄꯤꯈꯤꯗ꯭ꯔꯦꯗ꯫" ꯈꯣꯡꯅꯦꯝꯅ ꯏꯉꯛ ꯉꯛꯅ, "ꯑꯦ, ꯀꯅꯥꯅꯣꯅꯦ? ꯑꯣꯟꯊꯣꯛꯅ ꯄꯨꯛꯆꯦꯜ ꯆꯥꯎꯈ꯭ꯔꯦꯗ꯫" "ꯄꯨꯛꯆꯦꯜ ꯆꯥꯎꯕ ꯅꯠꯇꯦꯗ, ꯆꯦꯡ ꯆꯔꯥ ꯑꯃꯗꯤ ꯄꯤꯌꯨ ꯍꯥꯏꯕꯅꯤ꯫ ꯂꯦꯝꯕꯤꯅ ꯌꯥꯔꯦ, ꯑꯅꯥꯕꯒꯤꯅꯤ ꯍꯥꯏꯔꯨꯕ꯫ ꯑꯗꯨꯗꯒꯤ ꯑꯗꯨꯝ ꯍꯟꯈ꯭ꯔꯦ꯫ ꯍꯣ, ꯃꯅꯤꯡꯒꯤ ꯊꯥꯒꯣꯏ ꯍꯥꯏꯕꯤ ꯂꯩꯁꯥꯕꯤ ꯃꯆꯥꯗꯣ꯫" ꯈꯣꯡꯅꯦꯝ ꯌꯥꯝꯅ ꯎꯁꯤꯠ ꯊꯑꯣꯏꯗꯅ ꯍꯥꯏꯔꯛꯏ, "ꯑꯣ, ꯄꯤꯔꯨꯅꯨ ꯑꯗꯨꯗꯤ꯫ ꯃꯣꯏꯒꯤ ꯃꯃꯥꯒ ꯃꯄꯥꯒꯗꯣ ꯃꯤ ꯎꯁꯤꯠꯇꯕꯅꯤ꯫ ꯍꯧꯖꯤꯛꯄꯨꯗꯤ ꯁꯤꯈ꯭ꯔꯦ꯫ ꯍꯥꯟꯅ ꯍꯤꯡꯂꯤꯉꯩ ꯃꯇꯝꯗ ꯃꯤ ꯌꯥꯝ ꯎꯁꯤꯠꯇꯕꯅꯤ꯫ ꯃꯆꯥꯅꯨꯄꯤꯗꯨꯁꯨ ꯂꯥꯏꯅ ꯋꯥꯔꯛꯇꯅ ꯂꯝꯁꯤ ꯁꯤꯔꯤꯗꯨꯅꯤ꯫" ꯁꯣꯝꯗꯅ ꯑꯃꯨꯛ ꯂꯦꯝꯕꯤꯍꯣꯏꯒꯤ ꯏꯃꯨꯡꯗꯅꯤ꯫ ꯂꯦꯝꯕꯤꯅ ꯃꯥꯒꯤ ꯅꯨꯄꯥ ꯏꯕꯣꯆꯧꯕꯗ, "ꯅꯨꯄꯥ, ꯂꯥꯡꯐꯩ ꯆꯠꯄꯗ ꯃꯥꯟꯆꯥꯡ ꯈꯔ ꯌꯥꯝ ꯄꯨꯔꯛꯎꯀꯣ꯫ ꯑꯩꯗꯤ ꯅꯪ ꯍꯜꯂꯛꯇ꯭ꯔꯤ ꯐꯥꯎꯕ ꯁꯣꯠꯂꯒ ꯑꯗꯨꯝ ꯆꯥꯔꯝꯗꯣꯏꯅꯤ꯫ ꯑꯉꯥꯡꯕꯨ ꯁꯦꯟꯅꯒꯗ꯭ꯔꯥ? ꯌꯨꯝꯒꯤ ꯊꯕꯛꯄꯨ ꯇꯧꯒꯗ꯭ꯔꯥ? ꯑꯩꯗꯤ ꯊꯕꯛ ꯁꯨꯕ ꯉꯝꯗꯦꯕ꯫" "ꯏꯁ, ꯍꯥꯏ ꯍꯥꯏ, ꯋꯥꯍꯩ ꯋꯥꯇꯥꯁꯤꯗꯤ꯫ ꯆꯥꯛꯌꯣꯝꯗꯣ ꯈꯔ ꯌꯥꯝ ꯌꯣꯝꯃꯨ꯫ ꯋꯥꯗꯣ ꯀꯣꯟꯅ ꯉꯥꯡꯉꯨ꯫ ꯆꯦꯡꯄꯥꯛꯇꯨꯁꯨꯅꯦ, ꯈꯔ ꯌꯥꯝ ꯍꯥꯞꯄꯨ꯫" ꯆꯥꯛꯌꯣꯝꯗꯤ ꯌꯥꯝꯅ ꯌꯣꯝꯅꯤꯡꯉꯥꯏ ꯂꯩꯇꯤꯌꯦ꯫ ꯏꯁ, ꯀꯌꯥꯝ ꯂꯥꯞꯄ ꯃꯐꯝ ꯑꯣꯏꯗꯅ꯫ "ꯍꯩ, ꯆꯤꯡꯗꯨꯝ ꯃꯆꯥꯁꯦ ꯇꯝꯅꯕ ꯍꯥꯏꯅꯕꯤ ꯃꯐꯝꯅꯤ꯫ ꯑꯁꯤ ꯐꯥꯎꯔꯒ ꯆꯠꯂꯕꯨꯗꯤ ꯏꯅꯛ ꯅꯛꯄ ꯄꯣꯠꯅꯤ꯫ ꯑꯗꯨꯕꯨ ꯃꯤꯅ ꯍꯥꯏꯅꯕ ꯃꯐꯝꯅꯤꯅ ꯆꯠꯄ ꯇꯜꯂꯤ꯫ ꯑꯇꯣꯞꯄ ꯆꯤꯡꯗꯣꯜ ꯑꯁꯤꯗ ꯀꯥꯔꯒ ꯀꯣꯏꯔꯒ ꯆꯠꯀꯗꯧꯔꯤꯕꯅꯤ꯫ ꯌꯥꯝꯅ ꯂꯥꯡꯒꯅꯨꯀꯣ꯫" "ꯏꯃꯥ ꯏꯄꯦꯝꯃ, ꯃꯤꯠꯅ ꯈꯣꯡꯅ ꯎꯔꯨꯕꯁꯨ ꯅꯠꯇꯕꯗꯨꯕꯨ꯫ ꯀꯔꯤꯁꯨꯅꯦ ꯇꯧꯏ ꯇꯥꯗꯦꯁꯦ꯫" "ꯍꯥꯏ, ꯀꯩꯁꯨ ꯇꯧꯗ꯭ꯔꯤꯕꯗꯣ ꯆꯠꯇꯕꯒꯤꯅꯤꯅꯦ꯫ ꯆꯠꯄꯨ ꯆꯠꯂꯨꯔꯕꯗꯤ ꯑꯗꯨꯃꯛ ꯀꯩꯅꯣꯝꯃ ꯇꯧꯔꯛꯀꯗꯧꯔꯤꯕꯅꯤ꯫" ꯑꯅꯤꯗꯨ ꯉꯥꯡꯅ ꯉꯥꯡꯅ ꯄꯣꯊꯥꯅꯈ꯭ꯔꯦ꯫ ꯃꯊꯪꯒꯤ ꯅꯨꯃꯤꯠꯅꯤ꯫ ꯏꯕꯣꯆꯧ ꯂꯥꯡꯐꯩ ꯆꯠꯅꯕ ꯊꯣꯔꯛꯂꯤ, ꯂꯩꯀꯥꯏꯒꯤ ꯑꯀꯤ ꯑꯈꯪ ꯂꯩꯇꯕ ꯅꯍꯥ ꯈꯔꯒ ꯂꯣꯏꯅꯅ꯫ ꯆꯠꯅꯕ ꯂꯝꯕꯤ ꯍꯥꯏꯅꯔꯤ ꯅꯍꯥꯁꯤꯡ ꯑꯗꯨꯅ, "ꯑꯦ, ꯇꯥꯏꯕꯣꯆꯧ, ꯑꯁꯤꯒꯤ ꯆꯤꯡ ꯃꯆꯥꯁꯤꯔꯣ ꯍꯥꯏꯁꯦ? ꯀꯩꯝꯇ ꯇꯧꯗꯕꯅꯤꯍꯦ꯫ ꯏꯁ, ꯉꯔꯥꯡ ꯅꯨꯃꯤꯗꯥꯡ ꯋꯥꯏꯔꯝ ꯑꯗꯨꯗꯁꯨ ꯑꯩꯈꯣꯏ ꯃꯌꯥꯝ ꯑꯗꯨꯗ ꯍꯩ ꯍꯦꯛꯄ ꯑꯩꯈꯣꯏ ꯏꯕꯣꯛꯍꯣꯏꯅꯗꯤ ꯍꯥꯠꯀꯦ ꯇꯧꯏ꯫ ꯑꯗꯨꯗ ꯆꯪꯉꯦ ꯍꯥꯏꯗꯨꯅ ꯀꯩꯝ ꯇꯧꯗꯦꯀꯣ, ꯑꯩꯈꯣꯏ ꯍꯜꯂꯛꯏꯁꯤꯅꯤ꯫" ꯑꯃꯅ ꯑꯃꯨꯛ, "ꯑꯁ, ꯂꯝꯕꯤ ꯀꯣꯏꯊꯣꯛꯑꯒ ꯆꯠꯂꯒ ꯋꯥꯅꯕꯅꯤꯗ꯫ ꯇꯥꯏꯕꯣꯆꯧ, ꯑꯇꯦꯟꯕ ꯂꯝꯕꯤ ꯑꯁꯤꯗ ꯑꯗꯨꯝ ꯆꯠꯂꯁꯤꯗ, ꯀꯩꯁꯨ ꯇꯧꯗꯕꯅꯦꯃꯤ꯫" ꯂꯦꯝꯕꯤꯅꯁꯨ, "ꯑꯗꯨꯅꯤ ꯏꯕꯨꯡꯉꯣ, ꯑꯩꯅꯁꯨ ꯍꯥꯏꯕꯅꯤ, ꯅꯣꯏ ꯇꯥꯗꯁꯤꯅꯅꯦ ꯁꯨꯡꯌꯥ ꯍꯦꯛ ꯌꯥꯗꯦ꯫" ꯃꯌꯥꯝꯅ ꯉꯥꯡꯁꯤꯜꯂꯛꯄꯗꯨꯗ ꯏꯕꯣꯆꯧꯕ ꯈꯨꯝꯐꯝ ꯈꯪꯗ꯭ꯔꯦ, ꯑꯗꯨꯃꯛ ꯌꯥꯈ꯭ꯔꯦ꯫ ꯃꯥꯅ ꯄꯥꯝꯗꯕ ꯂꯝꯕꯤ ꯑꯗꯨꯗ ꯁꯥꯎꯕꯤꯡ ꯁꯥꯎꯕꯤꯡ ꯑꯗꯨꯃꯛ ꯆꯠꯄ ꯍꯧꯔꯝꯃꯤ꯫ ꯏꯕꯣꯆꯧꯕꯗꯤ ꯍꯥꯏꯔꯤꯕ ꯆꯤꯡꯗꯨꯝ ꯃꯆꯥ ꯑꯗꯨꯗ ꯀꯨꯏꯔꯦ ꯆꯠꯇꯕ, ꯌꯥꯝꯅ ꯍꯩꯅꯗꯕ ꯑꯃꯗꯤ ꯑꯗꯨꯝ ꯐꯥꯎꯔꯦ꯫ ꯀꯤꯅ ꯀꯤꯅ ꯆꯠꯄꯗꯨꯗ ꯎꯊꯛꯇ ꯄꯦꯗ꯭ꯔꯦꯛ ꯄꯦꯗ꯭ꯔꯦꯛ ꯂꯥꯎꯕ ꯃꯈꯣꯟ ꯑꯃ ꯌꯥꯝꯅ ꯍꯧꯅ ꯇꯥꯔꯛꯂꯝꯃꯤ꯫ ꯌꯦꯡꯊꯣꯛꯂꯨꯕꯗ ꯎ ꯃꯁꯥ ꯑꯀꯪꯕ ꯑꯆꯧꯕ ꯑꯃ ꯇꯥꯔꯛꯂꯝꯃꯤ꯫ ꯃꯌꯥꯝꯗꯨ ꯃꯌꯥ ꯏꯍꯤ ꯍꯤꯒꯠꯂꯒ, "ꯑꯁ, ꯑꯩꯗꯤ ꯚꯨꯠ ꯑꯣꯏꯔꯕꯣꯏ ꯅꯤꯡꯉꯨꯔꯦ꯫ ꯑꯗꯨꯒꯗꯤ ꯀꯥꯟꯅꯗ꯭ꯔꯕ ꯎ ꯃꯁꯥ ꯑꯀꯪꯕ ꯑꯣꯏꯔꯦ꯫ ꯇꯥꯏꯕꯣꯆꯧ, ꯚꯨꯠ ꯅꯠꯇꯦꯀꯣ, ꯀꯩꯝ ꯀꯤꯔꯨꯅꯨ꯫ ꯑꯩꯈꯣꯏ ꯌꯥꯎꯔꯤꯁꯤꯅꯤ꯫ ꯎ ꯃꯁꯥ ꯑꯀꯪꯕꯅꯤꯀꯣ꯫" ꯃꯌꯥꯝꯗꯨ ꯌꯥ ꯌꯥ ꯅꯣꯛꯇꯨꯅ ꯑꯗꯨꯝ ꯆꯠꯈ꯭ꯔꯦ, ꯀꯔꯤꯁꯨ ꯇꯧꯈꯤꯗ꯭ꯔꯦ꯫ ꯃꯊꯪꯒꯤ ꯅꯨꯃꯤꯠꯀꯤ ꯅꯨꯃꯤꯗꯥꯡ ꯋꯥꯏꯔꯝꯗꯨ ꯂꯩꯀꯥꯏꯒꯤ ꯏꯟꯈꯠꯂꯛꯄ ꯄꯥꯈꯪ ꯃꯆꯥ ꯈꯔ ꯆꯠꯅ ꯆꯠꯅ ꯋꯥꯔꯤ ꯁꯥꯟꯅꯔꯝꯃꯤ꯫ "ꯑꯁꯤꯒꯤ ꯆꯤꯡ ꯃꯆꯥꯁꯦ ꯅꯍꯥꯟꯈꯩ ꯑꯩꯈꯣꯏ ꯏꯕꯣꯛꯍꯣꯏꯅ ꯆꯪꯒꯅꯨ ꯆꯪꯒꯅꯨ ꯍꯥꯏꯕꯁꯤꯅ ꯑꯃꯨꯛꯇꯣꯏꯕ꯫" ꯑꯃꯅꯁꯨ, "ꯃꯤ ꯅꯍꯥꯟꯁꯨ ꯉꯔꯥꯡꯁꯨ ꯑꯗꯨꯝ ꯆꯠꯂꯤꯗ, ꯀꯩꯝ ꯇꯧꯗꯦꯗ꯫" ꯃꯌꯥꯝ ꯃꯔꯛꯇꯨꯗꯒꯤ ꯑꯃꯅ ꯇꯞꯅ, "ꯇꯁꯦꯡꯅ ꯀꯩꯝ ꯇꯧꯗꯦ ꯍꯥꯏꯕ꯭ꯔꯣ? ꯑꯩꯁꯦ ꯊꯪꯅꯕ ꯂꯩꯕꯥꯛ ꯑꯁꯤꯗ ꯑꯊꯨꯕ ꯊꯕꯛ ꯑꯃ ꯆꯠꯇꯕ ꯌꯥꯗ꯭ꯔꯦ꯫ ꯌꯥꯔꯒꯗꯤ ꯑꯁꯤꯒꯤ ꯂꯝꯕꯤꯁꯦ ꯆꯠꯂꯕꯗꯤ ꯌꯥꯝ ꯊꯨꯅꯗꯤ ꯌꯧꯅꯤ꯫ ꯂꯝꯕꯤ ꯑꯀꯣꯏꯕꯗꯨꯗ ꯀꯣꯏꯊꯣꯛꯅ ꯆꯠꯂꯕꯗꯤ ꯀꯨꯏꯅ ꯆꯪꯒꯅꯤ꯫ ꯑꯗꯨꯒꯤ ꯃꯊꯥ ꯁꯥꯔꯤꯕꯅꯤ꯫" ꯑꯃꯅ ꯑꯃꯨꯛ, "ꯏꯇꯥꯎ, ꯀꯩꯝ ꯇꯧꯗꯕꯅꯤ꯫ ꯅꯪꯅ ꯀꯤꯔꯒ ꯑꯩꯒ ꯆꯠꯂꯒ ꯂꯣꯏꯔꯦꯁꯦ꯫" ꯑꯃꯅꯁꯨ ꯑꯃꯨꯛ ꯍꯥꯏꯔꯛꯏ, "ꯑꯩꯁꯨ ꯌꯥꯎꯒꯦꯁꯦ꯫ ꯑꯗꯣ ꯍꯧꯖꯤꯛ ꯆꯠꯇꯣꯏꯔꯣ?" "ꯅꯠꯇꯦ, ꯍꯌꯦꯡ ꯑꯌꯨꯛ ꯉꯟꯇꯥꯅ ꯆꯠꯂꯁꯦ꯫ ꯍꯤꯗꯥꯛ ꯑꯃ ꯊꯪꯅꯕ ꯂꯩꯕꯥꯛ ꯑꯁꯤꯗꯒꯤ ꯂꯩꯒꯗꯕꯅꯤ꯫ ꯂꯝꯕꯤ ꯑꯁꯝꯕꯁꯤꯗ ꯆꯠꯂꯕꯗꯤ ꯊꯦꯡꯉꯁꯨ ꯍꯌꯦꯡ ꯑꯗꯨꯝ ꯌꯨꯝ ꯌꯧꯔꯛꯀꯅꯤ꯫ ꯑꯗꯨꯒꯤꯅꯤ꯫" ꯃꯃꯥꯟꯅꯕ ꯑꯅꯤꯗꯨꯅ, "ꯍꯣꯏ ꯏꯇꯥꯎ, ꯀꯩꯝ ꯈꯜꯂꯨꯅꯨꯁꯦ, ꯑꯩꯈꯣꯏꯒ ꯆꯠꯁꯦ꯫" ꯑꯁꯨꯝꯅ ꯃꯈꯣꯏ ꯌꯥꯅꯈ꯭ꯔꯦ꯫ ꯑꯌꯨꯛꯇꯨ ꯈꯔ ꯉꯟꯅ ꯆꯠꯁꯤ ꯍꯥꯏꯅꯔꯒ ꯑꯃꯃꯨꯛ ꯀꯧ, ꯑꯃꯃꯨꯛ ꯀꯧ ꯇꯧꯔꯤꯉꯩꯗ ꯑꯗꯨꯃꯛ ꯊꯦꯡꯗꯣꯛꯈ꯭ꯔꯦ꯫ "ꯑꯁ, ꯏꯇꯥꯎ, ꯈꯔ ꯉꯟꯅ ꯆꯠꯁꯤ, ꯈꯔ ꯉꯟꯅ ꯍꯜꯂꯛꯅꯕ ꯍꯥꯏꯅꯔꯒ꯫" ꯑꯃꯅ ꯅꯣꯛꯂꯒ, "ꯌꯥꯝ ꯀꯤꯕ ꯃꯥꯜꯂꯤꯗ꯫ ꯀꯩꯝ ꯈꯜꯂꯨꯅꯨꯁꯦ, ꯑꯩ ꯌꯥꯎꯔꯤꯁꯤꯗꯤ꯫" ꯈꯠꯅ ꯈꯠꯅ ꯆꯠꯈ꯭ꯔꯦ ꯑꯍꯨꯝ ꯑꯗꯨꯁꯨ꯫ ꯁꯣꯝꯗ ꯅꯨꯡꯊꯤꯜ ꯅꯨꯃꯤꯗꯥꯡ ꯋꯥꯏꯔꯝꯗꯨ ꯊꯥꯒꯣꯏꯍꯣꯏꯗ ꯃꯃꯥꯟꯅꯕꯤ ꯑꯅꯤ ꯑꯍꯨꯝꯒ ꯐꯧ ꯁꯨꯔꯤ꯫ ꯃꯅꯤꯁꯨ ꯃꯃꯥꯟꯅꯕ ꯑꯅꯤꯒ ꯂꯥꯛꯂꯝꯃꯤ꯫ ꯊꯥꯒꯣꯏꯅ ꯐꯧ ꯁꯨꯔꯝꯃꯤ꯫ ꯃꯅꯤꯅ ꯄ꯭ꯔꯞ ꯄ꯭ꯔꯞ ꯂꯥꯛꯂꯒ, "ꯀꯗꯥꯏ? ꯑꯩ ꯁꯨꯒꯦꯁꯦ꯫" ꯍꯩꯕꯣꯏ ꯍꯩꯇꯕꯣꯏ ꯃꯅꯤꯗꯨ ꯐꯧ ꯁꯨꯊꯔꯛꯏ꯫ ꯊꯥꯒꯣꯏꯒꯤ ꯃꯃꯥꯟꯅꯕꯤ ꯀꯕꯣꯛꯂꯩꯅ, "ꯇꯥ ꯃꯅꯤ, ꯌꯥꯔꯅꯤꯌꯦ, ꯑꯩꯈꯣꯏ ꯑꯗꯨꯝ ꯁꯨꯔꯒꯦ꯫ ꯆꯦꯡ ꯃꯔꯛꯇ ꯁꯨꯝꯕꯟꯒꯤ ꯎ ꯃꯆꯦꯠ ꯃꯆꯦꯠ ꯃꯌꯥꯝ ꯌꯥꯎꯗꯅ ꯍꯣꯔꯦꯟ ꯃꯟꯕꯗ ꯋꯥꯔꯅꯤ꯫" "ꯏꯁ, ꯀꯔꯤ? ꯑꯗꯨ ꯐꯥꯎ ꯃꯟꯅꯤꯡꯗꯕ? ꯀꯇꯟ ꯆꯨꯕ ꯅꯌꯨꯝ ꯄꯥꯜꯂꯒꯅꯦ ꯆꯟꯅꯔꯣꯏ ꯏꯕꯦꯝꯃ꯫" "ꯑꯦ, ꯃꯥꯅ ꯉꯝꯅꯕ ꯍꯦꯛꯇ ꯉꯥꯡꯉꯤ ꯃꯁꯤꯒꯤ ꯅꯨꯄꯥꯁꯦ꯫ ꯂꯥꯟꯕ꯭ꯔꯣ ꯑꯩꯅ ꯍꯥꯏꯔꯤꯕꯁꯤꯕꯣ?" ꯊꯥꯒꯣꯏꯅ, "ꯆꯨꯝꯃꯤ, ꯆꯨꯝꯃꯤ꯫" ꯏꯊꯥ ꯍꯦꯛ ꯊꯥꯖꯗꯅ ꯃꯥꯒꯤ ꯃꯤꯆꯪ ꯑꯣꯏ ꯀꯔꯤ ꯑꯣꯏ ꯍꯥꯏꯔꯛꯄꯗꯨꯗ ꯃꯅꯤꯗꯤ ꯑꯃꯨꯛ ꯃꯣꯟꯗ꯭ꯔꯪ ꯁꯥꯟꯅꯕ ꯍꯧꯈ꯭ꯔꯦ꯫ ꯈꯟꯖꯩ, "ꯑꯦ, ꯑꯩꯒꯤ ꯃꯤꯆꯪꯒ ꯆꯪꯉꯤꯅꯦꯍꯦ꯫ ꯅꯠꯇꯦ, ꯁꯤꯗꯕꯨ ꯅꯪꯅ ꯑꯩꯕꯨ ꯅꯨꯡꯁꯤꯗꯦ ꯍꯥꯏꯕ ꯌꯥꯔꯤꯕ꯭ꯔꯕ?" ꯃꯃꯤꯠꯇꯨꯅ ꯊꯥꯒꯣꯏꯗ ꯌꯦꯡꯂꯒ ꯅꯣꯛꯐꯦꯠ ꯇꯧꯔꯒꯅꯤ ꯃꯥꯅ ꯐꯧ ꯑꯗꯨꯝ ꯁꯨꯔꯤꯕꯁꯤ꯫ ꯑꯗꯨꯕꯨ ꯃꯥꯗꯤ ꯐꯧ ꯌꯥꯎꯔꯤꯕ ꯁꯨꯝꯕꯟ ꯃꯅꯨꯡꯗꯗꯤ ꯁꯨꯗ꯭ꯔꯗꯨꯅ ꯁꯨꯝꯕꯟ ꯃꯊꯛ ꯑꯗꯨꯗ ꯁꯨꯔꯒ ꯂꯩꯔꯤ꯫ ꯃꯈꯣꯟꯗꯨ ꯐꯅ ꯐꯖꯅ ꯍꯧꯔꯦ, ꯀꯣꯛ ꯀꯣꯛ ꯂꯥꯎꯔꯤ꯫ ꯇꯤꯜꯂꯤꯕ ꯃꯤꯌꯥꯝ ꯄꯨꯝꯅꯃꯛꯅ ꯃꯅꯤꯗ ꯅꯣꯛꯐꯦꯠ ꯅꯣꯛꯐꯦꯠ ꯇꯧꯗꯨꯅ ꯌꯦꯡꯂꯒ ꯂꯩꯔꯤ꯫ ꯊꯥꯒꯣꯏꯒꯤ ꯃꯕꯣꯛꯅ, "ꯏꯕꯨꯡꯉꯣ ꯃꯅꯤ, ꯁꯦ ꯁꯦ, ꯁꯨꯝꯕꯟꯗꯣ ꯃꯈꯨꯜ ꯑꯅꯤ ꯁꯨꯕ ꯇꯥꯔꯦ꯫ ꯎ ꯑꯁꯥꯡꯕꯗꯕꯨꯗꯤ ꯃꯈꯨꯜ ꯑꯅꯤ ꯑꯍꯨꯝ ꯑꯗꯨꯝ ꯍꯥꯞꯄ ꯌꯥꯏꯗꯣ꯫ ꯑꯗꯣ ꯁꯤꯗꯤ ꯃꯁꯥꯒꯤ ꯃꯈꯨꯟ ꯑꯃꯇꯪ ꯍꯨꯠꯂꯒ ꯂꯩꯖꯔꯕꯅꯤ꯫ ꯎ ꯈꯔ ꯑꯁꯥꯡꯕꯗ ꯀꯣꯟꯅ ꯁꯨꯝꯕꯟ ꯃꯈꯨꯟꯗꯣ ꯑꯅꯤ ꯍꯨꯠꯁꯤꯀꯣ꯫" ꯃꯅꯤ ꯏꯀꯥꯏꯕꯣꯏ ꯀꯔꯤꯕꯣꯏ ꯑꯗꯨꯝ ꯈꯨꯝꯂꯛꯏ, ꯄꯥꯎꯈꯨꯝꯁꯨ ꯋꯥꯠꯇꯦ꯫ "ꯑꯕꯣꯛ, ꯁꯨꯞꯀꯤ ꯃꯇꯣꯟ ꯑꯀꯥꯏꯕꯁꯤꯗ ꯐꯧ ꯃꯔꯨ ꯐꯅꯌꯥꯝ ꯌꯥꯎꯕꯁꯤꯗ ꯇꯥꯅꯕ ꯍꯥꯏꯗꯨꯅ ꯁꯨꯝꯕꯟ ꯃꯊꯛ ꯑꯁꯤꯗ ꯁꯨꯝ ꯈꯔ ꯀꯟꯅ ꯁꯨꯗꯕꯅꯤꯗ꯫" ꯀꯕꯣꯛꯂꯩꯅ, "ꯇꯥ ꯃꯅꯤ, ꯄꯥꯏꯔꯛꯀꯤ ꯂꯧꯁꯤꯡ ꯂꯩꯅꯕ ꯑꯩꯁꯨ ꯈꯔ ꯇꯝꯕ ꯇꯥꯔꯦ ꯇꯥ ꯃꯅꯤꯗꯒꯤ꯫" "ꯏꯁ, ꯑꯩꯗꯤ ꯅꯪꯉꯣꯟꯗ ꯀꯔꯤꯒꯤ ꯇꯝꯕꯤꯗꯣꯏꯕ? ꯇꯝꯕꯤꯔꯣꯏ, ꯇꯝꯕꯤꯔꯣꯏ꯫" ꯃꯕꯣꯛꯅ ꯑꯃꯨꯛ, "ꯏꯕꯣꯛꯅꯦ, ꯀꯕꯣꯛ ꯄꯣꯛꯄꯤꯔꯨꯈꯤꯒꯦ, ꯅꯣꯏ ꯁꯨꯔꯝꯃꯨꯀꯣ꯫" ꯑꯁꯨꯝꯅ ꯀꯕꯣꯛ ꯄꯣꯛꯇꯨꯅ ꯉꯔꯥꯡ ꯂꯣꯟꯈꯤꯕ ꯆꯨꯍꯤ ꯑꯗꯨꯒ ꯃꯈꯣꯏ ꯍꯔꯥꯎ ꯍꯔꯥꯎ ꯆꯥꯔꯝꯃꯤ꯫ ꯁꯣꯝꯗꯅ ꯑꯃꯨꯛ ꯊꯪꯅꯕ ꯂꯩꯕꯥꯛꯇ ꯍꯤꯗꯥꯛ ꯂꯩꯕ ꯆꯠꯈꯤꯕ ꯅꯍꯥ ꯑꯍꯨꯝꯗꯨ ꯍꯤꯗꯥꯛ ꯊꯤꯕꯗ ꯊꯦꯡꯈ꯭ꯔꯦ꯫ ꯅꯨꯃꯤꯗꯥꯡ ꯋꯥꯏꯔꯝ ꯑꯗꯨꯗ ꯎꯆꯤꯟ ꯅꯥꯆꯤꯟꯗꯤ ꯐꯪꯂꯦ꯫ ꯑꯃꯅ ꯍꯥꯏꯔꯛꯏ, "ꯊꯦꯡꯉꯤ, ꯂꯥꯛꯑꯣ, ꯄ꯭ꯔꯞ ꯄ꯭ꯔꯞ ꯆꯠꯂꯁꯦ꯫" ꯑꯃꯅ ꯑꯃꯨꯛ, "ꯑꯁ, ꯏꯇꯥꯎ, ꯅꯪ ꯁꯤꯗꯤꯕꯀꯣ, ꯑꯣꯟꯊꯣꯛꯅ ꯀꯤꯒꯟꯈ꯭ꯔꯦ꯫ ꯏꯅꯛ ꯅꯛꯄ ꯑꯁꯤꯕꯨ ꯉꯥꯏꯈꯣꯁꯦ, ꯄꯣꯠ ꯆꯩ ꯈꯤꯇ ꯂꯩꯈꯤꯒꯦ ꯑꯩꯈꯣꯏ ꯏꯃꯥꯒꯤ꯫" ꯑꯃꯗꯨꯅ ꯑꯃꯨꯛ, "ꯆꯠꯂꯁꯤꯗ, ꯀꯣꯟꯅ ꯂꯩꯔꯁꯦꯕ꯫ ꯏꯁꯥꯒꯤ ꯂꯩꯕꯥꯛ ꯑꯣꯏꯔꯕꯗꯤ ꯐꯩ꯫ ꯌꯨꯝ ꯇꯥꯟꯅ ꯍꯟꯕꯁꯦ, ꯂꯝꯕꯤꯁꯦ ꯌꯥꯝ ꯋꯥꯠꯂꯤ ꯆꯠꯇꯣꯏꯁꯦ꯫ ꯍꯜꯂꯁꯤꯗ ꯅꯪꯕꯣ꯫" ꯑꯃꯗꯨꯅ ꯑꯃꯨꯛ, "ꯑꯦ, ꯐꯅ ꯌꯥꯝ ꯊꯧꯅꯥ ꯐꯈꯤꯗꯥꯏ ꯅꯪꯁꯨ? ꯀꯤꯕ ꯍꯧꯔꯕꯣ? ꯑꯣꯟꯊꯣꯛꯄꯅꯤꯍꯦ꯫ ꯉꯥꯏꯈꯣꯁꯦ ꯑꯝꯇ, ꯆꯕꯦꯡ ꯆꯕꯦꯡ ꯉꯥꯡꯂꯛꯀꯅꯨ꯫ ꯑꯩ ꯌꯥꯎꯔꯤ, ꯀꯩꯝ ꯀꯤꯔꯨꯅꯨꯀꯣ꯫" ꯄꯣꯠ ꯆꯩ ꯂꯩꯔꯤꯕ ꯃꯃꯥꯟꯅꯕ ꯑꯗꯨꯅ ꯍꯦꯛ ꯉꯝꯗꯅ ꯑꯗꯨꯝ ꯂꯩꯔꯤ꯫ ꯑꯅꯤ ꯑꯗꯨꯅ ꯒꯤꯔꯤ ꯒꯤꯔꯤ ꯇꯛꯃꯟꯗꯅ ꯈꯔ ꯃꯝꯁꯤꯜꯂꯛꯄ ꯃꯇꯝ ꯑꯗꯨꯋꯥꯏꯗ ꯈꯠꯅ ꯈꯠꯅ ꯂꯥꯛꯂꯤ ꯑꯍꯨꯝꯗꯣ꯫ ꯑꯃꯅ ꯁꯥꯎꯅ ꯍꯥꯏꯔꯛꯏ, "ꯄꯨꯡꯃꯝ ꯃꯝꯃꯤꯁꯦ, ꯑꯩꯅ ꯉꯁꯥꯏꯅ ꯆꯠꯂꯁꯦ ꯍꯥꯏꯗ꯭ꯔꯣ? ꯐꯔꯦꯅꯦꯁꯦ, ꯂꯝꯕꯤꯒ ꯑꯝꯇ ꯎꯗ꯭ꯔꯦꯕ꯫ ꯃꯥꯔꯒ ꯆꯠꯄ ꯇꯥꯕꯅꯤꯅꯦ꯫" ꯑꯃꯅ ꯑꯃꯨꯛ, "ꯑꯇꯣꯞꯄ ꯂꯩꯕꯥꯛ ꯑꯁꯤ ꯐꯥꯎꯕ ꯂꯥꯟꯊꯣꯛꯇ꯭ꯔꯤ꯫ ꯆꯠꯀꯗꯕ ꯂꯝꯕꯤꯗꯤ ꯐꯅꯌꯥꯝ ꯋꯥꯠꯂꯤ꯫" ꯉꯁꯥꯏ ꯃꯈꯩ ꯄꯣꯠ ꯆꯩ ꯌꯥꯝꯅ ꯂꯩꯔꯨꯕ ꯅꯨꯄꯥ ꯑꯗꯨꯅ ꯏꯇꯞ ꯇꯞꯅ ꯍꯥꯏꯔꯛꯏ, "ꯌꯨꯝ ꯑꯃꯗ ꯆꯪꯖꯐꯝ ꯂꯧꯔꯁꯤꯔꯣ ꯉꯁꯤꯒꯤ ꯑꯍꯤꯡꯒꯤ?" "ꯌꯥꯔꯣꯏꯌꯦ, ꯑꯩꯈꯣꯏꯁꯦ ꯍꯤꯗꯥꯛ ꯂꯧꯕ ꯂꯥꯛꯏꯕꯅꯤ꯫ ꯉꯁꯤ ꯑꯍꯤꯡ ꯗꯔꯀꯥꯔ ꯂꯩꯕ ꯍꯤꯗꯥꯛꯅꯤ꯫ ꯑꯗꯨꯒꯤꯁꯨ ꯃꯊꯛꯇ ꯁꯛ ꯁꯨꯈꯪ ꯈꯪꯗꯅ ꯃꯐꯝ ꯑꯁꯤꯗ ꯀꯅꯥꯅ ꯑꯩꯈꯣꯏꯕꯨ ꯆꯪꯖꯐꯝ ꯄꯤꯅꯤꯡꯗꯣꯏꯅꯣ?" ꯑꯃꯅ ꯑꯃꯨꯛ ꯁꯥꯎꯔꯞꯅ, "ꯅꯪ ꯌꯥꯝ ꯊꯧꯅꯥ ꯐꯈꯤꯗꯥꯏꯅꯦ? ꯌꯥꯝ ꯀꯤꯔꯕꯣ? ꯂꯥꯛꯑꯣ ꯆꯠꯂꯁꯤ꯫ ꯊꯦꯡꯉꯁꯨ ꯃꯝꯂꯁꯨ ꯌꯨꯝ ꯌꯧꯅꯕ ꯆꯠꯁꯤ ꯂꯥꯛꯑꯣ꯫ ꯏꯅꯛ ꯅꯛꯄꯁꯤꯕꯨꯅ ꯊꯧꯅꯥ ꯌꯥꯝ ꯐꯈꯤꯗꯥꯏ?" ꯍꯤꯗꯥꯛ ꯂꯩꯕ ꯂꯥꯛꯆꯕꯗꯨꯅ ꯇꯞꯅ ꯈꯥꯝꯗꯣꯔꯛꯏ꯫ "ꯏꯇꯥꯎ, ꯌꯥꯔꯦꯁꯦ꯫ ꯑꯩꯒꯤꯗꯃꯛꯇ ꯅꯣꯏꯁꯦ ꯈꯟꯅꯔꯛꯇꯣꯔꯤ꯫ ꯄꯪꯋꯥꯁꯨ ꯋꯥꯃꯤꯟꯅꯔꯦ꯫ ꯑꯩꯗꯤ ꯀꯥꯎꯕꯨ ꯀꯥꯎꯏ꯫ ꯎꯆꯥꯟ ꯃꯩꯔꯥ ꯁꯦꯝꯅꯕ ꯄꯨꯔꯛꯄꯅꯤ꯫ ꯃꯗꯨ ꯍꯦꯛꯇ ꯃꯩꯕꯨꯟ ꯁꯦꯝꯂꯒ ꯆꯠꯂꯁꯤ꯫ ꯏꯃꯥꯅ ꯂꯝ ꯆꯠꯄ ꯍꯥꯏꯕꯁꯤꯗꯤ ꯇꯝꯕ ꯉꯝꯗꯦ, ꯄꯨꯁꯤꯡꯈꯣ ꯍꯥꯏꯗꯨꯅ ꯍꯥꯄꯛꯈꯤꯕꯅꯤ꯫ ꯎꯆꯥꯟ ꯌꯥꯎꯏ, ꯃꯩꯕꯨꯟ ꯁꯦꯝꯃꯁꯦ ꯍꯥꯏꯕ ꯑꯗꯨꯗ ꯑꯍꯨꯝꯗꯨ ꯍꯔꯥꯎ ꯍꯔꯥꯎ ꯑꯃꯨꯛ ꯁꯦꯝꯃꯤꯟꯅꯔꯦ꯫ ꯑꯗꯨꯒ ꯄ꯭ꯔꯞ ꯄ꯭ꯔꯞ ꯂꯥꯛꯄ ꯍꯧꯔꯦ꯫ ꯋꯥ ꯂꯥꯟꯒ ꯑꯃꯠꯇ ꯉꯥꯡꯅꯗꯦ꯫ ꯃꯌꯨꯝꯕꯨ ꯌꯧꯔꯕꯗꯤ ꯍꯥꯏꯗꯨꯅ ꯃꯤꯁꯨ ꯑꯃꯠꯇ ꯆꯠꯇꯕꯅꯤ ꯇꯧꯔꯤꯕꯁꯦ꯫ ꯍꯥꯏꯅ ꯍꯥꯏꯅ ꯃꯌꯥꯝꯅ ꯀꯤꯅꯕꯤ ꯍꯥꯏꯅꯕꯤ ꯆꯤꯡ ꯃꯆꯥꯗꯨ ꯌꯥꯝꯅ ꯑꯐꯥꯎ ꯁꯥꯈꯤꯕꯗꯨ ꯀꯤꯔꯨꯛ ꯀꯤꯔꯨꯛ ꯇꯨꯡ ꯃꯥꯡ ꯌꯦꯡꯂꯒ ꯍꯥꯏꯔꯛꯏ, "ꯑꯩꯈꯣꯏ ꯕꯣꯛꯅ ꯁ꯭ꯋꯥꯏꯁꯦ ꯅꯨꯄꯤ ꯑꯃ ꯊꯣꯛꯑꯦꯗꯤ ꯍꯥꯏꯕꯅꯤ꯫ ꯑꯩꯈꯣꯏ ꯄꯨꯗꯣ ꯊꯦꯡꯅꯔꯨꯔꯦ ꯍꯥꯏ꯫ ꯀꯔꯤꯝꯗꯤ ꯇꯧꯗ ꯃꯥꯜꯂꯦꯗ꯫" ꯑꯃꯅ, "ꯑꯁ, ꯃꯐꯝꯁꯦ ꯆꯞ ꯆꯥꯅ ꯌꯧꯔꯒ ꯍꯥꯏꯔꯛꯏꯁꯤꯕꯨ ꯈꯔ ꯍꯦꯟꯗꯣꯛꯑꯒ ꯍꯥꯏꯔꯛꯄꯁꯨ ꯅꯠꯇꯦ꯫ ꯅꯪ ꯅꯝꯁꯤꯜꯂꯒ ꯍꯥꯠꯇꯣꯛꯀꯅꯤꯀꯣ꯫ ꯈꯔꯒ ꯀꯤꯕꯅꯤ꯫ ꯑꯐꯥꯎ ꯌꯥꯝ ꯁꯥꯈꯤꯗꯥꯏ?" ꯋꯥꯕꯒ ꯀꯤꯕꯒ ꯃꯣꯏ ꯃꯁꯦꯟ ꯄꯪꯁꯥꯎꯗ ꯁꯥꯎꯅꯔꯤ꯫ ꯇꯟꯖꯥꯗꯨꯗ ꯇꯨꯡꯂꯣꯝꯗꯒꯤ ꯅꯨꯄꯤꯒꯤ ꯈꯣꯟꯖꯦꯜ ꯑꯃ ꯇꯥꯔꯛꯏ꯫ ꯑꯐꯥꯎꯕ ꯈ꯭ꯋꯥꯏꯗꯒꯤ ꯍꯦꯟꯅ ꯁꯥꯈꯤꯕꯗꯨꯅ ꯃꯍꯦꯟꯈ꯭ꯔꯦ ꯀꯤꯕꯗ꯫ "ꯍꯩꯃꯥ, ꯚꯨꯠ ꯅꯨꯄꯤꯗꯨ ꯑꯣꯏꯔ ꯃꯥꯜꯂꯦ꯫ ꯂꯣꯏꯔꯦꯗꯅ ꯉꯁꯤꯗꯤ ꯑꯩꯗꯤ꯫" ꯑꯍꯨꯝꯗꯨ ꯇꯨꯡ ꯑꯣꯟꯊꯣꯛꯄꯒꯤ ꯃꯍꯨꯠꯇ ꯊꯛ ꯊꯛ ꯅꯤꯛꯇꯨꯅ ꯂꯦꯞꯇꯨꯅ ꯂꯩꯔꯤ꯫ ꯇꯨꯡꯂꯣꯝꯗꯒꯤ ꯂꯥꯛꯄ ꯅꯨꯄꯤꯒꯤ ꯈꯣꯟꯖꯦꯜ ꯑꯗꯨ ꯃꯥꯡꯂꯣꯝ ꯌꯧꯁꯤꯜꯂꯛꯂꯦ꯫ ꯍꯥꯏꯔꯛꯏ, "ꯑꯣꯏ, ꯄꯥꯈꯪ ꯑꯍꯨꯝ, ꯊꯦꯡꯉꯕ ꯃꯇꯝ ꯑꯁꯤꯗ ꯅꯈꯣꯡꯅ ꯆꯠꯂꯤꯕꯗꯨꯕꯨ ꯅꯌꯨꯝ ꯌꯧꯗꯧꯕ ꯀꯌꯥꯝ ꯋꯥꯠꯂꯤꯒꯦ ꯅꯣꯏꯕꯣ?" ꯑꯃꯅ ꯌꯦꯡꯊꯣꯛꯂꯨꯕ ꯃꯇꯝꯗ ꯃꯈꯣꯏꯗꯒꯤ ꯈꯔ ꯍꯜꯂꯞ ꯇꯧꯕꯤ, ꯃꯁꯛ ꯃꯇꯧ ꯌꯥꯝꯅ ꯐꯖꯕꯤ ꯂꯩꯁꯥꯕꯤ ꯑꯃꯈꯛ ꯁꯟ ꯒꯥꯔꯤ ꯊꯧꯗꯨꯅ ꯂꯥꯛꯄ ꯎꯔꯝꯃꯤ꯫ ꯅꯨꯄꯤ ꯑꯗꯨꯅ, "ꯏꯄ꯭ꯋꯥꯒꯨꯝꯕ ꯉꯥꯛꯇꯅꯤ, ꯂꯥꯛꯑꯣ, ꯊꯤꯟꯕꯤꯔꯝꯃꯒꯦ꯫ ꯀꯔꯥꯏ ꯌꯧꯗꯣꯏꯅꯣ ꯍꯥꯏꯕꯁꯨ ꯈꯨꯝꯗꯦ꯫ ꯀꯔꯤ ꯑꯉꯥꯡꯁꯤꯡꯅꯣꯅꯦ?" ꯑꯃꯅ, "ꯃꯃꯥꯡ ꯂꯩꯀꯥꯏ ꯌꯧꯗꯣꯏꯅꯦ꯫" ꯑꯍꯨꯝꯗꯨ ꯀꯤꯕꯗꯤ ꯐꯈ꯭ꯔꯦ꯫ ꯅꯨꯄꯤꯗꯨ ꯎꯕꯗ ꯁꯟ ꯒꯥꯔꯤ ꯃꯊꯛ ꯑꯗꯨꯗ ꯇꯣꯡꯈꯠꯂꯦ꯫ ꯅꯨꯄꯤ ꯑꯗꯨꯅ, "ꯀꯔꯥꯏ ꯆꯠꯂꯨꯔꯤꯅꯣ ꯅꯣꯏꯕꯣ? ꯑꯁꯨꯛ ꯊꯦꯡꯉꯀꯥꯟꯁꯤꯗ ꯑꯉꯥꯟꯕꯗ ꯆꯠꯂꯨ ꯌꯥꯗ꯭ꯔꯣ?" ꯍꯤꯗꯥꯛ ꯂꯩꯕ ꯂꯥꯛꯄꯗꯨꯅ, "ꯍꯣꯏ ꯏꯆꯦ, ꯈꯔ ꯊꯦꯡꯈ꯭ꯔꯦ꯫ ꯑꯩꯈꯣꯏꯁꯦ ꯐꯅ ꯉꯟꯅ ꯑꯌꯨꯛ ꯉꯟꯇꯥꯗꯒꯤ ꯆꯠꯆꯕꯅꯤ꯫ ꯑꯗꯣ ꯍꯤꯗꯥꯛ ꯊꯤꯔꯤꯉꯩꯗ ꯊꯦꯡꯗꯣꯛꯈ꯭ꯔꯦ꯫" ꯃꯃꯥꯟꯅꯕ ꯑꯃꯅ ꯑꯃꯨꯛ, "ꯏꯆꯦ, ꯑꯩꯗꯤ ꯅꯨꯄꯤꯅ ꯁꯟ ꯒꯥꯔꯤ ꯊꯧꯕꯁꯦ ꯑꯃꯨꯛꯇ ꯎꯗ꯭ꯔꯤ꯫ ꯉꯁꯤꯅ ꯑꯍꯥꯟꯕꯅꯤꯉꯣ꯫" ꯅꯨꯄꯤꯗꯨ ꯅꯣꯛꯐꯦꯠ ꯇꯧꯔꯒ, "ꯀꯤꯖꯕ꯭ꯔꯣ ꯅꯨꯄꯤꯅ ꯊꯧꯕ ꯁꯟ ꯒꯥꯔꯤ ꯇꯣꯡꯕꯁꯦ?" ꯄꯥꯈꯪ ꯃꯆꯥꯗꯨꯅ, "ꯀꯤꯗꯦꯗ ꯑꯗꯨꯒꯤꯗꯤ꯫ ꯑꯗꯣ ꯏꯆꯦꯕꯨ ꯀꯔꯥꯏꯋꯥꯏꯗꯒꯤꯅꯣ?" "ꯑꯩꯗꯤ ꯃꯅꯤꯡ ꯂꯩꯀꯥꯏꯗꯒꯤꯅꯤ꯫ ꯅꯣꯏꯅ ꯃꯃꯥꯡ ꯂꯩꯀꯥꯏꯗꯒꯤꯅꯤ ꯍꯥꯏꯕ ꯅꯠꯇ꯭ꯔꯣ?" ꯃꯣꯏ ꯑꯍꯨꯝꯃꯛ ꯆꯞ ꯃꯥꯟꯅꯅ, "ꯍꯣꯏ, ꯃꯃꯥꯡꯗꯩꯅꯤ꯫" "ꯍꯌꯦꯡꯈꯩꯗꯤ ꯉꯟꯇꯥꯅ ꯍꯦꯛ ꯍꯦꯛ ꯍꯜꯂꯛꯅꯕ ꯍꯣꯠꯅꯧꯀꯣ꯫ ꯌꯨꯝꯗ ꯏꯃꯥ ꯄꯥꯕꯅ ꯃꯤꯄꯥꯏꯔꯝꯒꯅꯤ꯫" ꯄꯥꯈꯪ ꯃꯆꯥ ꯑꯃꯅ, "ꯑꯗꯣ ꯏꯆꯦꯗꯤ ꯑꯊꯦꯡꯕꯁꯤꯗ ꯀꯔꯥꯏ ꯆꯠꯄꯤꯔꯨꯕꯅꯣ? ꯏꯊꯟꯗꯁꯨ ꯑꯣꯏꯅ ꯎꯏ꯫ ꯊꯦꯡꯁꯨ ꯊꯦꯡꯉꯦ, ꯀꯤꯗꯕ꯭ꯔꯣ?" "ꯀꯤꯗꯦꯗ꯫ ꯊꯥꯕꯜ ꯑꯁꯨꯛ ꯌꯥꯝꯅ ꯐꯔꯤꯕꯁꯤꯗꯤ ꯀꯔꯤꯒꯤ ꯀꯤꯗꯣꯏꯅꯣ? ꯑꯩꯁꯦ ꯂꯧꯁꯥꯟ ꯊꯤꯜꯂꯨꯕꯅꯤ꯫ ꯑꯩꯈꯣꯏꯒꯤꯗꯤ ꯅꯨꯄꯥ ꯌꯥꯎꯖꯗꯦ꯫ ꯄꯥꯕꯁꯨ ꯌꯥꯝ ꯁꯣꯜꯂꯤ꯫ ꯑꯗꯨꯅ ꯑꯩꯅ ꯍꯦꯛꯇ ꯑꯣꯏꯅ ꯂꯧꯁꯥꯟ ꯊꯤꯜꯂꯨꯕꯅꯤ꯫" ꯅꯨꯄꯤꯗꯨꯒꯤ ꯋꯥꯍꯩ ꯋꯥꯇꯥꯁꯤꯡ ꯑꯗꯨ ꯇꯥꯕꯗ ꯃꯈꯣꯏ ꯑꯍꯨꯝꯗꯨ ꯀꯤꯕꯗꯤ ꯄꯨꯡꯐ ꯐꯔꯦ ꯍꯥꯏꯗꯨꯅꯤ꯫ ꯃꯈꯣꯏ ꯑꯍꯨꯝꯗꯤ ꯅꯨꯡꯉꯥꯏꯇꯕꯗꯨꯝ ꯐꯥꯎꯔꯤ꯫ ꯑꯃꯅ ꯇꯞꯅ, "ꯏꯆꯦ, ꯍꯌꯦꯡꯈꯩ ꯑꯃꯝ ꯑꯊꯦꯡꯕꯗ ꯆꯠꯀꯗꯕ ꯂꯩꯔꯕꯗꯤ ꯅꯧꯄꯥ ꯑꯩꯈꯣꯏꯕꯨ ꯍꯥꯏꯕꯤꯔꯣ, ꯑꯩꯈꯣꯏꯒ ꯆꯠꯃꯤꯟꯅꯁꯦ, ꯃꯇꯦꯡ ꯄꯥꯡꯖꯒꯦ꯫ ꯉꯁꯤ ꯏꯆꯦꯅ ꯄꯥꯡꯕꯤꯔꯤꯕ ꯃꯇꯦꯡ ꯑꯁꯦ ꯌꯥꯝꯅ ꯃꯃꯜ ꯌꯥꯝꯈ꯭ꯔꯦ꯫" "ꯑꯣ, ꯅꯨꯡꯁꯤꯈ꯭ꯔꯦꯗ ꯑꯣꯟꯊꯣꯛꯅ꯫ ꯍꯣꯏ, ꯍꯣꯏ, ꯃꯇꯥꯡꯕꯨ ꯆꯥꯔꯕꯗꯤ ꯍꯥꯏꯔꯛꯀꯦ꯫ ꯅꯣꯏꯁꯦ ꯃꯃꯥꯡ ꯂꯩꯀꯥꯏ ꯍꯥꯏꯕꯅꯤꯅ ꯅꯌꯨꯝ ꯌꯧꯅꯕ ꯊꯤꯟꯕꯤꯔꯝꯂꯒꯦ꯫" ꯃꯈꯣꯏ ꯑꯍꯨꯝꯅ, "ꯌꯥꯔꯅꯤ ꯏꯆꯦ, ꯑꯩꯈꯣꯏ ꯈꯨꯟ ꯌꯧꯔꯕꯅꯤꯅ ꯀꯩꯝ ꯀꯤꯕꯤꯗ꯭ꯔꯦ꯫ ꯏꯆꯦꯁꯨ ꯌꯨꯝ ꯆꯪꯕꯤꯍꯧꯔꯣ, ꯊꯦꯡꯁꯨ ꯊꯦꯡꯉꯕꯅꯤꯅ꯫" ꯑꯍꯨꯝꯗꯣ ꯍꯔꯥꯎ ꯍꯔꯥꯎ ꯋꯥꯔꯤ ꯁꯥꯔꯒ ꯂꯥꯛꯏ꯫ ꯂꯝꯕꯤꯗ ꯁꯨꯝ ꯂꯥꯛꯄꯗ ꯂꯤꯀꯣꯟ ꯁꯥꯟꯅꯕ ꯆꯠꯂꯨꯕ ꯍꯜꯂꯛꯄ ꯃꯈꯣꯏꯒꯤ ꯃꯃꯥꯟꯅꯕ ꯈꯔꯃꯨꯛ ꯊꯦꯡꯅꯔꯦ꯫ ꯂꯤꯀꯣꯟ ꯁꯥꯟꯅꯕ ꯍꯜꯂꯛꯄꯁꯤꯡ ꯑꯗꯨꯅ, "ꯑꯦ, ꯀꯅꯥ ꯀꯅꯥꯅꯣ ꯆꯤꯡꯂꯣꯝꯗꯒꯤ ꯀꯨꯝꯊꯔꯛꯏꯕꯁꯤꯕꯣ ꯑꯁꯨꯛ ꯊꯦꯡꯉꯀꯥꯟꯁꯤꯗ?" ꯈꯣꯟꯖꯦꯜ ꯑꯗꯨ ꯈꯪꯂꯗꯨꯅ ꯂꯛꯅꯕꯣꯏ ꯀꯔꯤꯕꯣꯏ ꯑꯃꯅ ꯍꯥꯏꯔꯛꯏ, "ꯍꯣ, ꯑꯩ ꯚꯨꯠꯅꯦ, ꯚꯨꯠ꯫ ꯇꯝꯅꯔꯒꯦ?" ꯈꯣꯟꯖꯦꯜ ꯈꯪꯂꯗꯨꯅ ꯂꯤꯀꯣꯟ ꯍꯜꯂꯛꯄꯁꯤꯡ ꯑꯗꯨꯅ, "ꯑꯦ, ꯏꯇꯥꯎ, ꯅꯣꯏ ꯑꯣꯏꯔꯦ꯫ ꯀꯩꯅꯣ, ꯅꯣꯏꯗꯤ ꯀꯔꯥꯏ ꯆꯠꯂꯨꯏꯅꯣ ꯑꯁꯨꯛ ꯊꯦꯡꯉꯀꯥꯟꯁꯤꯗ?" ꯍꯤꯗꯥꯛ ꯂꯩꯔꯨꯕ ꯑꯍꯨꯝ ꯑꯗꯨꯅ, "ꯏꯁ, ꯅꯣꯏꯈꯛ ꯀꯣꯏꯕ ꯌꯥꯕ꯭ꯔꯥ? ꯑꯩꯈꯣꯏꯁꯨ ꯀꯣꯏꯔꯨꯅꯤ ꯀꯩꯅꯣ꯫" ꯂꯤꯀꯣꯟ ꯍꯜꯂꯛꯄ ꯃꯔꯛꯇꯒꯤ ꯑꯃꯅ ꯑꯃꯨꯛ, "ꯑꯦ, ꯑꯁꯤꯒꯤ ꯆꯤꯡ ꯃꯆꯥꯁꯤꯗꯒꯤ ꯀꯨꯝꯊꯔꯛꯏꯀꯣ, ꯌꯥꯝ ꯊꯧꯅꯥ ꯐꯩꯀꯣ꯫ ꯀꯥꯏ ꯆꯠꯂꯨꯏꯅꯣ ꯍꯥꯏꯔꯒ?" ꯑꯃꯅ ꯑꯃꯨꯛ, "ꯊꯪꯅꯕ ꯂꯩꯕꯥꯛ ꯑꯁꯤꯗꯒꯤ ꯍꯤꯗꯥꯛ ꯂꯩꯔꯨꯕꯅꯤ ꯑꯩꯈꯣꯏ ꯃꯥꯒꯤ꯫" ꯂꯤꯀꯣꯟ ꯍꯜꯂꯛꯄ ꯃꯔꯛꯇꯒꯤ ꯑꯃꯅ, "ꯑꯦ, ꯅꯆꯤꯟ ꯊꯤꯅꯨ꯫ ꯉꯁꯥꯏ ꯑꯌꯨꯛꯇ ꯅꯪ ꯅꯌꯨꯝꯗ ꯂꯩꯕ ꯎꯔꯝꯃꯤꯗ꯫ ꯀꯔꯝꯕ ꯂꯩꯁꯥꯕꯤꯒꯤ ꯃꯌꯨꯝꯗ ꯆꯠꯄꯅꯣ ꯍꯥꯏꯌꯨ, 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 ꯁꯦꯡꯅ ꯍꯥꯏꯌꯨ꯫" ꯑꯃꯅ ꯑꯃꯨꯛ ꯐꯩꯖꯤꯜꯂꯛꯏ, "ꯑꯁꯦꯡꯕ ꯍꯥꯏꯀꯣ, ꯅꯠꯇ꯭ꯔꯕꯗꯤ ꯑꯩꯈꯣꯏꯁꯤꯡꯒ ꯑꯃꯨꯛ ꯐꯥꯡꯖꯤꯟꯅꯗꯨꯅ ꯕꯦꯔꯥ ꯀꯥꯅꯅꯤ꯫" ꯂꯤꯀꯣꯟ ꯍꯜꯂꯛꯄ ꯃꯔꯛꯇꯒꯤ ꯑꯃꯅ ꯈꯨꯝꯂꯛꯏ, "ꯑꯗꯨꯅꯤ, ꯑꯗꯨꯅꯤ, ꯊꯪꯅꯕ ꯂꯩꯕꯥꯛꯇ ꯆꯠꯄ ꯍꯥꯏꯕꯁꯦ ꯉꯁꯤ ꯆꯠꯂꯒ ꯍꯧꯖꯤꯛ ꯍꯜꯂꯛꯄ ꯌꯥꯄꯣꯟꯇꯦ꯫ ꯃꯆꯤꯟꯁꯦ ꯀꯌꯥ ꯊꯤꯔꯤꯅꯣ ꯌꯦꯡꯉꯨꯅꯦ꯫ ꯁꯨꯛꯑꯣꯏ ꯑꯣꯏꯔꯣꯏꯗꯕ ꯋꯥꯅꯤ ꯅꯪꯒꯤꯗꯣ꯫" ꯑꯁꯨꯝꯅ ꯌꯥꯝꯅ ꯀꯟꯅ ꯃꯔꯩ ꯌꯦꯠꯅꯔꯛꯏ꯫ ꯍꯤꯗꯥꯛ ꯂꯩꯕ ꯆꯠꯂꯨꯕ ꯈꯔ ꯒ꯭ꯌꯥꯟ ꯇꯥꯕꯗꯨꯅ, "ꯉꯥꯏꯈꯣ, ꯉꯥꯏꯈꯣ, ꯏꯇꯥꯎ, ꯀꯔꯤꯁꯨ ꯂꯩꯇꯕ ꯋꯥꯔꯝ ꯑꯁꯤꯗ ꯃꯔꯩ ꯌꯦꯠꯅꯔꯒ ꯀꯔꯤ ꯇꯧꯗꯣꯏꯅꯣ? ꯑꯩ ꯍꯥꯏꯒꯦꯁꯦ, ꯑꯩꯈꯣꯏꯁꯦ ꯃꯌꯥꯝꯅ ꯆꯠꯅꯕꯤ ꯂꯝꯕꯤ ꯀꯣꯏꯔꯒ ꯆꯠꯄꯗꯣ ꯑꯗꯨꯃꯥꯏꯅ ꯆꯠꯇꯤꯌꯦ꯫ ꯑꯍꯜ ꯂꯃꯟꯅ ꯆꯠꯄ ꯐꯠꯇꯦ ꯍꯥꯏꯕ ꯆꯤꯡ ꯃꯆꯥꯗꯨꯗ ꯐꯥꯎꯔꯒ꯫" ꯂꯤꯀꯣꯟ ꯍꯜꯂꯛꯄ ꯑꯃꯅ ꯃꯔꯛ ꯊꯠꯂꯒ ꯍꯥꯏꯔꯛꯏ, "ꯑꯦ, ꯚꯨꯠ ꯊꯦꯡꯅꯔꯛꯇ꯭ꯔꯣ? ꯀꯤꯗ꯭ꯔꯣ? ꯃꯤ ꯑꯃꯠꯇꯁꯨ ꯆꯠꯂꯝꯃꯣꯏ ꯑꯗꯨꯒꯤ ꯂꯝꯕꯤꯗꯨꯗꯤ꯫" "ꯊꯦꯡꯅꯔꯛꯇꯦꯗ꯫ ꯀꯗꯥꯏꯗꯒꯤ ꯚꯨꯠꯅꯣ? ꯏꯁ, ꯅꯨꯄꯤ ꯑꯃꯗꯤ ꯆꯠꯂꯝꯃꯤ꯫" ꯂꯤꯀꯣꯟꯒꯤ ꯀꯥꯡꯕꯨꯅ ꯃꯔꯩ ꯀꯟꯅ ꯌꯦꯠꯂꯤ꯫ ꯃꯌꯥꯝ ꯃꯔꯛꯇꯒꯤ ꯄꯥꯈꯪ ꯑꯔꯤꯕ ꯑꯃꯅ, "ꯅꯣꯏꯒꯤꯗꯣ ꯚꯨꯠ ꯑꯣꯏꯔꯝꯒꯅꯤꯀꯣ꯫ ꯚꯨꯠ ꯅꯨꯄꯤ ꯁꯟ ꯒꯥꯔꯤ ꯊꯧꯕꯤ ꯑꯃ ꯊꯣꯛꯏ ꯍꯥꯏꯅꯕꯅꯤ꯫ ꯑꯩꯈꯣꯏꯒꯤ ꯏꯄꯨꯅ ꯆꯍꯤ ꯈꯔꯒꯤ ꯃꯃꯥꯡꯗꯗꯤ ꯊꯦꯡꯅꯈ꯭ꯔꯦ ꯍꯥꯏ꯫" ꯍꯤꯗꯥꯛ ꯂꯩꯔꯨꯕꯁꯤꯡ ꯑꯗꯨꯗꯤ ꯁꯟ ꯒꯥꯔꯤ ꯊꯧꯏ ꯍꯥꯏꯕꯗꯤ ꯄꯟꯈꯤꯗꯦ, ꯑꯗꯨꯕꯨ ꯄꯥꯈꯪ ꯑꯔꯤꯕ ꯑꯗꯨꯅ ꯁꯟ ꯒꯥꯔꯤ ꯊꯧꯕꯤ ꯍꯥꯏꯔꯛꯄꯗꯨꯗ ꯁ꯭ꯋꯥꯏ ꯂꯥꯎꯈ꯭ꯔꯦ꯫ ꯌꯥꯝꯅ ꯑꯐꯥꯎꯕ ꯁꯥꯕꯗꯨꯅ ꯍꯥꯏꯔꯛꯏ ꯀꯤꯅ, "ꯍꯣꯏꯅꯦ ꯏꯇꯥꯎ, ꯉꯁꯥꯏꯒꯤꯗꯣ ꯃꯈꯣꯡꯗꯤ ꯂꯩꯕꯥꯛꯇ ꯇꯥꯕ ꯎꯗꯦ, ꯚꯨꯠ ꯑꯣꯏꯔꯖꯥꯠꯂꯣ?" ꯑꯃꯅ, "ꯏꯁ, ꯅꯠꯇꯦ ꯅꯠꯇꯦ, ꯚꯨꯠꯅꯦ ꯁꯨꯡꯅꯠ ꯅꯠꯇꯦꯀꯣ꯫ ꯎꯆꯥꯟꯒꯤ ꯃꯩꯕꯨꯜꯁꯨ ꯌꯥꯎꯔꯤ꯫ ꯑꯗꯨꯒꯤꯁꯨ ꯃꯊꯛꯇ ꯁꯟ ꯒꯥꯔꯤ ꯊꯧꯔꯤꯕꯗꯨꯕꯨ ꯀꯃꯥꯏꯅ ꯈꯣꯡꯗꯨꯕꯨ ꯂꯩꯕꯥꯛ ꯇꯥꯗꯣꯏꯅꯣ? ꯁꯟ ꯒꯥꯔꯤ ꯊꯧꯅ ꯊꯧꯅ ꯈꯣꯡ ꯑꯗꯨꯕꯨ ꯂꯩꯕꯥꯛꯇ ꯁꯣꯔꯣ ꯁꯣꯔꯣ ꯆꯤꯡꯕ ꯌꯥꯕ꯭ꯔꯣ? ꯑꯁ, ꯑꯩ ꯌꯥꯝ ꯇꯨꯝꯅꯤꯡꯉꯦ꯫ ꯑꯩ ꯆꯠꯂꯦ꯫ ꯅꯣꯏꯅꯦ ꯌꯦꯠꯅꯍꯧꯔꯣꯀꯣ꯫ ꯀꯗꯥꯏꯗꯒꯤ ꯚꯨꯠꯅꯣ? ꯚꯨꯠ ꯁꯨꯡꯅꯠ ꯅꯠꯇꯦ꯫" ꯑꯁꯨꯝꯅ ꯃꯍꯩ ꯃꯍꯩ ꯆꯠꯅꯈ꯭ꯔꯦ꯫ ꯑꯍꯤꯡꯗꯒꯤꯅ ꯅꯣꯡꯉꯥꯟꯕ ꯐꯥꯎꯕ ꯆꯤꯡ ꯃꯆꯥ ꯑꯗꯨꯗ ꯆꯠꯄꯒꯤ ꯋꯥꯔꯤ ꯑꯗꯨ ꯃꯊꯪ ꯃꯊꯪ ꯈꯨꯟꯒꯤ ꯅꯍꯥ ꯈꯔꯒꯤ ꯅꯥꯀꯣꯡ ꯌꯧꯈ꯭ꯔꯦ꯫ ꯏꯟꯈꯠꯂꯛꯄ ꯅꯍꯥꯁꯤꯡꯗꯤ ꯌꯥꯝꯅ ꯆꯠꯅꯤꯡꯂꯝꯃꯤ꯫ ꯅꯛꯁꯨ ꯅꯛꯄꯅ ꯊꯪꯅꯕ ꯂꯩꯕꯥꯛꯀꯤ ꯀꯩꯊꯦꯜ ꯑꯗꯨ ꯌꯥꯝꯅ ꯀꯥꯅꯤꯡꯂꯝꯃꯤ, ꯃꯔꯝꯗꯤ ꯀꯩꯊꯦꯜ ꯑꯗꯨꯗ ꯑꯍꯣꯡꯕ ꯃꯃꯜꯗ ꯐꯖꯕ ꯄꯣꯠ ꯆꯩ ꯌꯥꯝꯅ ꯌꯣꯟꯕꯒꯤꯅꯤ꯫ ꯃꯊꯪꯒꯤ ꯅꯨꯃꯤꯠꯁꯨ ꯅꯍꯥ ꯈꯔ ꯇꯨꯃꯤꯟꯅ ꯃꯌꯨꯝꯒꯤ ꯃꯤ ꯈꯪꯍꯟꯗꯅ ꯆꯤꯡ ꯃꯆꯥꯗꯨ ꯐꯥꯎꯔꯒ ꯆꯠꯂꯝꯃꯤ꯫ ꯃꯈꯣꯏꯁꯨ ꯉꯔꯥꯡꯒꯨꯝ ꯍꯜꯂꯛꯄꯗ ꯊꯦꯡꯉꯗꯨꯅ ꯁꯟ ꯒꯥꯔꯤ ꯊꯧꯕ ꯅꯨꯄꯤ ꯑꯗꯨ ꯑꯃꯨꯛ ꯊꯦꯡꯅꯔꯦ꯫ ꯉꯁꯤꯁꯨ, "ꯑꯣꯏ, ꯄꯥꯈꯪ ꯃꯌꯥꯝ, ꯀꯔꯥꯏ ꯆꯠꯂꯨꯏꯅꯣ? ꯊꯤꯟꯕꯤꯔꯝꯃꯒꯦ ꯂꯥꯛꯑꯣ꯫ ꯑꯁꯨꯛ ꯊꯦꯡꯉꯀꯥꯟꯁꯤꯗ ꯂꯥꯛꯑꯣ, ꯂꯥꯛꯑꯣ꯫" ꯑꯍꯥꯟꯕꯗꯤ ꯃꯈꯣꯏꯁꯨ ꯀꯤꯔꯝꯃꯤ, ꯑꯗꯨꯕꯨ ꯀꯔꯤꯁꯨ ꯀꯤꯔꯨꯗ꯭ꯔꯦ꯫ ꯑꯁꯨꯝꯅ ꯆꯠꯄ ꯌꯥꯗꯦ ꯍꯥꯏꯅꯕ ꯃꯐꯝ ꯑꯗꯨ ꯂꯝꯍꯦꯟꯕ ꯅꯍꯥ ꯈꯔꯅ ꯑꯗꯨꯝ ꯇꯣꯏꯅ ꯇꯣꯏꯅ ꯆꯠꯊꯣꯛ ꯆꯠꯁꯤꯟ ꯇꯧꯕꯗ ꯁꯟ ꯒꯥꯔꯤ ꯊꯧꯕ ꯅꯨꯄꯤ ꯑꯗꯨꯁꯨ ꯑꯗꯨꯃꯛ ꯊꯦꯡꯅꯔꯝꯃꯤ꯫ ꯅꯣꯡꯃꯗꯤ ꯋꯥꯐꯝ ꯑꯁꯤ ꯈꯨꯟꯒꯤ ꯑꯍꯟꯁꯤꯡꯒꯤ ꯅꯥꯀꯣꯡ ꯌꯧꯈ꯭ꯔꯦ꯫ ꯈꯨꯜ ꯑꯗꯨꯒꯤ ꯈ꯭ꯋꯥꯏꯗꯒꯤ ꯑꯍꯜ ꯑꯣꯏꯕ ꯆꯥꯎꯕꯒꯤ ꯌꯨꯝꯗ ꯈꯨꯟꯒꯤ ꯑꯍꯜ ꯂꯃꯟ ꯀꯌꯥ ꯑꯃ ꯌꯥꯎꯅ ꯋꯥ ꯈꯟꯅꯔꯝꯃꯤ꯫ ꯃꯤꯐꯝ ꯑꯗꯨꯗ ꯊꯥꯒꯣꯏꯒꯤ ꯃꯕꯣꯛ ꯑꯃꯁꯨꯡ ꯃꯅꯤꯒꯤ ꯃꯃꯥ ꯃꯄꯥꯁꯨ ꯌꯥꯎꯔꯝꯃꯤ꯫ ꯆꯥꯎꯕꯅ, "ꯃꯌꯥꯝ, ꯑꯩ ꯋꯥꯐꯝ ꯑꯁꯦ ꯌꯥꯝꯅ ꯁꯥꯡꯗꯣꯛꯄ ꯄꯥꯝꯗꯦ, ꯇꯦꯟꯁꯤꯟꯅ ꯑꯗꯨꯃꯛ ꯍꯥꯏꯖꯒꯦ꯫ ꯑꯩꯈꯣꯏꯅ ꯆꯪꯕ ꯐꯠꯇꯦ ꯍꯥꯏꯅꯔꯤꯕ ꯆꯤꯡ ꯃꯆꯥ ꯑꯁꯤꯗ ꯅꯍꯥꯁꯤꯡ ꯑꯁꯤꯅ ꯊꯦꯡꯅꯔꯤꯕꯁꯦ ꯑꯩꯗꯤ ꯃꯤ ꯑꯣꯏꯔꯝꯒꯅꯤ ꯍꯥꯏꯕ ꯊꯥꯖꯗꯦ꯫ ꯁꯟ ꯒꯥꯔꯤ ꯊꯧꯕꯤ ꯅꯨꯄꯤ ꯃꯆꯥꯁꯦ ꯑꯩ ꯏꯁꯥꯃꯛꯁꯨ ꯊꯦꯡꯅꯈ꯭ꯔꯕꯅꯤ꯫ ꯃꯍꯥꯛꯅ ꯆꯪꯈ꯭ꯔꯤꯕ ꯃꯐꯝ ꯑꯁꯦ ꯅꯍꯥꯁꯤꯡ ꯑꯗꯨꯗ ꯍꯪꯂꯒ ꯀꯔꯥꯏꯗꯅꯣ ꯍꯥꯏꯕꯗꯣ ꯆꯞ ꯆꯥꯅ ꯊꯤꯗꯣꯛꯄꯗꯤ ꯀꯔꯤ ꯀꯥꯏ?" ꯃꯌꯥꯝꯗꯨ ꯍꯣꯏ ꯍꯣꯏ ꯍꯥꯏꯗꯨꯅ ꯂꯣꯏꯅ ꯌꯥꯅꯔꯦ꯫ ꯑꯗꯨꯒ ꯅꯨꯄꯤ ꯑꯗꯨꯅ ꯍꯦꯛ ꯍꯦꯛ ꯆꯪꯈꯤꯕ ꯃꯐꯝ ꯑꯗꯣꯝꯗ ꯃꯌꯥꯝꯗꯨ ꯄꯨꯂꯞ ꯂꯥꯛꯂꯦ꯫ ꯑꯉꯛꯄꯗꯤ, ꯃꯥꯅ ꯆꯪꯂꯤꯕ ꯑꯗꯣꯝꯗ ꯑꯃꯟꯕ ꯌꯨꯝ ꯇꯥꯕꯒꯤ ꯂꯝꯕꯤ ꯑꯃꯗꯤ ꯂꯩ꯫ ꯑꯗꯨꯕꯨ ꯌꯨꯝꯗꯤ ꯎꯗꯦ, ꯃꯣꯡꯁꯣꯡ ꯑꯣꯏꯅ ꯑꯣꯏꯔꯝꯃꯤ꯫ ꯅꯍꯥꯁꯤꯡ ꯑꯗꯨꯗꯤ ꯀꯤꯕꯅ ꯌꯥꯗ꯭ꯔꯤ꯫ ꯆꯥꯎꯕꯅ, "ꯑꯩꯅ ꯆꯤꯡꯅꯕꯗꯨꯃꯛ ꯆꯨꯝꯂꯤꯗꯅ꯫ ꯑꯉꯥꯡꯁꯥ, ꯅꯈꯣꯏ ꯂꯝ ꯍꯦꯟꯒꯅꯨꯀꯣ꯫ ꯑꯍꯟꯅ ꯐꯠꯇꯦ ꯍꯥꯏꯔꯕꯗꯤ ꯈꯔ ꯍꯥꯏꯕ ꯏꯟꯕ ꯇꯝꯃꯨ꯫ ꯌꯦꯡꯉꯨ, ꯆꯪꯁꯤꯜꯂꯨ꯫ ꯃꯐꯝ ꯑꯁꯤꯗ ꯑꯃꯟꯕ ꯌꯨꯝꯐꯝ ꯑꯃ ꯂꯩꯔꯤꯕꯁꯦ, ꯃꯁꯤꯗ ꯁꯅꯥꯅꯨ ꯀꯧꯕꯤ ꯁꯟ ꯒꯥꯔꯤ ꯊꯧꯕꯤ ꯂꯩꯁꯥꯕꯤ ꯑꯃ ꯂꯩꯔꯝꯃꯤ꯫ ꯃꯍꯥꯛ ꯆꯤꯡ ꯃꯆꯥ ꯑꯁꯤꯒꯤ ꯅꯥꯀꯟꯗ ꯂꯩꯔꯤꯕ ꯂꯣꯛꯆꯞ ꯑꯁꯤꯗ ꯇꯥꯁꯤꯟꯗꯨꯅ ꯂꯩꯈꯤꯗꯦ꯫ ꯃꯥꯒꯤ ꯊꯋꯥꯏꯅꯤ ꯅꯈꯣꯏꯅ ꯊꯦꯡꯅꯔꯤꯕꯗꯨ꯫ ꯋꯥꯈꯜ ꯇꯥꯔꯕ꯭ꯔꯥ ꯍꯧꯖꯤꯛꯇꯤ?" ꯑꯍꯜ ꯑꯗꯨꯒꯤ ꯋꯥ ꯂꯣꯏꯗ꯭ꯔꯤꯉꯩ ꯈꯣꯡꯅꯦꯝꯅ ꯌꯥꯝꯅ ꯄꯣꯡꯅ, "ꯍꯦꯔꯥ, ꯁꯤꯈ꯭ꯔꯕꯤ ꯃꯥꯒꯤ ꯊꯋꯥꯏꯅ ꯑꯍꯤꯡꯕꯗ ꯑꯣꯠꯄ ꯌꯥꯕ꯭ꯔꯅꯦ? ꯃꯥ ꯈꯪꯅꯤꯗꯅ꯫ ꯍꯌꯦꯡ ꯑꯩꯅ ꯀꯣꯅꯨꯡꯒꯤ ꯃꯥꯏꯕ ꯑꯍꯩꯕ ꯃꯉꯥ ꯇꯔꯨꯛ ꯅꯦꯛꯂꯒ ꯃꯊ꯭ꯋꯥꯏꯗꯣ ꯁꯨꯔꯨ ꯁꯨꯔꯨ ꯅꯩꯊꯦꯛꯍꯟꯒꯦ꯫ ꯃꯥꯒꯨꯝ ꯏꯇꯝꯅ ꯂꯥꯏꯅ ꯃꯤꯑꯣꯏꯕ ꯑꯩꯈꯣꯏꯗ ꯑꯣꯠꯄ ꯌꯥꯕ꯭ꯔꯣ? ꯀꯔꯤꯒꯤꯅꯣ ꯃꯥꯅ ꯇꯥꯏꯕꯪ ꯃꯤꯑꯣꯏꯕꯒꯤ ꯃꯔꯛꯇ ꯂꯥꯛꯂꯤꯕꯁꯦ? ꯈꯪꯅꯤꯗꯅ ꯃꯥ꯫ ꯃꯥꯏꯕ ꯅꯦꯛꯂꯒ ꯑꯣꯠꯈꯥꯏꯍꯟꯒꯦ ꯈꯪꯅꯤꯕ꯫" ꯍꯤꯗꯥꯛ ꯂꯩꯕ ꯆꯠꯄꯗ ꯌꯥꯝꯅ ꯑꯐꯥꯎꯕ ꯁꯥꯈꯤꯕꯗꯨꯅ ꯏꯄꯪ ꯄꯪꯅ ꯍꯥꯏꯗꯣꯔꯛꯏ, "ꯈꯨꯔꯥ, ꯑꯗꯨꯗꯤ ꯑꯩꯈꯣꯏꯅ ꯅꯍꯥꯟ ꯊꯦꯡꯅꯔꯛꯄ ꯏꯆꯦꯗꯣ, ꯃꯥꯗꯤ ꯚꯨꯠꯄꯨ ꯁꯨꯃꯥꯟ ꯃꯥꯟꯗꯦꯗ꯫ ꯑꯗꯨꯒ ꯃꯥꯗꯤ ꯑꯩꯈꯣꯏꯕꯨꯁꯨ ꯀꯔꯤꯁꯨ ꯑꯣꯠ ꯅꯩꯕ ꯇꯧꯗꯦꯗ꯫ ꯃꯥꯗꯤ ꯑꯩꯈꯣꯏꯕꯨ ꯀꯤꯍꯟ ꯈꯪꯍꯟꯕꯁꯨ ꯇꯧꯗꯦ꯫ ꯃꯥꯗꯤ ꯑꯩꯈꯣꯏꯕꯨ ꯌꯨꯝ ꯐꯥꯎꯕ ꯊꯤꯟꯕꯤꯔꯛꯄ ꯈꯛꯇꯅꯤ꯫" ꯈꯣꯡꯅꯦꯝ ꯁꯥꯎꯅ, "ꯇꯥꯅꯤꯡꯗꯦ, ꯇꯨꯃꯤꯟꯅ ꯂꯩꯌꯨ꯫ ꯃꯗꯣ ꯅꯪꯕꯨ ꯍꯥꯠꯄ ꯌꯥꯅꯕ ꯇꯥꯠꯅꯤ꯫ ꯑꯁꯤꯕ ꯃꯤꯒꯤ ꯚꯨꯠꯅꯕꯨ ꯀꯌꯥꯝ ꯐꯗꯣꯏꯅꯣ? ꯚꯨꯠ ꯑꯗꯨꯕꯨ ꯊꯦꯡꯅꯔꯨꯕ ꯀꯅꯥꯝꯇꯅ ꯃꯥꯕꯨ ꯐꯩ ꯍꯥꯏꯅ ꯂꯩꯕꯥꯛ ꯅꯤꯡꯊꯧ ꯃꯃꯥꯡꯗ ꯄꯥꯎ ꯇꯝꯕ ꯌꯥꯔꯣꯏ꯫" ꯇꯤꯜꯂꯤꯕ ꯃꯤꯌꯥꯝ ꯑꯗꯨꯗ ꯑꯃꯨꯛ ꯑꯣꯟꯁꯤꯜꯂꯛꯏ꯫ "ꯑꯩ ꯏꯁꯥꯃꯛ ꯍꯣꯔꯦꯟ ꯑꯍꯤꯡ ꯆꯤꯡ ꯃꯆꯥ ꯑꯁꯤꯗ ꯆꯠꯇꯨꯅ ꯃꯤꯔꯥ ꯚꯨꯠꯂꯥ ꯍꯥꯏꯕꯗꯣ ꯈꯪꯗꯣꯛꯀꯅꯤ꯫ ꯚꯨꯠ ꯑꯣꯏꯔꯝꯂꯕꯗꯤ ꯃꯥ ꯑꯩꯅ ꯂꯦꯝꯅꯗꯤ ꯊꯥꯔꯣꯏ꯫ ꯃꯌꯥꯝ ꯀꯔꯤꯃꯠꯇ ꯅꯨꯡꯁꯥ ꯊꯤꯕꯤꯒꯅꯨ꯫" ꯈꯣꯡꯅꯦꯝ ꯃꯤ ꯍꯥꯠꯄꯗ ꯊꯧꯅꯥ ꯐꯕ ꯂꯥꯟꯃꯤ ꯑꯃꯅꯤ꯫ ꯅꯤꯡꯊꯧꯅꯁꯨ ꯆꯥꯜꯂꯤ ꯃꯥꯅ ꯍꯥꯏꯈꯤꯕꯗ꯫ ꯈꯨꯟꯒꯤ ꯃꯤ ꯑꯃꯠꯇꯅ ꯌꯦꯠꯄ ꯉꯝꯗꯦ꯫ ꯃꯌꯥꯝꯗꯨ ꯈꯣꯡꯅꯦꯝꯅ ꯊꯣꯛꯄ ꯐꯅꯕ ꯁꯤꯜꯂꯣ ꯍꯥꯏꯗꯨꯅ ꯍꯥꯏꯅꯔꯤ꯫ ꯅꯨꯃꯤꯗꯥꯡ ꯋꯥꯏꯔꯝ ꯈꯔ ꯈꯔ ꯂꯩꯊꯔꯛꯄ ꯑꯗꯨꯋꯥꯏꯗ ꯂꯦꯝꯕꯤ ꯆꯥꯛ ꯊꯣꯡꯂꯤ꯫ ꯃꯥꯡꯒꯣꯜꯂꯣꯝꯗ ꯍꯨꯏ ꯌꯥꯝꯅ ꯈꯣꯡꯏ ꯍꯥꯏꯗꯨꯅ ꯃꯥꯡꯒꯣꯟꯗ ꯊꯣꯛꯂꯛꯄꯗ ꯃꯥꯒꯤ ꯅꯨꯄꯥꯗꯨ ꯃꯥꯡꯒꯣꯟꯒꯤ ꯆꯨꯔꯤ ꯃꯈꯥꯗꯨꯗ ꯆꯞ ꯂꯦꯞꯇꯨꯅ ꯃꯃꯤꯠꯇꯨꯁꯨ ꯀꯗꯥꯏꯗ ꯌꯦꯡꯂꯤꯕꯅꯣ ꯈꯪꯗꯅ ꯂꯩꯔꯝꯃꯤ꯫ ꯂꯦꯝꯕꯤ ꯄꯥꯈꯠꯅ, "ꯍꯩꯃꯥ, ꯅꯨꯄꯥ, ꯀꯩꯗꯧꯔꯦ? ꯀꯗꯥꯏꯗꯅꯣ ꯌꯦꯡꯈꯤꯕꯗꯨꯕꯣ? ꯍꯩꯃꯥ, ꯀꯩꯗꯧꯔꯒꯦ ꯃꯤ? ꯂꯥꯛꯑꯣꯁꯦ ꯑꯝꯇ, ꯒ꯭ꯌꯥꯟ ꯇꯥꯅ ꯐꯝꯃꯨꯁꯦ꯫ ꯏꯕꯦꯝꯃ, ꯏꯁꯤꯡ ꯈꯤꯇ ꯈꯔ ꯊꯨꯅ ꯄꯨꯊꯣꯔꯛꯑꯣ꯫" ꯉꯥꯏꯍꯥꯛ ꯀꯣꯏꯔꯥꯡ ꯂꯥꯡꯅꯔꯕ ꯃꯇꯨꯡ ꯂꯦꯝꯕꯤꯒꯤ ꯅꯨꯄꯥꯅ ꯇꯞꯅ, "ꯍꯩꯁ, ꯑꯩꯅꯗꯤ ꯌꯥꯝꯅ ꯌꯥꯖꯗꯕꯅꯤ꯫ ꯃꯁꯤꯒꯤ ꯆꯤꯡ ꯃꯆꯥꯒꯤ ꯂꯝꯕꯤ ꯑꯁꯦ ꯆꯠꯂꯣꯏꯁꯦ ꯍꯥꯏꯕꯅꯤ꯫ ꯑꯗꯨꯕꯨ ꯌꯥꯗꯦ꯫ ꯐꯔꯦꯗꯅ ꯁꯦ꯫" ꯂꯦꯝꯕꯤꯅ, "ꯍꯩꯃꯥ, ꯀꯩꯗꯧꯔꯒꯦ ꯃꯤ? ꯑꯃꯨꯛꯇ ꯇꯝꯃꯣꯕꯁꯦ꯫" "ꯉꯁꯥꯏ ꯑꯩꯈꯣꯏꯁꯦ ꯆꯤꯡ ꯃꯆꯥꯁꯤꯒꯤ ꯂꯝꯕꯤꯗ ꯂꯥꯛꯄꯅꯤ꯫ ꯑꯗꯨꯒ ꯇꯨꯡꯂꯣꯝꯗꯒꯤ ꯅꯨꯄꯤ ꯑꯃꯅ, 'ꯇꯥꯗ, ꯀꯔꯥꯏ ꯆꯠꯄꯤꯔꯨꯕꯅꯣ? ꯑꯁꯨꯛ ꯊꯦꯡꯂꯕꯁꯤꯕꯨ ꯊꯤꯟꯖꯔꯝꯂꯒꯦ,' ꯍꯥꯏꯔꯛꯏ꯫ ꯑꯩꯅ ꯀꯅꯥꯅꯣ ꯍꯪꯕꯗ ꯑꯁꯨꯝꯅ ꯍꯥꯏꯔꯛꯏ꯫ ꯑꯩꯗꯤ ꯁ꯭ꯋꯥꯏꯕꯨ ꯂꯥꯎꯔꯨꯔꯕꯅꯤ꯫ ꯑꯗꯨꯕꯨ ꯑꯉꯥꯡꯁꯤꯡ ꯑꯗꯨꯅ ꯑꯗꯨꯝ ꯅꯝꯗꯨꯅ ꯇꯣꯡꯂꯒ ꯂꯥꯛꯂꯤ꯫ ꯑꯁ, ꯌꯥꯔꯦ꯫ ꯑꯩ ꯃꯈꯥ ꯇꯥꯕ ꯉꯝꯗ꯭ꯔꯦ꯫" ꯂꯦꯝꯕꯤ ꯃꯥꯒꯤ ꯅꯨꯄꯥꯕꯨ ꯃꯆꯥꯁꯤꯡ ꯑꯃꯗꯤ ꯌꯨꯝꯊꯪꯅꯕꯒꯤꯗ ꯊꯅꯝꯂꯒ ꯊꯥꯖꯃꯥꯟꯕꯤꯈꯣꯏꯗ ꯂꯥꯛꯂꯤ꯫ ꯊꯧꯅꯥ ꯂꯩꯕ ꯂꯥꯟꯃꯤꯗ ꯄꯥꯎ ꯇꯝꯕ ꯋꯥꯀꯠꯄ ꯂꯥꯛꯂꯤꯕꯅꯤ꯫ ꯁꯣꯝꯗ ꯑꯃꯨꯛ ꯃꯅꯤꯅ ꯃꯄꯥ ꯃꯃꯥꯗ, "ꯕꯥꯕꯥ, ꯏꯃꯥ, ꯉꯁꯥꯏ ꯅꯨꯡꯊꯤꯜꯒꯤ ꯋꯥꯔꯤ ꯋꯥꯈꯣꯡ ꯑꯗꯨꯕꯨ ꯀꯔꯤꯅꯣ? ꯐꯖꯅ ꯃꯃꯨꯠ ꯇꯥꯅꯁꯨ ꯍꯥꯏꯗꯦ꯫ ꯑꯩꯗꯤ ꯒ꯭ꯌꯥꯟ ꯃꯦꯟ ꯑꯃ ꯏꯇꯥ ꯇꯥꯗꯦꯗ꯫ ꯀꯅꯥꯅꯣ ꯁꯅꯥꯅꯣ ꯍꯥꯏꯔꯤꯕꯗꯨꯕꯣ?" ꯃꯄꯥꯅ, "ꯅꯣꯏꯅ ꯄꯤꯛꯏꯉꯩꯒꯤ ꯋꯥꯔꯤꯅꯤꯗ꯫ ꯁꯅꯥꯅꯣ ꯍꯥꯏꯔꯤꯕꯁꯦ ꯊꯥꯒꯣꯏꯒꯤ ꯃꯆꯦ ꯑꯍꯜꯅꯤ꯫ ꯃꯈꯣꯏ ꯅꯨꯄꯤ ꯉꯥꯛꯇ ꯃꯆꯤꯟ ꯃꯅꯥꯎ ꯃꯉꯥꯅꯤ꯫ ꯅꯨꯡꯁꯤꯕꯅꯤꯗ ꯃꯈꯣꯏꯒꯤ ꯑꯄꯣꯛꯄ ꯑꯄꯣꯛꯄꯤꯗꯣ꯫ ꯃꯕꯨꯛ ꯃꯄꯥꯎꯅ ꯐꯔꯤꯕ, ꯁꯨꯕ ꯅꯣꯝꯕꯅ ꯀꯜꯂꯤꯕ, ꯅꯨꯡꯁꯤꯕꯅꯤꯗ ꯏꯇꯥꯎ ꯁꯥꯟꯅꯔꯛꯄꯅꯤ꯫" ꯃꯅꯤ ꯇꯥꯅꯤꯡꯕꯅ ꯍꯦꯟꯃꯟꯈꯤꯕꯅ, "ꯑꯁ, ꯕꯥꯕꯥ, ꯍꯣꯏꯁꯦ, ꯀꯣꯟꯅ ꯅꯨꯡꯁꯤꯔꯣꯕ꯫ ꯉꯁꯥꯏꯒꯤ ꯕꯨꯠꯀꯤ ꯋꯥꯔꯤꯗꯣ ꯍꯥꯏꯔꯛꯑꯣꯕ, ꯀꯃꯥꯏ ꯂꯩꯈꯤꯗ꯭ꯔꯤꯅꯣ?" ꯃꯄꯥꯅ ꯁꯣꯔ ꯁꯥꯡꯅ ꯍꯣꯟꯊꯔꯒ, "ꯁꯅꯥꯅꯨ ꯍꯣꯏꯒꯤ ꯃꯆꯤꯟ ꯃꯅꯥꯎꯁꯦ ꯅꯨꯄꯥ ꯌꯥꯎꯗꯦ꯫ ꯃꯇꯝ ꯑꯗꯣ ꯊꯥꯒꯣꯏꯗꯤ ꯊꯥ 5-6 ꯁꯨꯕꯇꯕꯨ ꯉꯥꯏꯔꯝꯈꯤꯅꯤ꯫ ꯃꯆꯥꯅꯨꯄꯤ ꯑꯍꯜ ꯂꯩꯁꯥꯕꯤ ꯃꯆꯥ ꯄꯨꯡꯀꯛꯇꯤ ꯐꯥꯔꯦ꯫ ꯁꯟ ꯒꯥꯔꯤ ꯊꯧꯕ ꯌꯥꯝ ꯄꯥꯝꯖꯕꯅꯤ꯫ ꯅꯨꯄꯤꯒꯤ ꯃꯁꯤꯟꯕꯨꯗꯤ ꯅꯠꯇꯦ, ꯑꯗꯨꯕꯨ ꯃꯥꯅ ꯄꯥꯝꯖꯔꯨꯕꯒꯤꯅꯤ꯫ ꯉꯥꯡꯕꯗ ꯆꯩꯕꯗ ꯁꯨꯡꯌꯥ ꯌꯥꯗ꯭ꯔꯕꯅꯤ꯫ ꯍꯩꯕꯁꯨ ꯌꯥꯝꯅ ꯍꯩ, ꯁꯟ ꯒꯥꯔꯤ ꯊꯧꯕꯁꯨ꯫ ꯃꯃꯥꯅ ꯑꯃꯨꯛ ꯃꯇꯝ ꯑꯗꯨꯗ ꯃꯤꯌꯥꯝꯁꯤꯅ ꯅꯣꯡꯃꯇ ꯐꯖꯅ ꯉꯥꯡꯅꯕꯤꯈꯤꯗꯦ ꯑꯉꯥꯡ ꯑꯗꯨ꯫ ꯅꯨꯄꯤ ꯃꯆꯥ ꯑꯃ ꯑꯣꯏꯕꯒꯤ ꯖꯒꯣꯏ ꯏꯁꯩ ꯇꯝꯒꯦꯗꯤ ꯂꯩꯇꯦ, ꯅꯨꯄꯥꯗꯧꯅ ꯁꯟ ꯒꯥꯔꯤ ꯊꯧꯏ ꯍꯥꯏꯗꯨꯅ ꯌꯥꯝꯅ ꯉꯥꯡꯅꯕꯤꯈꯤꯕꯅꯤ꯫ ꯈꯔ ꯈꯛꯇꯅꯤ ꯐꯩ ꯐꯩ, ꯌꯥꯝꯅ ꯍꯩ ꯍꯥꯏꯗꯨꯅ ꯊꯥꯒꯠꯄꯤꯕꯗꯣ꯫ ꯃꯆꯥꯗꯨꯅ ꯁꯟ ꯒꯥꯔꯤ ꯊꯧꯕꯗꯣ ꯍꯩꯔꯕꯅꯤꯅ ꯃꯆꯥꯗꯨꯅ ꯂꯧꯁꯥꯟꯒ ꯊꯤꯜꯂꯤ꯫ ꯐꯠꯇ꯭ꯔꯣ? ꯀꯥꯟꯅꯗ꯭ꯔꯣ ꯑꯗꯣ? ꯃꯣꯏꯒꯤ ꯃꯆꯥꯅꯨꯄꯥꯁꯤꯡ ꯑꯗꯨꯅ ꯅꯣꯡꯃꯇ ꯃꯇꯦꯡ ꯄꯥꯡꯕꯤꯕ ꯅꯠꯇꯦ꯫ ꯃꯄꯥꯅ ꯑꯃꯨꯛ ꯅꯨꯃꯤꯠꯇꯣ ꯃꯥꯁꯦ ꯈꯔ ꯂꯥꯞꯄ ꯃꯐꯝ ꯑꯃꯗ ꯂꯧꯁꯥꯟ ꯊꯤꯟꯕ ꯆꯠꯈꯤ ꯍꯥꯏ꯫ ꯃꯥꯒꯤ ꯑꯄꯣꯛꯄꯗꯨꯁꯨ ꯃꯁꯥ ꯉꯝꯗꯅ ꯂꯩꯕꯅ ꯄꯨꯟꯅ ꯆꯠꯃꯤꯟꯅꯗꯕꯅꯤ꯫ ꯑꯗꯨꯕꯨ ꯐꯅ ꯊꯦꯡꯂ ꯐꯥꯎꯕ ꯍꯜꯂꯛꯇꯕꯗꯨꯗ ꯅꯨꯄꯤ ꯃꯆꯥꯅꯤꯅ ꯆꯦꯟꯕ ꯆꯣꯡꯕ ꯑꯣꯏꯔꯝꯕꯁꯨ ꯌꯥꯏ ꯍꯥꯏꯗꯨꯅ ꯈꯟꯅꯈꯤ꯫ ꯑꯗꯨꯕꯨ ꯃꯊꯪꯒꯤ ꯅꯨꯃꯤꯠꯀꯤ ꯅꯨꯡꯊꯤꯜ ꯑꯣꯏꯔꯕ ꯐꯥꯎꯕꯗ ꯀꯅꯥꯁꯨ ꯂꯥꯛꯈꯤꯗꯦ꯫ ꯃꯥꯒꯤ ꯃꯔꯤ ꯃꯈꯣꯡ ꯈꯪꯈꯤꯗꯦ꯫ ꯑꯗꯨ ꯐꯥꯎ ꯃꯌꯥꯝ ꯑꯗꯣ ꯀꯔꯤꯁꯨ ꯈꯟꯅꯈꯤꯗꯦ꯫ ꯃꯥꯅ ꯂꯧꯁꯥꯟ ꯄꯤꯕ ꯆꯠꯈꯤꯕ ꯌꯨꯝ ꯑꯗꯨ ꯐꯥꯎꯕ ꯇꯥꯅ ꯆꯠꯇꯨꯅ ꯂꯥꯛꯄ꯭ꯔꯥ ꯍꯥꯏꯗꯨꯅ ꯍꯪꯂꯨꯔꯦ꯫ ꯃꯣꯏꯅꯁꯨ ꯂꯥꯛꯂꯝꯃꯤ, ꯆꯠꯈ꯭ꯔꯕꯅꯤ ꯍꯥꯏꯅ ꯍꯥꯏꯔꯛꯏ꯫ ꯑꯗꯨꯃꯥꯏꯅ ꯇꯧꯕꯗꯒꯤꯗꯤ ꯈꯨꯟꯒꯤ ꯃꯤꯌꯥꯝ ꯑꯗꯣ ꯁꯨꯝ ꯍꯜꯂꯛꯄꯒꯤ ꯂꯝꯕꯤꯗ ꯆꯤꯡ ꯃꯆꯥꯒꯤ ꯂꯣꯛꯇꯨꯗ ꯃꯥꯒꯤ ꯁꯟ ꯒꯥꯔꯤꯗꯣ ꯇꯥꯗꯨꯅ ꯂꯩꯕꯗꯨ ꯎꯔꯦ꯫ ꯀꯨꯝꯊꯗꯨꯅ ꯌꯦꯡꯂꯨꯕꯗꯗꯤ ꯑꯣꯟꯊꯣꯛꯄ ꯐꯤꯕꯝ ꯑꯃꯗꯅꯤ ꯂꯩꯔꯝꯂꯤꯕꯁꯦ꯫ ꯃꯃꯤꯠ ꯃꯃꯥꯏꯀꯗꯣ ꯅꯨꯡꯗ ꯁꯨꯖꯤꯟꯕꯒꯤ ꯄꯨꯡꯄꯣꯞ ꯄꯣꯞꯄꯤ꯫ ꯑꯁ, ꯌꯦꯡꯍꯩꯕꯖꯥꯠ ꯅꯠꯇꯦꯗ꯫ ꯃꯅꯤꯒꯤ ꯃꯃꯥꯅ ꯑꯃꯨꯛ ꯃꯈꯥ ꯇꯥꯔꯛꯏ, ꯅꯨꯡꯉꯥꯏꯇꯅ ꯁꯣꯜꯂꯤ꯫ ꯑꯁ, ꯅꯨꯃꯤꯠꯇꯣ ꯃꯪꯒ ꯆꯞ ꯍꯦꯛ ꯃꯥꯟꯅꯩ꯫ ꯑꯣꯟꯊꯣꯛꯅ ꯅꯨꯡꯉꯥꯏꯈꯤꯗ꯭ꯔꯦ꯫ ꯑꯃꯨꯛꯁꯨ ꯈꯪꯁꯥꯎ ꯁꯥꯎꯔꯛꯏ꯫ ꯃꯥꯒꯤ ꯈꯣꯡꯅꯦꯝ ꯍꯥꯏꯕ ꯂꯥꯟꯃꯤ ꯍꯥꯠꯄꯁꯦ ꯅꯨꯃꯤꯠꯇꯨꯗ ꯑꯣꯟꯊꯣꯛꯅ ꯐꯨꯅꯤꯡꯈ꯭ꯔꯕꯅꯤ ꯑꯩꯗꯤ꯫ ꯍꯧꯖꯤꯛ ꯐꯥꯎꯕꯁꯨ ꯁꯛ ꯑꯁꯦ ꯁꯨꯅꯨꯡ ꯍꯦꯛ ꯅꯨꯡꯁꯤꯗꯦ꯫ ꯅꯠꯇꯦ, ꯃꯤꯒꯤ ꯑꯋꯥꯅ ꯇꯥꯔꯤ ꯅꯨꯡꯁꯤꯕ ꯃꯆꯥꯗꯣ ꯃꯃꯤꯠ ꯃꯃꯥꯏ ꯄꯨꯡꯀꯥꯏ ꯀꯥꯏꯗꯨꯅ ꯂꯩꯔꯕꯗꯨ ꯐꯥꯎꯕ ꯃꯥꯅ ꯃꯁꯤꯗ꯫ ꯍꯣ, ꯅꯨꯄꯤꯅꯕꯨ ꯃꯁꯤꯟꯁꯨ ꯅꯠꯇꯅ ꯍꯩꯁꯨ ꯍꯩꯇꯅ ꯁꯟ ꯒꯥꯔꯤꯗꯣ ꯊꯧꯔꯕꯅꯤꯅ ꯑꯗꯨꯝ ꯁꯤꯖꯕ ꯇꯥꯕꯅꯤ ꯀꯥꯏꯅ꯫ ꯅꯨꯄꯤ ꯑꯃ ꯑꯣꯏꯕꯒꯤ ꯖꯒꯣꯏ ꯏꯁꯩ ꯇꯧꯔꯝꯗ꯭ꯔꯕꯗꯤ ꯁꯤꯔꯝꯃꯣꯏꯗꯕꯅꯤ ꯀꯥꯏꯅ ꯍꯥꯏꯅꯤ꯫ ꯅꯠꯇꯦ, ꯃꯥꯒꯤ ꯃꯊꯧ ꯀꯔꯤ ꯂꯩꯒꯦꯕ? ꯏꯆꯥ ꯁꯅꯥꯅꯨꯗꯣ ꯃꯆꯤꯟ ꯃꯅꯥꯎ ꯅꯨꯄꯥꯒ ꯌꯥꯎꯗ꯭ꯔꯦ, ꯃꯥꯅ ꯑꯍꯜꯒ ꯑꯣꯏꯔꯦ꯫ ꯅꯨꯄꯥꯒꯤ ꯊꯕꯛ ꯅꯨꯄꯤꯒꯤ ꯊꯕꯛ ꯃꯥꯅ ꯂꯣꯏꯅ ꯍꯣꯠꯅꯖꯕꯅꯤ꯫ ꯃꯤꯉꯣꯟꯗ ꯉꯥꯏꯍꯥꯛ ꯂꯩꯇꯅ ꯍꯥꯏꯖꯕꯁꯨ ꯅꯨꯡꯉꯥꯏꯕ ꯊꯕꯛ ꯅꯠꯇꯦꯗꯣ꯫ ꯃꯥꯒꯤ ꯈꯣꯡꯅꯦꯝ ꯍꯥꯏꯕꯁꯦ ꯁꯛ ꯅꯨꯡꯁꯤꯈꯤꯗ꯭ꯔꯦ ꯑꯩꯗꯤ꯫ ꯏꯃꯥ, ꯊꯥꯒꯣꯏꯅꯗꯤ ꯃꯥꯒꯤ ꯃꯆꯦ ꯃꯁꯨꯝꯅ ꯂꯩꯈꯤꯗꯦ ꯍꯥꯏꯕꯁꯦ ꯈꯪꯕ꯭ꯔꯣ?" ꯏꯟꯗꯣꯜꯅ ꯍꯥꯏꯕꯗꯗꯤ ꯋꯥꯐꯝ ꯑꯗꯣ ꯃꯍꯥꯛꯇꯤ ꯍꯧꯖꯤꯛ ꯐꯥꯎꯕꯒꯤ ꯑꯣꯏꯅꯗꯤ ꯈꯪꯗ꯭ꯔꯤ ꯍꯥꯏꯕꯅꯤ꯫ ꯑꯗꯨꯕꯨ ꯉꯁꯥꯏ ꯅꯨꯡꯊꯤꯜꯒꯤ ꯃꯑꯣꯡ ꯃꯇꯧ ꯑꯗꯨꯅꯗꯤ ꯈꯪꯂꯝꯒꯗꯧꯕ ꯃꯥꯜꯂꯤ꯫ ꯑꯁꯨꯝꯅ ꯃꯈꯣꯏ ꯋꯥꯔꯤ ꯋꯥꯇꯥꯏ ꯀꯨꯏꯅ ꯁꯥꯟꯅꯔꯝꯃꯤ꯫ ꯁꯣꯝꯗꯅ ꯂꯥꯟꯃꯤ ꯈꯣꯡꯅꯦꯝꯅ ꯚꯨꯠ ꯊꯣꯛꯏ ꯍꯥꯏꯅꯔꯤꯕ ꯆꯤꯡ ꯑꯗꯨꯗ ꯆꯠꯀꯅꯤ ꯍꯥꯏꯗꯨꯅ ꯅꯨꯃꯤꯗꯥꯡ ꯑꯗꯨꯗ ꯀꯣꯏꯔꯥꯡ ꯍꯦꯛ ꯂꯥꯡꯏ꯫ ꯌꯨꯝꯊꯪꯅꯕꯒꯤ ꯑꯍꯜ ꯈꯔꯅꯁꯨ ꯈꯥꯝꯖꯤꯜꯂꯤ, ꯌꯥꯗꯦ꯫ ꯃꯥꯒꯤ ꯅꯨꯄꯤ ꯑꯃꯗꯤ ꯃꯅꯦꯝ ꯃꯟꯗꯣꯟ ꯀꯌꯥꯅ ꯈꯥꯝꯕꯗ ꯁꯨꯡꯌꯥ ꯌꯥꯗ꯭ꯔꯦ꯫ ꯁꯥꯎꯅ ꯑꯗꯨꯝ ꯈꯨꯝꯂꯛꯏ, "ꯀꯔꯤꯁꯨ ꯂꯩꯇꯕ ꯅꯨꯄꯤ ꯃꯆꯥ ꯃꯥꯅ ꯃꯁꯤꯟꯁꯨ ꯅꯠꯇꯅ ꯁꯟ ꯒꯥꯔꯤꯗ ꯊꯧꯔꯒ ꯂꯣꯛꯈꯥꯗ ꯑꯣꯟꯊꯔꯒ ꯃꯊꯟꯇ ꯁꯤꯖꯈ꯭ꯔꯦ꯫ ꯑꯗꯨꯒ ꯏꯆꯝ ꯆꯝꯖꯕ ꯃꯤꯑꯣꯏꯁꯤꯡꯗ ꯀꯤꯍꯟ ꯈꯪꯍꯟꯕ ꯌꯥꯕ꯭ꯔꯣ? ꯍꯥ? ꯅꯠꯇꯦ, ꯃꯥ ꯚꯨꯠ ꯑꯣꯜꯂꯕꯅꯦꯅ ꯑꯗꯨ ꯌꯥꯝ ꯐꯠꯇ꯭ꯔꯤꯕꯗꯣ ꯀꯔꯤꯒꯤꯅꯣ? ꯍꯦꯔꯥ, ꯈꯪꯅꯤꯗꯅ꯫ ꯑꯩꯒꯤ ꯂꯥꯏꯇꯤꯟ ꯐꯥꯎꯕ ꯍꯥꯠꯄ ꯉꯝꯕ ꯊꯥꯡ ꯑꯁꯤꯅ ꯀꯛꯑꯒ ꯍꯦꯛꯇ ꯍꯥꯠꯀꯗꯕꯅꯤ, ꯑꯗꯨꯛ ꯌꯥꯝꯅ ꯐꯠꯇꯕ꯫ ꯅꯠꯇꯦꯅꯦ, ꯃꯤꯅ ꯍꯥꯠꯇꯅ ꯌꯥꯝꯅ ꯆꯥꯛꯅ ꯁꯤꯡꯉꯝꯗꯅ ꯁꯤꯕꯁꯨ ꯅꯠꯇꯦ꯫ ꯑꯗꯨꯒ ꯍꯦꯔꯥ, ꯃꯥ ꯚꯨꯠꯅꯦꯅ ꯀꯌꯥꯝ ꯀꯨꯏꯅ ꯐꯥꯎꯕ ꯌꯥꯒꯦ ꯌꯦꯡꯒꯦꯕ꯫" ꯑꯍꯜ ꯑꯃꯅ ꯈꯥꯝꯖꯤꯜꯂꯤ꯫ "ꯏꯕꯨꯡꯉꯣ, ꯉꯥꯏꯈꯣ, ꯉꯥꯏꯈꯣ꯫ ꯊꯦꯡꯅꯔꯨꯔꯤꯕ ꯑꯉꯥꯡꯁꯤꯡꯅ ꯇꯝꯕꯗꯗꯤ ꯊꯣꯏꯗꯣꯛꯅ ꯀꯤꯍꯟ ꯈꯪꯍꯟꯕꯒꯤ ꯋꯥꯔꯤꯗꯤ ꯏꯇꯧ ꯇꯧꯗꯦꯗ꯫ ꯏꯆꯝ ꯆꯝꯅ ꯃꯇꯦꯡ ꯄꯥꯡꯕ ꯈꯛꯇꯃꯛ ꯑꯣꯏꯅ ꯇꯧꯏ ꯃꯈꯣꯏꯒꯤ ꯋꯥꯔꯤꯗꯗꯤ꯫ ꯍꯣꯏꯅꯦ, ꯍꯧꯖꯤꯛꯄꯨꯗꯤ ꯃꯣꯏꯁꯨ ꯋꯥꯔꯤꯗꯨ ꯈꯪꯕꯗꯒꯤꯗꯤ ꯀꯤꯔꯦ, ꯑꯗꯨ ꯃꯉꯥꯏ꯫ ꯍꯌꯦꯡ ꯑꯌꯨꯛ ꯉꯟꯇꯥꯅ ꯃꯥꯏꯕ ꯑꯍꯩꯕ ꯑꯃ ꯅꯦꯛꯂꯒ ꯌꯦꯡꯍꯜꯂꯁꯤ꯫ ꯍꯧꯖꯤꯛꯇꯤ ꯊꯦꯡꯉꯦ, ꯆꯠꯂꯨꯔꯅꯨꯅꯦ꯫" ꯈꯣꯡꯅꯦꯝ ꯊꯛꯁꯤ ꯈꯥꯁꯤ ꯏꯌꯥꯎ ꯌꯥꯎꯗꯅ ꯁꯥꯎꯔꯥꯡꯅꯅ ꯑꯍꯜ ꯑꯗꯨꯗ ꯍꯥꯏꯔꯛꯏ, "ꯅꯪꯅ ꯀꯔꯤ ꯈꯪꯒꯦ, ꯍꯥ? ꯍꯣꯔꯦꯟ ꯑꯍꯤꯡ ꯌꯨꯝ ꯈꯨꯗꯤꯡ ꯆꯪꯗꯨꯅ ꯇꯝꯅꯔꯕꯗꯤ ꯀꯝꯗꯧꯅꯤ? ꯑꯗꯨꯅ ꯃꯥꯅ ꯇꯝꯅꯔꯛꯇ꯭ꯔꯤꯉꯩ ꯑꯩꯅ ꯍꯥꯟꯅ ꯍꯥꯠꯇꯧꯔꯤꯕꯅꯤ꯫" ꯑꯁꯤ ꯍꯥꯏꯔꯝꯂꯒ ꯑꯉꯥꯎ ꯑꯐꯩꯗꯧꯅ ꯄ꯭ꯔꯞ ꯄ꯭ꯔꯞ ꯆꯠꯈ꯭ꯔꯦ꯫ ꯐꯅꯗꯤ ꯂꯥꯞꯄꯅꯤ ꯆꯤꯡ ꯃꯆꯥꯒꯤ ꯃꯐꯝ ꯑꯁꯤ꯫ ꯑꯗꯨꯕꯨ ꯌꯧꯈꯤꯕ ꯈꯪꯍꯧꯗꯦ꯫ ꯅꯨꯃꯤꯠ ꯑꯗꯨ ꯊꯥꯕꯜꯁꯨ ꯌꯥꯝꯅ ꯐꯩ꯫ ꯃꯐꯝ ꯑꯗꯨ ꯍꯦꯛ ꯌꯧꯕꯒ ꯈꯣꯡꯅꯦꯝ ꯆꯞ ꯂꯦꯞꯄꯤ, ꯑꯗꯨꯒ ꯇꯨꯡꯃꯥꯡ ꯀꯣꯏꯔꯩ ꯂꯩꯗꯨꯅ ꯌꯦꯡꯉꯤ꯫ ꯁꯥꯎꯅ ꯍꯧꯅ ꯂꯥꯎꯔꯛꯏ, "ꯅꯪ ꯌꯥꯝ ꯐꯥꯎꯕ꯭ꯔꯥ, ꯍꯥ? ꯊꯣꯔꯛꯎ ꯂꯥꯎ꯫ ꯁꯤꯈ꯭ꯔꯕ, ꯚꯨꯠ ꯑꯣꯜꯂꯕ ꯅꯪꯅ ꯀꯔꯤꯒꯤꯅꯣ ꯑꯍꯤꯡꯕ ꯃꯤꯒꯤ ꯃꯔꯛꯇ ꯊꯣꯔꯛꯏꯕꯁꯦ ꯀꯔꯤꯒꯤꯅꯣ, ꯍꯥ? ꯅꯪ ꯌꯥꯝ ꯐꯥꯎꯕ꯭ꯔꯥ, ꯍꯥ? ꯊꯣꯛꯂꯛꯎ ꯂꯥꯎ꯫" ꯍꯟꯖꯤꯟ ꯍꯟꯖꯤꯟ ꯀꯣꯏꯂꯥꯎ ꯂꯥꯎꯔꯝꯃꯤ꯫ ꯉꯥꯏꯍꯥꯛꯀꯤ ꯃꯇꯨꯡꯗ ꯇꯨꯡꯂꯣꯝꯗꯒꯤ ꯃꯈꯣꯟ ꯑꯃ ꯇꯥꯔꯛꯏ꯫ ꯃꯐꯝ ꯑꯗꯨꯗꯤ ꯅꯥꯄꯤ ꯉꯥꯛꯇꯅꯤ ꯍꯧꯔꯤꯕ, ꯅꯨꯡꯁꯨ ꯂꯩꯇꯦ꯫ ꯆꯠꯄꯗ ꯃꯈꯣꯟ ꯊꯣꯛꯄ ꯃꯐꯝꯁꯨ ꯅꯠꯇꯦ꯫ ꯇꯥꯟꯖꯥ ꯑꯗꯨꯗꯗꯤ ꯈꯔ ꯂꯥꯞꯇꯛꯅ ꯇꯥꯔꯝꯕꯗꯒꯤ ꯑꯁꯨꯝ ꯑꯁꯨꯝ ꯍꯧꯒꯠꯂꯛꯏ꯫ ꯅꯨꯡ ꯉꯥꯛꯇ ꯑꯣꯏꯕ ꯃꯐꯝ ꯑꯃꯗ ꯆꯠꯄ ꯁꯟ ꯒꯥꯔꯤꯒꯤ ꯃꯈꯣꯟ ꯑꯃꯁꯨ ꯇꯥꯔꯛꯏ꯫ ꯀꯣꯏꯌꯦꯡ ꯌꯦꯡꯕꯗꯗꯤ ꯁꯨꯡꯎ ꯎꯗꯦ꯫ ꯑꯗꯨꯕꯨ ꯃꯈꯣꯟꯗꯤ ꯑꯁꯨꯝ ꯑꯁꯨꯝ ꯍꯧꯒꯠꯂꯛꯏ꯫ ꯇꯨꯡ ꯃꯥꯡꯗꯗꯤ ꯀꯅꯥꯁꯨ ꯎꯗꯦ꯫ ꯈꯪꯍꯧꯗꯅ ꯂꯣꯛꯆꯞ ꯑꯗꯨꯗ ꯌꯦꯡꯊꯔꯨꯕꯗ ꯑꯀꯤꯕꯒꯤ ꯃꯁꯛꯅꯤ꯫ ꯆꯞ ꯉꯝꯕ ꯆꯤꯡꯃꯥꯏ ꯑꯗꯨꯗ ꯂꯣꯛꯆꯞ ꯑꯗꯨꯗ ꯁꯟ ꯒꯥꯔꯤ ꯑꯃ ꯌꯨꯡꯅ ꯍꯦꯛꯇ ꯊꯧꯒꯠꯂꯛꯏ꯫ ꯃꯗꯨ ꯑꯍꯤꯡꯕ ꯇꯥꯏꯕꯪꯗ ꯀꯅꯥꯅꯁꯨ ꯇꯧꯅꯗꯕ ꯊꯕꯛꯅꯤ꯫ ꯐꯛꯂꯥꯡꯒꯨꯝꯅ ꯉꯝꯕ ꯃꯐꯝ ꯑꯗꯨꯗ ꯊꯧꯒꯠꯂꯛꯂꯤꯕꯗꯨ ꯁꯟ ꯒꯥꯔꯤ ꯑꯗꯨꯕꯨ ꯊꯧꯔꯤꯕ ꯅꯨꯄꯤ ꯑꯗꯨꯁꯨ ꯃꯉꯛ ꯃꯃꯥꯏ ꯃꯃꯤꯠ ꯄꯨꯝꯀꯥꯏꯅꯤ꯫ ꯃꯃꯤꯠ ꯑꯃꯗꯤ ꯊꯔꯥꯛ ꯊꯔꯥꯛꯄꯨ ꯌꯥꯜꯂꯤ꯫ ꯃꯉꯛꯁꯨ ꯄꯨꯕ ꯉꯝꯗ꯭ꯔꯦ, ꯄꯗ꯭ꯔꯥꯛ ꯄꯗ꯭ꯔꯥꯛ ꯇꯥꯔꯦ꯫ ꯑꯁꯨꯝ ꯊꯧꯒꯠꯂꯛꯄꯅ ꯈꯣꯡꯅꯦꯝꯒꯤ ꯃꯃꯥꯡꯗ ꯆꯞ ꯆꯥꯅ ꯈꯥꯝꯂꯦ꯫ ꯈꯣꯡꯅꯦꯝꯗꯤ ꯁꯣꯔꯒ ꯑꯃꯠꯇ ꯍꯣꯟꯗ꯭ꯔꯕꯅꯤ꯫ ꯂꯂꯠ ꯂꯥꯎꯅ, "ꯑꯩꯕꯨ ꯍꯥꯠꯄꯤꯒꯅꯨ!" ꯉꯁꯥꯏ ꯃꯈꯩ ꯃꯃꯤꯠꯇꯨ ꯃꯈꯥꯗ ꯑꯗꯨꯝ ꯌꯦꯡꯗꯨꯅ ꯂꯩꯔꯝꯕ ꯅꯨꯄꯤ ꯑꯗꯨ ꯍꯧꯖꯤꯛꯇꯤ ꯊꯔꯥꯛ ꯊꯔꯥꯛ ꯌꯥꯟꯕ ꯃꯉꯛ ꯑꯗꯨꯒ ꯂꯣꯏꯅꯅ ꯈꯣꯡꯅꯦꯝꯗ ꯃꯨꯟꯅ ꯌꯦꯡꯂꯛꯏ꯫ ꯃꯇꯝ ꯑꯗꯨꯗ ꯈꯣꯡꯅꯦꯝꯗꯤ ꯀꯤꯃꯟꯕꯅ ꯉꯥꯏꯍꯥꯛꯇꯪ ꯇꯔꯪ ꯆꯠꯂꯤ꯫ ꯃꯥꯅ ꯋꯥꯈꯜ ꯂꯥꯛꯄꯗ ꯚꯨꯠ ꯅꯨꯄꯤ ꯑꯗꯨꯅ ꯊꯧꯕ ꯁꯟ ꯒꯥꯔꯤ ꯑꯗꯨꯗ ꯇꯣꯡꯗꯨꯅ ꯆꯤꯡ ꯑꯗꯨꯒꯤ ꯑꯀꯣꯏꯕꯗ ꯆꯠꯂꯝꯃꯤ꯫ ꯈꯣꯡꯅꯦꯝꯅ, "ꯑꯦ, ꯀꯗꯥꯏꯗꯅꯣ? ꯀꯗꯥꯏꯗꯅꯣ ꯆꯠꯂꯤꯕꯁꯤꯕꯣ?" ꯅꯨꯄꯤ ꯑꯗꯨ ꯈꯨꯝꯗꯦ꯫ ꯐꯛꯂꯥꯡꯒꯨꯝꯅ ꯉꯝꯂꯕ ꯂꯣꯛꯆꯞ ꯑꯗꯨꯗ ꯊꯧꯗꯔꯛꯏ꯫ ꯈꯣꯡꯅꯦꯝ ꯂꯥꯎꯔꯤ ꯀꯟꯅ, "ꯀꯔꯤꯅꯣ? ꯁꯤꯕ ꯇꯥꯔꯦ! ꯂꯣꯛꯈꯥ ꯑꯁꯤ ꯇꯥꯁꯤꯟꯗꯨꯅ ꯁꯤꯕ ꯇꯥꯔꯦ! ꯀꯔꯤꯅꯣ? ꯁꯤꯗ ꯊꯧꯗꯔꯤꯕꯁꯤꯕꯨ ꯀꯔꯤꯒꯤꯅꯣ?" ꯅꯨꯄꯤꯗꯨ ꯀꯔꯤꯁꯨ ꯈꯨꯝꯗꯦ, ꯑꯗꯨꯃꯛ ꯀꯟꯅ ꯊꯧꯔꯤ ꯁꯟ ꯒꯥꯔꯤꯗꯣ꯫ ꯅꯨꯡꯂꯛꯇ ꯆꯠꯄꯒꯤ ꯃꯈꯣꯟ ꯀꯣꯗ꯭ꯔꯣꯛ ꯀꯣꯗ꯭ꯔꯣꯛ ꯍꯥꯏꯕ ꯑꯁꯤꯅ ꯄꯨꯝꯅꯤꯟ ꯅꯤꯜꯂꯤ꯫ ꯂꯣꯛꯆꯞꯇꯨ ꯌꯥꯝꯅ ꯊꯨꯅ ꯌꯧꯔꯤ꯫ ꯑꯃꯨꯛꯁꯨ ꯆꯤꯡ ꯃꯆꯥꯗꯨ ꯌꯧꯅ ꯊꯧꯒꯠꯂꯛꯏ꯫ ꯈꯣꯡꯅꯦꯝ ꯂꯥꯎꯕꯗꯤ ꯂꯦꯞꯇꯦ꯫ ꯍꯟꯗꯛꯇꯤ ꯅꯨꯄꯤ ꯑꯗꯨ ꯑꯀꯥꯏꯕ ꯃꯃꯤꯠ ꯃꯃꯥꯏ ꯃꯔꯛ ꯑꯗꯨꯗ ꯍꯧꯅ ꯅꯣꯛꯂꯛꯏ꯫ "ꯑꯁꯤꯕꯨ ꯅꯨꯄꯥꯅꯦꯌꯦ, ꯃꯃꯣꯏꯒꯁꯨ ꯆꯤꯠꯂꯦ꯫ ꯑꯗꯨꯁꯨ ꯁꯟ ꯒꯥꯔꯤ ꯇꯣꯡꯕꯗ꯫" ꯅꯣꯛꯆꯞꯇ ꯊꯧꯗꯕꯗ, "ꯅꯪ ꯁꯤꯗ꯭ꯔꯕ ꯅꯠꯇ꯭ꯔꯣ? ꯍꯥ? ꯈꯨꯝꯃꯣ!" ꯈꯣꯡꯅꯦꯝ ꯇꯞꯅ ꯊꯛ ꯊꯛ ꯅꯤꯛꯂꯒ, "ꯎꯝ, ꯎꯝ, ꯁꯤꯗ꯭ꯔꯦ꯫" ꯅꯨꯄꯤ ꯑꯗꯨꯅ, "ꯑꯁ, ꯇꯥꯗꯦꯅꯦ, ꯍꯧꯅ ꯍꯥꯏꯌꯨꯅꯦ꯫" ꯈꯣꯡꯅꯦꯝ ꯍꯧꯅ ꯍꯥꯏꯔꯛꯏ, "ꯁꯤꯗ꯭ꯔꯦ꯫" ꯅꯨꯄꯤ ꯑꯗꯨ ꯋꯥꯟꯊꯕ ꯃꯈꯩ ꯅꯣꯛꯏ꯫ "ꯑꯉꯥꯡ ꯃꯆꯥ ꯌꯥꯝ ꯃꯥꯜꯂꯤ꯫ ꯉꯥꯃꯣꯛ ꯆꯥꯔꯝꯗꯥꯏꯗ ꯇꯧ ꯍꯥꯏꯔꯤ ꯃꯈꯩ ꯇꯧꯕ ꯑꯉꯥꯡ ꯃꯆꯥ ꯃꯥꯜꯂꯤ꯫" ꯅꯨꯄꯤꯗꯨ ꯍꯟꯗꯛꯇꯤ ꯌꯥꯝꯅ ꯁꯥꯎꯅ, "ꯑꯗꯨꯗꯤ ꯍꯥꯏꯌꯣ, ꯅꯪꯅ ꯑꯩꯕꯨ ꯁꯟ ꯒꯥꯔꯤ ꯊꯧꯕ ꯍꯩꯇꯦ ꯍꯥꯏꯗꯥꯏ? ꯍꯩꯕ꯭ꯔꯥ ꯍꯩꯇꯕ꯭ꯔꯥ ꯍꯥꯏꯌꯣ, ꯍꯥꯏꯌꯣ, ꯍꯧꯅ ꯈꯨꯝꯃꯣ꯫" "ꯍꯩꯌꯦ꯫" ꯅꯨꯄꯤꯗꯨ ꯍꯟꯗꯛꯁꯨ ꯅꯣꯛꯏ꯫ "ꯌꯥꯝꯅ ꯍꯩꯌꯦ꯫" ꯅꯨꯄꯤꯗꯨ ꯍꯟꯗꯛꯇꯤ ꯌꯥꯝꯅ ꯁꯥꯎꯏ꯫ "ꯑꯩꯁꯦ ꯀꯅꯥꯅ ꯍꯥꯠꯄꯅꯣ ꯍꯥꯏꯌꯣ, ꯍꯧꯅ ꯈꯨꯝꯃꯣ꯫" ꯑꯁꯤ ꯍꯥꯏꯔꯒ ꯈꯣꯡꯅꯦꯝꯒꯤ ꯃꯃꯥꯏ ꯃꯅꯥꯛꯇ ꯃꯥꯒꯤ ꯑꯀꯤꯕ ꯃꯃꯥꯏ ꯑꯗꯨ ꯆꯪꯁꯤꯜꯂꯛꯏ꯫ ꯁꯟ ꯒꯥꯔꯤꯗꯨꯁꯨ ꯀꯟꯅ ꯆꯦꯜꯂꯤ꯫ ꯁꯛꯐꯝ ꯑꯗꯨ ꯎꯕꯗ ꯈꯣꯡꯅꯦꯝ ꯀꯔꯤꯁꯨ ꯈꯨꯝꯕ ꯉꯝꯈꯤꯗ꯭ꯔꯦ꯫ ꯅꯨꯄꯤ ꯑꯗꯨꯅ, "ꯈꯨꯝꯃꯣ, ꯍꯥꯏꯌꯣ, ꯈꯨꯝꯃꯣ!" ꯈꯣꯡꯅꯦꯝ ꯈꯣꯟꯖꯦꯜ ꯁꯤꯔꯞꯅ, "ꯑꯩꯅꯅꯦ, ꯑꯩꯅ꯫" "ꯍꯧꯅ ꯍꯥꯏꯌꯣ꯫" "ꯑꯩꯅꯅꯦ, ꯑꯩꯅ ꯍꯥꯠꯄꯅꯦ꯫" ꯁꯟ ꯒꯥꯔꯤꯗꯨ ꯈꯨꯟ ꯇꯝꯅ ꯆꯤꯡꯂꯣꯝꯗꯒꯤ ꯊꯧꯗꯔꯛꯂꯤ꯫ ꯈꯪꯍꯧꯗꯅ ꯁꯟ ꯒꯥꯔꯤꯒꯤ ꯆꯀꯥ ꯅꯥꯝꯃ ꯑꯃ ꯅꯥꯟꯊꯣꯛꯈ꯭ꯔꯦ꯫ ꯃꯈꯣꯟ ꯐꯅ ꯍꯧꯏ, ꯐꯣꯛ ꯂꯥꯎꯅ ꯄꯥꯏꯊꯣꯛꯈꯤ꯫ ꯅꯨꯡꯁꯨ ꯑꯃꯠꯇ ꯂꯩꯇꯕ ꯂꯝꯕꯤ ꯑꯗꯨꯗ ꯁꯟ ꯒꯥꯔꯤ ꯑꯗꯨ ꯃꯈꯣꯟ ꯍꯧꯅ ꯐꯦꯔꯦ ꯐꯦꯔꯦ ꯍꯥꯏꯗꯨꯅ ꯆꯦꯟꯊꯔꯛꯏ꯫ ꯈꯣꯡꯅꯦꯝꯁꯨ ꯃꯆꯤꯟꯅ ꯁꯣꯜꯂꯤ, "ꯑꯩꯅ ꯍꯥꯠꯄꯅꯦ, ꯑꯩꯅ ꯍꯥꯠꯄꯅꯦ, ꯑꯩꯅ ꯍꯥꯠꯄꯅꯦ꯫" ꯉꯥꯏꯍꯥꯛꯀꯤ ꯃꯇꯨꯡ ꯈꯣꯡꯅꯦꯝꯒꯤ ꯀꯣꯟꯊꯣꯡꯗ ꯁꯟ ꯒꯥꯔꯤ ꯑꯗꯨ ꯄꯨꯡꯇꯣꯏ ꯇꯣꯏꯔꯤ꯫ ꯎꯖꯥꯎ ꯑꯃꯅ ꯁꯨꯖꯤꯜꯂꯝꯃꯤ꯫ ꯈꯣꯡꯅꯦꯝꯗꯤ ꯑꯗꯨꯃꯛ ꯒ꯭ꯌꯥꯟ ꯇꯥꯈꯤꯗ꯭ꯔꯦ꯫ ꯑꯍꯤꯡꯗ ꯅꯨꯡꯂꯛꯇ ꯁꯟ ꯒꯥꯔꯤ ꯊꯧꯕꯒꯤ ꯃꯈꯣꯟ ꯑꯗꯨ ꯈꯨꯜ ꯑꯗꯨꯒꯤ ꯃꯤꯄꯨꯝ ꯈꯨꯗꯤꯡꯃꯛ ꯇꯥꯔꯝꯃꯤ꯫ ꯑꯍꯥꯟꯕꯗꯗꯤ ꯀꯩꯁꯨ ꯈꯜꯂꯨꯗꯦ꯫ ꯃꯊꯣꯡ ꯆꯥꯗꯕ ꯑꯉꯥꯡ ꯅꯨꯄꯥ ꯃꯆꯥꯗꯤ ꯂꯝꯖꯥꯎꯗꯕꯨ ꯊꯣꯛꯇꯨꯅ ꯌꯦꯡꯂꯨꯏ꯫ "ꯀꯅꯥꯅꯣꯅꯦ ꯍꯧꯖꯤꯛꯄꯨ ꯁꯟ ꯒꯥꯔꯤ ꯊꯧꯔꯤꯕꯁꯤꯕꯣ?" ꯑꯁꯨꯝꯅ ꯍꯥꯏꯗꯨꯅ ꯊꯣꯛꯂꯛꯏ꯫ ꯑꯃꯅ, "ꯑꯦ, ꯅꯨꯄꯤꯅꯤꯅꯦ꯫ ꯀꯩꯅꯣ, ꯅꯍꯥꯟꯈꯩ ꯑꯃꯨꯛꯇ ꯎꯗ꯭ꯔꯤꯅꯦ ꯁꯤꯗꯤ꯫" ꯑꯃꯅ ꯑꯃꯨꯛ, "ꯑꯦ, ꯂꯥꯟꯃꯤ ꯃꯀꯣꯛ ꯈꯨꯔꯥ ꯈꯣꯡꯅꯦꯝꯁꯨ ꯁꯟ ꯒꯥꯔꯤ ꯃꯊꯛ ꯑꯁꯤꯗ ꯀꯩꯗꯧꯔꯤꯖꯥꯠꯅꯣ?" ꯅꯨꯄꯥ ꯃꯆꯥꯁꯤꯡ ꯑꯗꯨꯒꯤ ꯃꯤꯠꯇꯗꯤ ꯁꯅꯥꯅꯨꯒꯤ ꯑꯀꯤꯕ ꯁꯛꯇꯝ ꯑꯗꯨ ꯎꯠꯇꯦ꯫ ꯑꯗꯨꯕꯨ ꯑꯍꯜ ꯈꯔꯁꯨ ꯊꯣꯛꯂꯛꯄꯗ ꯁꯅꯥꯅꯨꯒꯤ ꯃꯁꯛ ꯑꯗꯨ ꯎꯕꯗ ꯅꯍꯥꯁꯤꯡ ꯑꯗꯨꯕꯨ ꯂꯣꯏꯅ ꯃꯌꯨꯝꯗ ꯇꯥꯟꯁꯤꯟꯈ꯭ꯔꯦ꯫ ꯃꯊꯪꯒꯤ ꯑꯌꯨꯛꯇꯨ ꯈꯣꯡꯅꯦꯝ ꯋꯥꯈꯜ ꯂꯥꯛꯂꯤ꯫ ꯃꯅꯥꯛꯇ ꯑꯃꯥꯏꯕ ꯑꯅꯤ ꯑꯃꯗꯤ ꯂꯩꯀꯥꯏ ꯃꯤꯌꯥꯝꯁꯨ ꯂꯩꯔꯝꯃꯤ꯫ ꯅꯤꯡꯊꯧ ꯀꯣꯅꯨꯡꯒꯤ ꯐꯝꯅꯥꯏꯕ ꯈꯔꯁꯨ ꯌꯥꯎꯔꯝꯃꯤ꯫ ꯑꯌꯨꯛꯇꯨ ꯊꯥꯒꯣꯏꯁꯨ ꯃꯕꯣꯛꯅ ꯋꯥꯔꯤ ꯄꯨꯝꯕ ꯂꯤꯔꯝꯃꯤ꯫ ꯃꯥꯡꯒꯣꯟꯗ ꯋꯥꯔꯤ ꯁꯥꯟꯅꯔꯤꯉꯩ ꯃꯅꯤ ꯃꯃꯥꯒ ꯂꯣꯏꯅꯅ ꯂꯥꯛꯏ꯫ ꯏꯅꯥꯛ ꯈꯨꯟꯕꯤꯅ ꯊꯥꯒꯣꯏꯒꯤ ꯃꯕꯣꯛꯇ, "ꯏꯟꯗꯣꯟ, ꯉꯔꯥꯡ ꯑꯍꯤꯡꯗꯤ ꯈꯨꯜ ꯑꯁꯦ ꯀꯩꯅꯣꯝꯃ ꯇꯧꯈ꯭ꯔꯦꯅꯦ꯫ ꯏꯃꯥ ꯏꯕꯦꯝꯃ, ꯉꯔꯥꯡꯒꯤ ꯃꯈꯣꯜ ꯑꯗꯨꯕꯨ ꯀꯔꯤꯅꯣꯅꯦ? ꯑꯁ, ꯇꯨꯕꯨ ꯆꯨꯡꯉꯤꯗ꯫" ꯊꯥꯒꯣꯏꯅ, "ꯏꯗꯣꯝꯆꯥ, ꯁꯤꯗ ꯐꯝꯕꯤꯌꯨ꯫" "ꯌꯥꯔꯦ, ꯌꯥꯔꯦ, ꯏꯕꯦꯝꯃ꯫ ꯅꯆꯦ ꯍꯣꯏꯗꯤ ꯂꯥꯛꯑꯣꯏꯗ꯭ꯔꯥ?" "ꯂꯥꯛꯀꯅꯤ ꯍꯥꯏ, ꯏꯗꯣꯝꯆꯥ꯫ ꯉꯥꯏꯍꯥꯛ ꯌꯧꯔꯕꯗꯤ ꯌꯧꯔꯛꯑꯅꯤꯌꯦ꯫" ꯊꯥꯒꯣꯏꯒꯤ ꯃꯕꯣꯛꯅ, "ꯈꯪꯗꯦ ꯏꯕꯦꯝꯃ, ꯃꯤꯆꯪ ꯁꯪꯒ ꯂꯩꯇꯕꯒ ꯑꯩꯈꯣꯏꯒꯤꯗꯤ ꯐꯖꯐꯝ ꯂꯩꯇꯦ ꯍꯥꯏꯕꯗꯨꯅꯤ꯫ ꯌꯦꯡꯉꯨ, ꯂꯩꯈꯤꯗ꯭ꯔꯕꯤ ꯏꯁꯨ ꯁꯅꯥꯅꯨꯒꯤ ꯊꯋꯥꯏꯅꯤ ꯍꯥꯏꯗꯨꯅ ꯌꯥ ꯌꯥ ꯂꯥꯎꯅꯔꯦ꯫ ꯁꯤꯕꯨ ꯏꯁꯨ ꯊꯥꯒꯣꯏꯅ ꯀꯧꯊꯣꯛꯄꯅꯤ ꯍꯥꯏꯗꯨꯅ ꯅꯤꯡꯊꯧꯗ ꯋꯥꯀꯠꯂꯦ꯫ ꯏꯁꯨ ꯂꯩꯁꯥꯕꯤ ꯑꯁꯤꯕꯨꯁꯨ ꯀꯣꯅꯨꯡꯗ ꯂꯥꯛꯎ ꯍꯥꯏꯔꯤꯅꯦ꯫ ꯅꯠꯇꯦ, ꯃꯆꯦ ꯑꯍꯜ ꯑꯁꯦ ꯑꯁꯨꯝꯅ ꯂꯩꯈꯤꯗꯦ ꯍꯥꯏꯕꯁꯦ ꯃꯁꯤ ꯐꯥꯎꯕ ꯈꯪꯖꯕ ꯅꯠꯇꯦ꯫ ꯑꯩꯅꯁꯨ ꯋꯥꯔꯤ ꯂꯤꯗ꯭ꯔꯤ꯫ ꯅꯠꯇꯦ, ꯏꯁꯨ ꯅꯨꯄꯤꯗ ꯇꯥꯏꯅꯔꯤꯕꯁꯤꯕꯨ꯫" ꯃꯅꯤꯅ, "ꯑꯦ, ꯊꯥꯒꯣꯏꯅ ꯀꯧꯕꯅꯤ ꯍꯥꯏꯗꯨꯅ ꯀꯅꯥꯅ ꯍꯥꯏꯔꯤꯕꯗꯨꯗꯤ?" "ꯈꯪꯗꯦ ꯏꯕꯨꯡꯉꯣ, ꯀꯅꯥꯅ ꯁꯟꯗꯣꯔꯛꯏꯕꯅꯣ?" ꯃꯅꯤꯒꯤ ꯃꯄꯥꯁꯨ ꯑꯗꯨꯝ ꯏꯅꯥꯛ ꯀꯩꯔꯥꯛ ꯈꯨꯟꯕ ꯃꯤꯁꯛ ꯑꯃꯅꯤ꯫ ꯅꯤꯡꯊꯧꯒꯁꯨ ꯌꯥꯝꯅ ꯂꯨꯅ ꯇꯤꯟꯅꯩ꯫ ꯂꯥꯟꯒꯤ ꯃꯇꯝꯗ ꯐꯥꯎꯕ ꯃꯇꯦꯡ ꯄꯥꯡꯅꯔꯤꯕꯅꯤ꯫ ꯏꯅꯥꯛ ꯈꯨꯟꯕꯤꯅ, "ꯀꯣꯅꯨꯡꯗꯒꯤ ꯀꯧꯔꯛꯄꯅꯤꯅ ꯆꯠꯇꯕꯗꯤ ꯌꯥꯔꯣꯏ ꯏꯟꯗꯣꯟ꯫ ꯀꯩꯁꯨ ꯈꯟꯕꯤꯔꯨꯅꯨꯁꯦ꯫ ꯏꯕꯨꯡꯉꯣꯒ ꯃꯄꯥꯒ ꯏꯆꯥ ꯊꯥꯒꯣꯏꯒ ꯆꯠꯃꯤꯟꯅꯔꯁꯅꯨ꯫ ꯑꯁꯦꯡꯕꯗꯣ ꯍꯥꯏꯔꯒ ꯂꯣꯏꯔꯦ꯫ ꯃꯣꯏꯅ ꯍꯦꯛꯇ ꯄꯪꯌꯥ ꯌꯥꯔꯣꯏꯗ꯫" ꯑꯁꯨꯝꯅ ꯍꯥꯏꯅꯔꯦ꯫ ꯑꯗꯨꯒ ꯀꯣꯅꯨꯡ ꯆꯠꯅꯕ ꯁꯦꯝ ꯁꯥꯈ꯭ꯔꯦ꯫ ꯁꯣꯝꯗ ꯈꯣꯡꯅꯦꯝꯗꯤ ꯋꯥꯈꯜ ꯂꯥꯛꯂꯕꯁꯨ ꯇꯔꯪ ꯑꯃꯗ ꯑꯗꯨꯃꯛ ꯂꯩꯔꯤ꯫ ꯑꯃꯨꯛ ꯑꯃꯨꯛꯁꯨ ꯃꯨꯔꯨꯝ ꯃꯨꯔꯨꯝ ꯁꯣꯜꯂꯤ꯫ "ꯑꯩꯅ ꯍꯥꯠꯄꯅꯤ, ꯑꯩꯅ ꯍꯥꯠꯄꯅꯤ꯫" ꯃꯥꯏꯕꯁꯨ ꯁꯣꯝꯗ ꯌꯥꯝꯅ ꯀꯟꯅ ꯍꯣꯠꯅꯔꯤ꯫ ꯃꯥꯡꯒꯣꯟꯗꯁꯨ ꯅꯨꯄꯤ ꯆꯤꯡꯒꯟꯕꯤ ꯃꯌꯥꯝ ꯑꯃ ꯈꯣꯡꯅꯦꯝꯒꯤ ꯃꯤꯆꯪꯗ ꯋꯥ ꯉꯥꯡꯂꯤ꯫ ꯏꯅꯥꯛ ꯀꯩꯔꯥꯛ ꯈꯨꯟꯕꯒꯤ ꯃꯤꯆꯪꯗ ꯂꯦꯞꯄ ꯍꯥꯏꯕꯁꯤ ꯍꯧꯅꯁꯥꯅꯤꯗꯣ꯫ ꯂꯦꯝꯕꯤ ꯃꯀꯣꯛ ꯆꯤꯡꯏ, ꯍꯥꯏꯔꯛꯏ, "ꯏꯃꯥ ꯏꯄꯦꯝꯃ, ꯀꯌꯥꯗ ꯉꯝꯃꯤꯕꯅꯣ ꯃꯤ? ꯅꯠꯇꯦ, ꯑꯁꯨꯛ ꯀꯨꯏꯕ ꯃꯇꯝ ꯑꯁꯦ ꯅꯣꯡꯃꯇ ꯚꯨꯠ ꯇꯝꯅꯕ ꯍꯥꯏꯕꯁꯦ ꯈꯪꯈꯤꯗ꯭ꯔꯕꯅꯤ꯫ ꯑꯗꯨꯒ ꯍꯧꯖꯤꯛꯇꯤ ꯃꯤ ꯐꯥꯎꯕ ꯍꯥꯠꯀꯦ ꯇꯧꯔꯦ꯫ ꯁꯤꯗꯕꯨ ꯀꯧꯊꯣꯛꯄ ꯑꯃ ꯌꯥꯎꯗꯅ ꯌꯥꯒꯗ꯭ꯔꯣ?" ꯑꯇꯩꯗꯨꯁꯨ ꯈꯨꯝꯃꯤ, "ꯑꯗꯨꯅꯤ, ꯑꯗꯨꯅꯤ, ꯍꯅꯨꯕꯤ ꯑꯗꯨꯒ ꯃꯣꯏ ꯑꯅꯤ ꯌꯨꯝꯗꯣꯡꯄꯣꯛ ꯑꯗꯨꯗ ꯚꯨꯠ ꯁꯥꯟꯅꯔꯒ ꯂꯩꯔꯤ ꯑꯣꯏꯔꯝꯅꯤꯌꯦ, ꯃꯌꯨꯝ ꯄꯥꯟꯒꯦꯗꯤ ꯂꯩꯇꯦ꯫ ꯑꯩꯅꯅꯦ, ꯁꯥꯎꯃꯟꯈꯤꯗꯨꯅ ꯅꯤꯡꯊꯧꯗ ꯋꯥꯀꯠꯂꯨꯔꯕꯅꯤ, ꯚꯨꯠ ꯁꯥꯟꯅꯔꯒ ꯃꯤ ꯍꯥꯠꯂꯦꯅ꯫" ꯑꯃꯨꯛꯁꯨ ꯇꯞꯊꯔꯛꯏ, ꯀꯞꯂꯤ ꯀꯞꯂꯤ꯫ "ꯑꯅꯥꯕꯁꯤꯒꯤ ꯃꯇꯧꯁꯦ ꯌꯦꯡꯕꯕꯨ ꯉꯝꯂꯤꯕ꯭ꯔꯣ ꯇꯧꯔꯤꯕꯁꯤꯕꯣ? ꯃꯃꯤꯠ ꯃꯅꯥ ꯉꯣꯔꯣꯡ ꯉꯣꯔꯣꯡ ꯑꯣꯟꯈꯠꯇꯅ ꯂꯩꯔꯤꯕꯁꯦ꯫ ꯑꯣꯟꯊꯣꯛꯅ ꯐꯠꯇꯦꯗꯀꯣ ꯃꯁꯤꯒꯤ ꯑꯉꯥꯡ ꯑꯁꯦ꯫ ꯃꯥꯒꯨꯝꯅ ꯃꯆꯦꯗꯨꯁꯨ ꯐꯠꯂꯝꯂꯣꯏꯌꯦ꯫ ꯑꯗꯨꯅꯅꯤ ꯉꯟꯇꯥꯅ ꯁꯤꯈ꯭ꯔꯤꯕꯗꯣ꯫" ꯇꯟꯖꯥ ꯑꯗꯨꯗ ꯊꯕꯥꯇꯣꯟꯁꯨ ꯊꯣꯛꯂꯛꯏ꯫ ꯃꯥ ꯎꯕꯗ ꯂꯦꯝꯕꯤꯅ, "ꯏꯆꯦ, ꯀꯝꯗꯧꯍꯧꯔꯦ? ꯋꯥꯔꯤ ꯋꯥꯇꯥꯏꯒ ꯁꯥꯟꯅꯕ ꯌꯥꯔꯕꯣ?" ꯊꯕꯥꯅ, "ꯌꯥꯍꯧꯗ꯭ꯔꯤꯗ, ꯑꯗꯨꯝ ꯇꯔꯪ ꯑꯃꯗ ꯂꯩꯍꯧꯔꯤ꯫ ꯑꯁ, ꯑꯩ ꯋꯥꯈꯜꯒ ꯊꯣꯛꯇ꯭ꯔꯦꯗ꯫" ꯃꯌꯥꯝꯗ ꯋꯥꯔꯤ ꯉꯥꯏꯍꯥꯛ ꯁꯥꯟꯅꯩ꯫ ꯇꯟꯖꯥ ꯑꯗꯨꯗ ꯊꯥꯒꯣꯏ ꯏꯅꯥꯛ ꯈꯨꯟꯕꯤ ꯃꯅꯤ ꯑꯃꯗꯤ ꯅꯤꯡꯊꯧ ꯀꯣꯅꯨꯡꯒꯤ ꯐꯝꯅꯥꯏꯕ ꯃꯀꯣꯛ ꯈꯔ, ꯂꯥꯟꯃꯤ ꯈꯔꯒ ꯈꯣꯡꯅꯦꯝ ꯍꯣꯏꯗ ꯂꯥꯛꯂꯝꯃꯤ꯫ ꯊꯥꯒꯣꯏ ꯎꯕꯗ ꯂꯦꯝꯕꯤꯅ ꯍꯥꯟꯅ ꯄꯥꯏꯊꯣꯔꯛꯏ, ꯂꯋꯥꯏ ꯂꯨꯇꯣꯟꯗ ꯂꯥꯛꯏ꯫ "ꯍꯥꯏ, ꯑꯐꯥꯎꯕꯤ, ꯚꯨꯠ ꯁꯥꯟꯅꯕꯤ, ꯅꯪꯅ ꯃꯔꯝ ꯑꯣꯏꯔꯒ ꯃꯇꯤꯛ ꯃꯒꯨꯟ ꯂꯩꯈ꯭ꯔꯕ ꯃꯤ ꯑꯁꯦ ꯐꯠꯇ ꯅꯨꯡꯗ ꯊꯣꯛꯂꯕꯗꯤ ꯅꯪ!" ꯑꯁꯤ ꯍꯥꯏꯔꯒ ꯐꯨꯒꯦ ꯇꯧꯕꯗ ꯃꯅꯤꯒꯤ ꯃꯃꯥꯅ ꯊꯠꯄꯗꯒꯤ ꯈꯣꯡꯐꯝ ꯈꯔ ꯍꯟꯈꯤ꯫ ꯐꯝꯅꯥꯏꯕ ꯑꯍꯜ ꯑꯃꯅ ꯁꯥꯎꯔꯞꯅ, "ꯍꯩ, ꯀꯔꯤꯅꯣꯅꯦ? ꯑꯍꯜ ꯂꯃꯟ ꯌꯥꯎꯔꯤꯅꯦ, ꯊꯛꯁꯤ ꯈꯥꯁꯤ ꯌꯥꯎꯗꯕ꯫ ꯅꯥꯀꯟ ꯑꯅꯤꯃꯛꯀꯤ ꯋꯥ ꯇꯥꯒꯗꯕꯅꯤ, ꯃꯊꯣꯡ ꯃꯔꯝꯁꯨ ꯈꯪꯗꯅ꯫" ꯑꯁꯨꯝꯅ ꯐꯝꯅꯥꯏꯕꯁꯤꯡ ꯑꯗꯨꯁꯨ ꯈꯣꯡꯅꯦꯝꯒꯤ ꯃꯅꯥꯛꯇ ꯆꯪꯗꯨꯅ ꯃꯥꯏꯕꯒ ꯋꯥꯔꯤ ꯁꯥꯟꯅꯔꯝꯃꯤ꯫ ꯃꯥꯏꯕ ꯑꯅꯤ ꯑꯗꯨꯅ ꯌꯥꯝꯅ ꯀꯟꯅ ꯍꯣꯠꯅꯔꯝꯃꯤ꯫ ꯉꯥꯏꯍꯥꯛꯀꯤ ꯃꯇꯨꯡꯗ ꯈꯣꯡꯅꯦꯝ ꯋꯥꯈꯜ ꯇꯥꯅ ꯋꯥꯔꯤ ꯁꯥꯟꯅꯔꯝꯃꯤ꯫ ꯈꯣꯡꯅꯦꯝ ꯁꯣꯔ ꯊꯕꯦꯠ ꯊꯕꯦꯠ ꯍꯣꯟꯗꯨꯅ, "ꯑꯣꯖꯥ ꯃꯥꯏꯕ, ꯑꯩꯒꯤ ꯊꯋꯥꯏꯃꯨꯛꯇꯗꯤ ꯀꯟꯕꯤꯌꯨ꯫ ꯑꯩ ꯑꯁꯦꯡꯕ ꯄꯨꯝꯅꯃꯛ ꯍꯥꯏꯖꯒꯦ꯫" ꯃꯥꯒꯤ ꯋꯥꯉꯥꯡ ꯑꯗꯨ ꯀꯔꯤꯅꯣꯃ ꯇꯧꯕꯗꯨꯗ ꯀꯣꯅꯨꯡꯒꯤ ꯐꯝꯅꯥꯏꯕꯁꯤꯡ ꯑꯗꯨꯅ, "ꯀꯔꯤꯅꯣ? ꯑꯁꯦꯡꯕ ꯍꯥꯏꯕꯗꯤ ꯁꯦꯡꯅ ꯇꯝꯃꯨ꯫" "ꯉꯁꯤꯗꯒꯤ ꯆꯍꯤ 21, 22ꯃꯨꯛꯀꯤ ꯃꯃꯥꯡꯒꯤ ꯋꯥꯔꯤꯅꯤ꯫ ꯁꯅꯥꯅꯨ, ꯑꯩꯈꯣꯏ ꯂꯩꯕꯥꯛꯀꯤ ꯏꯆꯜꯁꯤꯡꯅꯤ꯫ ꯃꯇꯝ ꯑꯗꯣ ꯑꯩꯅ ꯂꯥꯟꯐꯝꯗ ꯃꯥꯏ ꯄꯥꯛꯄꯒꯤ ꯌꯥꯝꯅ ꯀꯟꯅ ꯃꯤꯡꯆꯠ ꯐꯪꯕ ꯃꯇꯥꯡꯅꯤ꯫ ꯑꯩ ꯌꯥꯝꯅ ꯉꯛꯆꯥꯎ ꯊꯦꯛꯈꯤ, ꯑꯗꯨꯒ ꯌꯥꯝꯅꯁꯨ ꯆꯥꯎꯊꯣꯛꯆꯈꯤ꯫ ꯑꯩ ꯃꯉꯥꯏꯔꯦ ꯍꯥꯏꯗꯨꯅ ꯌꯥꯝꯅ ꯄꯣꯡꯈꯤ꯫ ꯑꯩꯉꯣꯟꯗꯒꯤ ꯍꯦꯟꯕ ꯀꯅꯥꯁꯨ ꯊꯣꯛꯍꯟꯅꯤꯡꯈꯤꯗꯦ꯫ ꯑꯗꯨꯕꯨ ꯑꯩꯒꯤ ꯋꯥꯈꯜ ꯃꯪꯂꯥꯟ ꯈꯨꯗꯤꯡꯃꯛ ꯁꯅꯥꯅꯨꯅ ꯊꯨꯒꯥꯏꯈꯤ꯫" ꯐꯝꯅꯥꯏꯕꯁꯤꯡ ꯑꯗꯨꯅ, "ꯀꯔꯤ, ꯃꯇꯧ ꯀꯔꯝꯅ ꯅꯨꯄꯤ ꯃꯆꯥꯗꯨꯅ? ꯑꯣꯏꯔꯣꯏꯗꯕ ꯋꯥꯅꯤ, ꯑꯁꯦꯡꯕꯗꯣ ꯍꯥꯏꯌꯨ꯫" "ꯑꯩꯅ ꯍꯥꯏꯖꯔꯤꯕꯁꯦ ꯑꯁꯦꯡꯕꯅꯤ꯫ ꯃꯥꯗꯤ ꯁꯟ ꯒꯥꯔꯤ ꯊꯧꯕ ꯌꯥꯝꯅ ꯄꯥꯝꯖꯩ꯫ ꯑꯗꯨꯕꯨ ꯃꯗꯨꯒꯤ ꯁꯤꯟꯐꯝ ꯑꯗꯨꯗꯤ ꯅꯨꯄꯥꯒꯤꯅꯤ꯫" ꯏꯟꯈꯠꯂꯛꯂꯤꯕꯤ ꯅꯨꯄꯤ ꯃꯆꯥ ꯑꯃꯅ ꯑꯗꯨꯝꯅ ꯇꯧꯔꯛꯄꯗꯨꯗ ꯈꯨꯜ ꯑꯁꯤꯒꯤ ꯃꯤꯄꯨꯝ ꯈꯨꯗꯤꯡꯃꯛꯅ ꯊꯥꯒꯠꯅꯩ꯫ ꯃꯆꯥꯅꯨꯄꯥ ꯄꯣꯛꯄ ꯑꯃꯅ ꯀꯔꯤꯁꯨ ꯍꯦꯟꯗꯦ ꯍꯥꯏꯅ ꯈꯨꯟꯒꯤ ꯌꯨꯝꯊꯣꯡ ꯈꯨꯗꯤꯡ ꯁꯣꯟꯅꯈꯤ꯫ ꯑꯩꯒꯤ ꯃꯤꯡꯆꯠꯇꯒꯤꯗꯤ ꯃꯥꯕꯨ ꯅꯨꯡꯁꯤꯅ ꯁꯣꯟꯅꯕꯅ ꯍꯦꯟꯈꯤ꯫ ꯃꯗꯨꯒꯤ ꯃꯔꯝꯗꯤ ꯁꯨꯞꯅꯇꯪꯒꯤ ꯅꯨꯄꯤ ꯃꯆꯥ ꯃꯍꯥꯛꯅ ꯁꯟ ꯒꯥꯔꯤ ꯊꯧꯔꯨꯕꯒꯤꯅꯤ꯫ ꯄꯨꯝꯅꯃꯛ ꯑꯁꯤꯅ ꯑꯩꯅ ꯏꯆꯜ ꯑꯗꯨꯕꯨ ꯀꯜꯂꯛꯄꯅ ꯄꯤꯛ ꯊꯟꯈꯤ꯫ ꯑꯩ ꯈꯟꯐꯝ ꯈꯪꯈꯤꯗꯦ꯫ ꯌꯥꯝꯅ ꯅꯨꯡꯉꯥꯏꯇꯅ ꯀꯞꯂꯤ ꯀꯞꯂꯤ ꯑꯃꯨꯛꯁꯨ ꯍꯥꯏꯔꯛꯏ, "ꯅꯨꯃꯤꯠꯇꯣ ꯃꯍꯥꯛ ꯂꯧꯁꯥꯟ ꯊꯤꯜꯂꯨꯔꯒ ꯍꯜꯂꯛꯄꯅꯤ꯫ ꯃꯤ ꯑꯃꯠꯇ ꯂꯩꯇꯕꯒꯤ ꯈꯨꯗꯣꯡꯆꯥꯕ ꯂꯧꯔꯒ ꯑꯩꯅ ꯃꯥꯕꯨ ꯃꯤ ꯍꯥꯠꯄꯗ ꯍꯥꯂꯦꯡꯕ ꯂꯩꯇ꯭ꯔꯕ ꯏꯈꯨꯠ ꯑꯁꯤꯅ ꯃꯥꯒꯤ ꯃꯉꯛ ꯃꯩꯈꯥꯏꯗꯨꯅ ꯍꯥꯠꯈꯤ꯫ ꯑꯗꯨꯒ ꯂꯣꯛꯆꯞꯇ ꯇꯥꯁꯤꯟꯗꯨꯅ ꯅꯨꯡꯗ ꯌꯩꯁꯤꯟꯕ ꯃꯥꯟꯅꯕ ꯃꯥꯒꯤ ꯃꯔꯥꯏꯕꯛ ꯑꯗꯨꯁꯨ ꯅꯨꯡꯅ ꯁꯨꯒꯥꯏꯈꯤ꯫ ꯑꯗꯨꯒ ꯑꯩꯅ ꯂꯣꯛꯆꯞ ꯑꯗꯨꯗ ꯃꯥꯕꯨ ꯏꯟꯊꯈꯤ꯫" ꯉꯁꯥꯏꯗꯒꯤ ꯋꯥꯔꯤ ꯂꯤꯔꯤꯕ ꯑꯁꯤ ꯃꯐꯝ ꯑꯗꯨꯗ ꯇꯤꯜꯂꯤꯕ ꯃꯤꯌꯥꯝ ꯂꯣꯏꯅ ꯇꯥꯔꯝꯃꯤ꯫ ꯍꯧꯖꯤꯛꯇꯤ ꯋꯥꯔꯤ ꯑꯁꯤ ꯆꯥꯎꯊꯣꯔꯛꯂꯤ꯫ ꯂꯩꯕꯥꯛ ꯅꯤꯡꯊꯧꯅ ꯈꯣꯡꯅꯦꯝꯕꯨ ꯁꯤꯕꯒꯤ ꯆꯩꯔꯥꯛ ꯄꯤꯈ꯭ꯔꯦ꯫ ꯅꯨꯃꯤꯗꯥꯡ ꯋꯥꯏꯔꯝ ꯀꯣꯅꯨꯡꯗꯅꯤ꯫ ꯂꯩꯕꯥꯛ ꯅꯤꯡꯊꯧ ꯌꯥꯎꯅ ꯃꯤꯌꯥꯝ ꯇꯤꯜꯂꯝꯃꯤ꯫ ꯅꯤꯡꯊꯧ ꯌꯥꯝꯅ ꯁꯥꯎꯅ, "ꯈꯣꯡꯅꯦꯝ, ꯑꯩꯒꯤ ꯂꯩꯕꯥꯛ ꯑꯁꯤꯗꯗꯤ ꯃꯤ ꯑꯃ ꯇꯝꯊꯤꯅ ꯍꯥꯠꯄꯒꯤ ꯆꯩꯔꯥꯛꯇꯤ ꯃꯔꯥꯜ ꯂꯩꯕ ꯃꯤ ꯑꯗꯣ ꯁꯤꯕꯒꯤ ꯆꯩꯔꯥꯛ ꯄꯤꯕꯅꯤ꯫ ꯅꯪꯒꯤꯗꯃꯛ, ꯅꯪꯒꯤ ꯅꯇꯤꯛ ꯅꯊꯧꯅꯥꯒꯤꯗꯃꯛ ꯑꯩꯅ ꯌꯥꯝꯅ ꯍꯦꯟꯗꯣꯛꯅꯗꯤ ꯄꯤꯕꯅꯤ꯫ ꯑꯗꯨꯕꯨ ꯅꯪꯅ ꯄꯦꯟꯊꯣꯛꯄ ꯍꯩꯇꯕꯅꯤꯅ ꯅꯪ ꯉꯁꯤꯗꯤ ꯁꯤꯕꯒꯤ ꯆꯩꯔꯥꯛ ꯐꯪꯕ ꯇꯥꯔꯦ꯫ ꯅꯪꯅ ꯍꯥꯠꯂꯤꯕꯁꯦ ꯁꯅꯥꯅꯨ ꯈꯛꯇ ꯅꯠꯇꯦ, ꯃꯔꯥꯜ ꯂꯩꯖꯗ꯭ꯔꯕ ꯁꯅꯥꯅꯨꯒꯤ ꯑꯄꯣꯛꯄ ꯑꯄꯣꯛꯄꯤꯁꯨ ꯍꯥꯠꯂꯤꯕꯅꯤ꯫ ꯃꯗꯨꯒꯤ ꯆꯞ ꯆꯥꯕ ꯆꯩꯔꯥꯛ ꯄꯤꯒꯅꯤ꯫ ꯅꯪ ꯈꯛꯇ ꯅꯠꯇꯅ ꯅꯪꯒꯤ ꯅꯨꯄꯤ ꯑꯉꯥꯡ ꯄꯨꯝꯅꯃꯛ ꯃꯄꯨꯟꯁꯤ ꯆꯨꯞꯄ ꯏꯟꯊꯣꯛꯄ ꯇꯥꯕꯅꯤ꯫ ꯑꯗꯨꯒ ꯅꯪꯒꯤ ꯂꯩꯔꯤꯕ ꯂꯟ ꯊꯨꯝ ꯄꯨꯝꯅꯃꯛ ꯊꯥꯒꯣꯏꯒꯤ ꯃꯤꯡꯗ ꯑꯣꯟꯁꯤꯟꯒꯅꯤ꯫" ꯈꯣꯡꯅꯦꯝ ꯉꯁꯤꯗꯤ ꯃꯁꯥꯒꯤ ꯃꯔꯥꯜ ꯃꯁꯥꯅ ꯌꯥꯖꯕꯒꯨꯝ ꯇꯧꯏ꯫ ꯋꯥ ꯃꯆꯦꯠ ꯑꯃ ꯐꯥꯎꯕ ꯍꯥꯏꯗꯦ꯫ ꯃꯥꯒꯤ ꯅꯨꯄꯤ ꯊꯕꯥꯇꯣꯟꯁꯨ ꯋꯥꯈꯜ ꯃꯥꯡꯗꯨꯅ ꯂꯩꯔꯤ꯫ ꯇꯥꯟꯖꯥꯗꯨꯗ ꯊꯥꯒꯣꯏ ꯐꯝꯂꯝꯕꯗꯒꯤ ꯍꯧꯒꯠꯇꯨꯅ, "ꯂꯩꯕꯥꯛ ꯃꯄꯨ ꯑꯣꯏꯔꯤꯕ ꯏꯅꯤꯡꯊꯧ, ꯅꯅꯥꯏ ꯇꯣꯜꯂꯕꯤꯅ ꯋꯥꯐꯝ ꯑꯃꯇꯪ ꯍꯪꯒꯠꯆꯒꯦ꯫" ꯅꯤꯡꯊꯧ ꯇꯞꯅ, "ꯏꯕꯦꯝꯃ, ꯍꯥꯏꯌꯨ ꯇꯥꯁꯤ, ꯀꯔꯤ ꯋꯥꯅꯣ?" "ꯑꯩꯒꯤ ꯆꯦꯗꯣ ꯂꯩꯈꯤꯗ꯭ꯔꯦ꯫ ꯑꯩꯗꯤ ꯏꯃꯥ ꯏꯄꯥꯁꯨ ꯂꯩꯇ꯭ꯔꯦ꯫ ꯂꯝꯖꯥ ꯁꯔꯥ ꯍꯥꯏꯕꯗꯨ ꯑꯣꯏꯔꯦ꯫ ꯃꯦꯟꯈꯠꯄ ꯉꯝꯂꯔꯣꯏꯗꯕ ꯑꯋꯥꯠꯄꯅꯤ, ꯐꯅ ꯀꯟꯅ ꯍꯣꯠꯅꯗꯨꯅꯁꯨ꯫ ꯑꯗꯨꯅ ꯃꯔꯥꯜ ꯂꯩꯔꯕ ꯃꯤꯁꯛ ꯑꯁꯤꯕꯨ ꯁꯤꯕꯒꯤ ꯆꯩꯔꯥꯛꯇꯤ ꯄꯤꯕꯤꯒꯅꯨ ꯏꯅꯤꯡꯊꯧ꯫ ꯑꯩꯒꯨꯝꯅ ꯃꯥꯒꯤ ꯂꯩꯍꯧꯔꯤꯕ ꯑꯉꯥꯡꯁꯤꯡꯅ ꯋꯥꯕꯗꯣ ꯑꯩ ꯀꯅꯥꯝꯇꯗ ꯊꯣꯛꯍꯟꯅꯤꯡꯗꯦ꯫ ꯇꯁꯦꯡꯅ ꯏꯃꯥ ꯏꯄꯥ ꯂꯩꯇꯕ ꯑꯩꯈꯣꯏ ꯌꯥꯝꯅ ꯋꯥꯏ, ꯄꯨꯛꯅꯤꯡ ꯌꯥꯝꯅ ꯅꯨꯡꯁꯤ꯫ ꯃꯥꯕꯨ ꯍꯥꯠꯂꯒ ꯑꯩꯒꯤ ꯏꯆꯦ ꯑꯃꯨꯛ ꯍꯟꯅ ꯍꯜꯂꯛꯀꯗꯕꯁꯨ ꯂꯩꯇꯦ꯫ ꯑꯩꯒꯤ ꯏꯆꯦꯗꯣ ꯃꯊꯣꯡ ꯆꯥꯗꯕꯤ ꯁꯟ ꯒꯥꯔꯤ ꯊꯧꯕꯤꯅꯤ꯫ ꯃꯊꯣꯡ ꯆꯥꯗꯅ ꯅꯨꯄꯥꯒꯤ ꯃꯇꯧ ꯇꯝꯕꯗꯒꯤ ꯁꯤꯕ ꯅꯠꯇꯦ ꯍꯥꯏꯕꯁꯤꯃꯗꯤ ꯄꯨꯝꯅꯃꯛꯅ ꯈꯪꯅꯔꯤ꯫ ꯃꯁꯤꯃꯨꯛ ꯄꯦꯟꯕ ꯑꯅꯤ ꯁꯨꯗ꯭ꯔꯦ꯫ ꯏꯅꯤꯡꯊꯧ, ꯑꯩ ꯑꯍꯦꯟꯕ ꯀꯔꯤꯁꯨ ꯄꯥꯝꯖꯗꯦ꯫ ꯑꯩꯒꯤ ꯏꯆꯦꯗꯣ ꯃꯔꯥꯜ ꯂꯩꯇꯦ ꯍꯥꯏꯕꯗꯣ, ꯃꯁꯤ ꯈꯪꯖꯕꯁꯤꯅ ꯑꯩꯒꯤꯗꯤ ꯃꯁꯤꯅ ꯍꯦꯟꯅ ꯄꯦꯟꯖꯔꯦ꯫" "ꯈꯟꯅꯕ ꯌꯥꯏ꯫ ꯑꯗꯨ ꯑꯣꯏꯔꯕꯗꯤ ꯄꯨꯟꯁꯤ ꯆꯨꯞꯄ ꯀꯩꯁꯨꯝꯁꯪꯗ ꯂꯩꯕ ꯇꯥꯔꯦ, ꯈꯣꯡꯅꯦꯝ ꯅꯪ꯫" ꯃꯥꯏꯕꯗ ꯑꯃꯨꯛ ꯑꯣꯟꯁꯤꯜꯂꯤ꯫ "ꯏꯄꯨ, ꯊꯋꯥꯏ ꯑꯗꯣ ꯐꯥꯖꯤꯟ ꯄꯨꯟꯁꯤꯟꯕꯗꯤ ꯉꯝꯂꯔꯣꯏꯗ꯭ꯔꯥ? ꯅꯠꯇ꯭ꯔꯒꯅ ꯀꯔꯝꯕ ꯐꯤꯕꯝꯗ ꯇꯧꯒꯅꯤ?" "ꯏꯅꯤꯡꯊꯧ, ꯁꯣꯏꯗꯅ ꯌꯥꯒꯅꯤ꯫ ꯃꯔꯝꯗꯤ ꯃꯍꯥꯛ ꯑꯁꯦ ꯀꯅꯥꯅꯁꯨ ꯀꯧꯕ ꯅꯠꯇꯦ꯫ ꯈꯥꯡꯕ ꯉꯝꯗ꯭ꯔꯕ ꯊꯃꯣꯏꯅ ꯆꯥꯛꯅ ꯂꯩꯕꯒꯤ ꯃꯥ ꯂꯩꯔꯤ ꯍꯥꯏꯕ ꯈꯪꯍꯟꯅꯕ ꯊꯣꯛꯂꯛꯄꯅꯤ꯫ ꯐꯖꯅ ꯍꯥꯏꯔꯒ ꯈꯨꯔꯨꯝꯖꯔꯒ ꯁꯣꯏꯗꯅ ꯌꯥꯒꯅꯤ꯫ ꯑꯗꯨꯒꯤꯁꯨ ꯃꯔꯛꯇ ꯏꯕꯦꯝꯃ ꯁꯅꯥꯅꯨꯒꯤ ꯊꯋꯥꯏ ꯑꯁꯤꯗꯤ ꯌꯥꯝꯅ ꯃꯕꯨꯛ ꯃꯔꯥ ꯇꯞꯄꯤ, ꯃꯕꯨꯛ ꯃꯄꯥꯎ ꯌꯥꯝꯅ ꯐꯩ꯫" ꯅꯤꯡꯊꯧꯅ, "ꯑꯗꯨ ꯑꯣꯏꯕ ꯇꯥꯔꯕꯗꯤ ꯐꯔꯦ꯫ ꯊꯕꯛ ꯊꯧꯔꯝ ꯑꯗꯨꯗ ꯆꯪꯒꯗꯕ ꯄꯣꯠꯂꯝ ꯄꯨꯝꯅꯃꯛ ꯑꯩꯅ ꯂꯣꯏꯅꯃꯛ ꯄꯤꯒꯅꯤ꯫" ꯑꯁꯨꯝꯅ ꯁꯅꯥꯅꯨꯒꯤ ꯊꯋꯥꯏ ꯑꯗꯨ ꯃꯤꯀꯧ ꯊꯥꯒꯣꯟꯕꯒꯤ ꯊꯧꯔꯝ ꯌꯥꯝꯅ ꯅꯤꯡꯊꯤꯖꯅ ꯄꯥꯡꯊꯣꯛꯂꯝꯃꯤ꯫ ꯑꯗꯨꯒ ꯈꯣꯡꯅꯦꯝꯗꯤ ꯃꯄꯨꯟꯁꯤ ꯆꯨꯞꯄ ꯀꯩꯁꯨꯝꯁꯪꯗ ꯊꯝꯈ꯭ꯔꯦ꯫ ꯅꯤꯡꯊꯧꯅ ꯑꯋꯥꯕꯗ ꯁꯔꯨꯛ ꯑꯣꯏꯔꯛꯂꯕꯤ, ꯃꯥꯒꯤꯅꯤ ꯍꯥꯏꯕꯗ ꯀꯅꯥꯁꯨ ꯂꯩꯇ꯭ꯔꯕꯤ ꯊꯥꯒꯣꯏꯒꯤꯗꯃꯛ ꯃꯆꯥꯒꯨꯝꯅ ꯅꯨꯡꯁꯤꯅ ꯃꯇꯦꯡ ꯄꯥꯡꯕꯤꯈꯤ꯫ ꯃꯇꯝ ꯈꯔ ꯍꯧꯈ꯭ꯔꯦ꯫ ꯍꯥꯏꯒꯠꯇꯨꯅꯇ ꯂꯩꯖꯕꯤ ꯊꯥꯖꯃꯥꯟꯕꯤ ꯑꯃꯗꯤ ꯂꯦꯝꯕꯤ ꯏꯀꯥꯏ ꯐꯤꯔꯨꯛ ꯈꯨꯝꯗꯨꯅ ꯑꯗꯨꯃꯛ ꯂꯩꯔꯤ꯫ ꯅꯣꯡꯃ ꯃꯅꯤꯅ ꯊꯥꯒꯣꯏꯗ, "ꯏꯁꯤꯡ ꯁꯣꯛꯄ ꯍꯟꯕꯤꯔꯦꯗꯅ꯫ ꯑꯗꯣ ꯌꯥꯝ ꯂꯨꯝꯅꯁꯨ ꯎꯔꯦ꯫ ꯅꯌꯨꯝ ꯌꯧꯗꯧꯁꯨ ꯋꯥꯠꯂꯤ꯫ ꯈꯔ ꯅꯛꯄ ꯑꯩꯈꯣꯏꯗ ꯑꯣꯏꯅ ꯄꯨꯁꯤꯜꯂꯁꯤꯗꯅ ꯏꯁꯤꯡ ꯄꯨꯟꯗꯣ꯫" ꯊꯥꯒꯣꯏ ꯃꯃꯥꯏ ꯂꯩꯊꯣꯛꯂꯒ ꯃꯨꯔꯨꯝ ꯃꯨꯔꯨꯝ ꯁꯣꯜꯂꯤ꯫ "ꯏꯁ, ꯌꯥꯝ ꯂꯨꯝꯅꯁꯨ ꯎꯏ ꯀꯥꯏꯅ ꯅꯠꯇꯦ, ꯄꯨꯕꯤꯒꯦ ꯍꯥꯏꯗꯤ ꯍꯥꯏꯗꯦꯕ꯫ ꯁꯤꯕꯨ ꯑꯩ ꯅꯨꯡꯁꯤꯔꯤꯅꯤ ꯀꯥꯏꯅ꯫ ꯍꯥ? ꯀꯩ ꯍꯥꯏꯕ ꯍꯧꯖꯤꯛꯀꯤꯗꯣ? ꯑꯔꯣꯏꯕꯒꯤꯗꯣ?" "ꯍꯣ, ꯀꯩꯁꯨ ꯍꯥꯏꯗꯦ꯫ ꯌꯨꯝꯗ ꯏꯕꯣꯡꯅ ꯉꯥꯏꯔꯝꯃꯅꯤ꯫ ꯍꯟꯇꯣ, ꯑꯩ ꯆꯠꯀꯦ꯫ ꯑꯗꯨꯗ ꯈꯪꯗꯦ, ꯍꯌꯦꯡ ꯑꯁꯦ ꯅꯨꯃꯤꯠ ꯌꯥꯝ ꯐꯩ꯫ ꯑꯩꯈꯣꯏ ꯏꯃꯥꯒ ꯄꯥꯕꯒ ꯊꯥꯔꯛꯀꯅꯤ꯫ ꯅꯣꯏ ꯏꯕꯣꯛꯇꯅꯦ ꯋꯥ ꯍꯥꯏꯍꯟꯗꯣꯏꯅꯤ꯫" ꯊꯥꯒꯣꯏ ꯅꯣꯛꯐꯦꯠ ꯆꯠꯄ ꯍꯧꯔꯨꯔꯕꯅꯤ, ꯑꯗꯨꯕꯨ ꯑꯃꯨꯛ ꯃꯃꯥꯏ ꯂꯩꯁꯤꯜꯂꯛꯇꯨꯅ ꯃꯅꯤꯗ, "ꯀꯔꯤ ꯍꯥꯏꯍꯟꯗꯣꯏꯕ ꯑꯩꯈꯣꯏ ꯏꯕꯣꯛꯇ?" ꯃꯅꯤ ꯃꯃꯥꯏꯗꯨ ꯂꯩꯊꯣꯛꯂꯒ, "ꯍꯣ, ꯅꯁꯨ ꯅꯨꯄꯤꯁꯦ ꯂꯝ ꯌꯥꯝ ꯍꯦꯜꯂꯤ꯫ ꯏꯁꯤꯡ ꯄꯨꯟ ꯑꯔꯨꯝꯕꯁꯦ ꯃꯌꯨꯝ ꯑꯔꯥꯞꯄꯁꯤꯗ ꯑꯗꯨꯝ ꯄꯨꯔꯒ ꯆꯠꯂꯤ꯫ ꯑꯩꯈꯣꯏꯗꯒ ꯉꯥꯏꯍꯥꯛꯇ ꯐꯝꯈꯣ ꯌꯥꯗꯦ꯫ ꯍꯌꯦꯡꯈꯩꯗꯤ ꯏꯁꯤꯡ ꯁꯣꯛꯂꯒ ꯑꯗꯨꯝ ꯑꯩꯈꯣꯏꯗ ꯊꯝꯃꯒꯦ ꯍꯥꯏꯗꯣꯏꯕ꯫" "ꯇꯥ ꯃꯅꯤ, ꯀꯩꯅꯣ ꯉꯥꯡꯉꯤꯕ ꯃꯌꯥꯝ ꯑꯗꯣ? ꯃꯔꯤ ꯃꯈꯣꯡ ꯁꯝꯅꯔꯤꯕꯣ? ꯂꯩꯍꯧꯔꯣ, ꯑꯩ ꯆꯠꯂꯦ꯫" ꯑꯁꯨꯝꯅ ꯊꯥꯒꯣꯏꯒ ꯃꯅꯤꯒ ꯑꯍꯜ ꯂꯃꯟ ꯍꯥꯏꯅꯗꯨꯅ ꯄꯨꯟꯁꯤ ꯂꯩꯄꯨꯟ ꯁꯦꯝꯈ꯭ꯔꯦ꯫ ꯃꯈꯣꯏꯁꯨ ꯃꯅꯤ ꯍꯣꯏꯗꯕꯨ ꯄꯨꯟꯅ ꯂꯩꯈ꯭ꯔꯦ꯫ ꯂꯩꯖꯕ ꯈꯔꯅ ꯄꯦꯟꯊꯣꯛꯄ ꯉꯝꯂꯨꯗꯕꯒꯤ ꯃꯍꯩꯅ ꯈꯣꯡꯅꯦꯝꯒꯤ ꯅꯨꯄꯤ ꯑꯉꯥꯡ ꯄꯨꯝꯅꯃꯛꯅ ꯅꯥꯊꯩꯗꯨꯅ ꯌꯥꯝꯅ ꯋꯥꯅ ꯍꯤꯡꯈꯤ꯫